ꯈꯨꯔꯨꯝꯖꯔꯤ꯫ ꯅꯣꯔꯊ ꯏꯁ꯭ꯠ ꯋꯤꯟꯗꯣ ꯇꯤꯚꯤꯅ ꯁꯟꯗꯣꯛꯆꯔꯤꯕ ꯅ꯭ꯌꯨꯁ ꯑꯦꯅꯥꯂꯤꯁꯤꯁ ꯃꯤꯠꯌꯦꯡ ꯇꯥꯕꯤꯔꯤꯕ ꯄꯨꯝꯅꯃꯛꯄꯨ ꯑꯍꯥꯟꯕꯃꯛꯇꯗ ꯇꯔꯥꯝꯅ ꯑꯣꯛꯆꯔꯤ꯫ ꯉꯁꯤ ꯏꯝꯐꯥꯜꯗ ꯐꯣꯡꯈꯤꯕ ꯃꯔꯨꯑꯣꯏꯕ ꯄꯥꯎꯆꯦꯁꯤꯡꯗ ꯀꯔꯤ ꯀꯔꯝꯕ ꯃꯔꯨꯑꯣꯏꯕ ꯍꯦꯗꯂꯥꯏꯟꯁꯤꯡ ꯌꯥꯎꯔꯤꯕꯒꯦ ꯍꯥꯏꯕꯗꯨ ꯈꯟꯅ ꯅꯩꯅꯅꯕꯒꯤꯗꯃꯛꯇ ꯑꯩꯈꯣꯏꯒꯤ ꯁ꯭ꯇꯨꯗꯤꯑꯣꯁꯤꯗ ꯂꯦꯡꯁꯤꯟꯗꯨꯅ ꯂꯩꯕꯤꯔꯦ꯫ ꯃꯤꯡ ꯑꯣꯏꯅ ꯄꯟꯖꯔꯕꯗ ꯑꯣꯖꯥ ꯗꯣꯛꯇꯔ ꯍꯥꯎꯕꯤꯖꯝ ꯒꯤꯇꯥꯖꯟ, ꯄꯣꯂꯤꯇꯤꯀꯦꯜ ꯑꯦꯛꯇꯤꯚꯤꯁ꯭ꯠ꯫ ꯑꯣꯖꯥꯕꯨ ꯑꯍꯥꯟꯕꯃꯛꯇꯗ ꯅꯣꯔꯊ ꯏꯁ꯭ꯠ ꯋꯤꯟꯗꯣꯒꯤ ꯃꯥꯏꯀꯩꯗꯒꯤ ꯇꯔꯥꯝꯅ ꯑꯣꯛꯆꯔꯤ ꯑꯣꯖꯥ꯫ ꯊꯥꯒꯠꯆꯔꯤ ꯑꯣꯖꯥ꯫ ꯑꯣꯖꯥ, ꯉꯁꯤꯒꯤ ꯑꯦꯅꯥꯂꯤꯁꯤꯁ ꯑꯁꯤ ꯃꯈꯥ ꯆꯠꯊꯔꯛꯄ ꯑꯣꯏꯅ ꯉꯁꯤꯒꯤ ꯑꯍꯥꯟꯕ ꯑꯩꯈꯣꯏꯒꯤ ꯍꯦꯗꯂꯥꯏꯟꯁꯦ, ꯅꯥꯒꯥ ꯇꯔꯨꯛ ꯐꯥꯔꯒ ꯍꯥꯠꯄꯒꯤ ꯑꯦꯟ.ꯑꯥꯏ.ꯑꯦꯒꯤ ꯀꯦꯁꯇ ꯈ꯭ꯔꯤꯁꯇꯥꯟ ꯑꯣꯟꯈ꯭ꯔꯕ ꯃꯩꯇꯩ ꯃꯅꯥꯎ ꯂꯩꯂꯣꯟ ꯋꯥꯏꯐꯩ ꯈꯨꯜꯗꯒꯤ ꯐꯥꯔꯦ ꯍꯥꯏꯕꯒꯤ ꯄꯥꯎꯅ ꯑꯍꯥꯟꯕ ꯑꯩꯈꯣꯏꯒꯤ ꯄꯦꯄꯔ ꯈꯨꯗꯤꯡꯃꯛꯀꯤ ꯑꯍꯥꯟꯕ ꯍꯦꯗꯂꯥꯏꯟꯁꯤꯡ ꯑꯣꯏꯔꯦ ꯍꯥꯏꯕ ꯇꯥꯔꯦ꯫ ꯑꯣꯖꯥ, ꯃꯁꯤꯗ ꯂꯥꯛꯆꯅꯤꯡꯉꯤꯕꯁꯦ ꯑꯩꯈꯣꯏꯒꯤ ꯌꯥꯝ ꯇꯝꯊꯤꯕ ꯃꯤꯍꯥꯠꯇ ꯅꯥꯒꯥ ꯃꯤꯆꯝ ꯇꯔꯨꯛ ꯍꯥꯠꯈ꯭ꯔꯕ ꯃꯇꯨꯡꯗ ꯃꯁꯤꯒꯤ ꯖꯁꯇꯤꯁ ꯐꯪꯍꯜꯂꯨ ꯍꯥꯏꯕꯒꯤ ꯆꯪꯁꯤꯜꯂꯛꯂꯤꯕ ꯑꯩꯈꯣꯏꯒꯤ ꯃꯔꯥꯜ ꯂꯩꯕꯁꯤꯡ ꯗꯟꯗꯤ ꯄꯤꯌꯨ ꯍꯥꯏꯗꯨꯅ ꯃꯌꯥꯝꯅ ꯈꯣꯡꯖꯪ ꯆꯪꯁꯤꯟꯗꯨꯅ ꯂꯥꯛꯈꯤꯕ ꯉꯔꯥꯡ ꯊꯥ 2 ꯍꯥꯏꯕ ꯇꯥꯔꯦ, ꯑꯩꯈꯣꯏꯒꯤ ꯉꯔꯥꯡ ꯑꯁꯤ ꯊꯥ 2 ꯐꯥꯔꯝꯗꯥꯏ ꯑꯩꯈꯣꯏꯒꯤ ꯃꯤ ꯆꯦꯟꯅꯕ ꯑꯅꯤ ꯐꯥꯔꯦ ꯍꯥꯏꯕꯒꯤ ꯄꯥꯎ ꯑꯃ ꯐꯪꯂꯤꯕ ꯑꯁꯤ ꯑꯣꯖꯥ, ꯁ꯭ꯋꯥꯏ ꯃꯇꯥꯡꯁꯦ ꯑꯩꯈꯣꯏꯒꯤ ꯀꯃꯥꯏꯅꯒꯗꯤ ꯌꯦꯡꯕ ꯌꯥꯏ ꯑꯣꯖꯥ? ꯃꯁꯤ ꯏꯔꯥꯡꯁꯤꯒꯤ ꯅꯥꯊꯩꯅꯅꯕꯒꯤꯗꯃꯛꯇ ꯇꯧꯔꯛꯂꯤꯕ꯭ꯔꯥ ꯍꯥꯏꯕ ꯋꯥꯍꯪ, ꯄ꯭ꯔꯖꯥꯅ ꯍꯪꯂꯤꯕ ꯋꯥꯍꯪꯁꯤꯒꯤ ꯃꯇꯥꯡꯗ ꯀꯃꯥꯏꯅ ꯊꯝꯕꯤꯅꯤꯡꯉꯤ ꯑꯣꯖꯥ? ꯑꯍꯥꯟꯕꯃꯛꯇꯗ ꯅꯣꯔꯊ ꯏꯁ꯭ꯠ ꯋꯤꯟꯗꯣ ꯌꯦꯡꯕꯤꯔꯤꯕ ꯃꯅꯤꯄꯨꯔ ꯄ꯭ꯔꯖꯥ ꯈꯨꯗꯤꯡꯃꯛ ꯏꯀꯥꯏ ꯈꯨꯝꯅꯕ ꯎꯠꯆꯔꯤ꯫ ꯂꯣꯏꯅꯅ ꯉꯁꯤꯒꯤ ꯍꯣꯁ꯭ꯠ ꯑꯣꯏꯕꯤꯔꯤꯕ ꯂꯤꯔꯤꯟ ꯑꯃꯗꯤ ꯑꯣꯜ ꯁ꯭ꯇꯥꯐ ꯈꯨꯗꯤꯡꯃꯛ ꯏꯀꯥꯏ ꯈꯨꯝꯅꯕ ꯎꯠꯆꯔꯤ꯫ ꯂꯤꯔꯤꯟ, ꯃꯁꯤ ꯑꯩꯈꯣꯏ ꯊꯣꯏꯅ ꯉꯛꯅꯤꯡꯉꯥꯏ ꯑꯣꯏꯗꯦꯀꯣ꯫ ꯉꯛꯅꯤꯡꯉꯥꯏ ꯑꯣꯏꯗꯦ꯫ ꯃꯁꯤ ꯄꯔꯤꯡ ꯅꯥꯏꯅ ꯆꯠꯊꯔꯛꯄ ꯑꯗꯨꯒꯨꯝꯕ ꯉꯁꯥꯏꯒꯤ ꯁꯥꯊꯤꯕ ꯀꯨꯀꯤ ꯇꯦꯔꯣꯔꯤꯁꯁꯤꯡ, ꯗ꯭ꯔꯒ ꯃꯥꯐꯤꯌꯥꯁꯤꯡ ꯅꯠꯇ꯭ꯔꯒꯅ ꯀꯨꯀꯤꯒꯤ ꯑꯗꯨꯒꯨꯝꯕ ꯄꯣꯂꯤꯇꯤꯀꯦꯜ ꯑꯝꯕ꯭ꯔꯦꯂꯥ ꯍꯥꯏꯇꯥꯔꯦꯀꯣ, ꯃꯣꯏꯒꯤ ꯔꯥꯖꯅꯤꯇꯤꯒꯤ ꯌꯥꯝ ꯑꯉꯝ ꯑꯊꯧ ꯍꯥꯏꯇꯥꯔꯦ, ꯀꯥꯡꯕꯨꯁꯤꯡꯒꯤ ꯆꯠꯊꯔꯛꯄ ꯑꯗꯨꯝ ꯂꯤꯂꯥ ꯑꯃ ꯑꯣꯔ ꯗ꯭ꯔꯃꯥ ꯑꯃꯒꯤ ꯃꯅꯨꯡꯗ ꯌꯥꯎꯖꯕ ꯃꯆꯠ ꯑꯃꯅꯤ ꯑꯩꯈꯣꯏ ꯑꯗꯨꯝ ꯂꯧꯕ ꯌꯥꯏꯀꯣ꯫ ꯑꯗꯣ ꯃꯣꯏ ꯑꯅꯤ ꯐꯥꯕꯁꯤꯗꯤ ꯌꯥꯝ ꯐꯔꯦ ꯀꯣ, ꯐꯥꯕꯁꯤꯗꯤ ꯌꯥꯝ ꯐꯔꯦ꯫ ꯍꯥꯏꯗꯤ ꯑꯆꯨꯝꯕꯅ ꯂꯥꯟꯕꯁꯤ ꯈꯔꯗꯤ ꯊꯣꯛꯂꯛꯑꯅꯤ꯫ ꯇꯧꯕꯇꯕꯨ ꯐꯥꯔꯤꯕ ꯑꯅꯤꯁꯤꯒꯤ ꯃꯇꯥꯡꯗ ꯑꯩꯈꯣꯏꯅ ꯃꯣꯏꯁꯤ ꯀꯔꯤꯕ, ꯑꯃꯅ ꯄ꯭ꯔꯗꯤꯞ ꯍꯥꯏꯕ ꯑꯃꯒ ꯑꯏꯪꯕꯤ ꯍꯥꯏꯕ ꯑꯃꯒꯀꯣ꯫ ꯃꯣꯏꯅꯤꯁꯤ ꯃꯣꯔ ꯗꯦꯟ 20-30 ꯌꯔꯁꯀꯤ ꯃꯃꯥꯡꯗꯒꯤ ꯃꯣꯏꯁꯤ ꯍꯧꯖꯤꯛꯀꯤ, ꯀꯩ ꯍꯥꯏꯇꯥꯔꯦ, ꯂꯤꯂꯣꯟ ꯋꯥꯏꯐꯩꯗ ꯀꯣ, ꯈꯨꯟ ꯍꯣꯡꯉꯒ ꯂꯩꯈ꯭ꯔꯕ, ꯈ꯭ꯔꯤꯁꯇꯤꯌꯥꯟ ꯑꯣꯟꯈ꯭ꯔꯕ, ꯑꯗꯨ ꯃꯊꯛꯇ ꯆꯠꯅꯕꯤꯗ ꯑꯣꯟꯈ꯭ꯔꯕ, ꯃꯃꯤꯡ ꯑꯣꯟꯈ꯭ꯔꯕ, then voter list ꯐꯥꯎꯗ ꯃꯃꯤꯡ ꯑꯣꯟꯗꯅ, ꯃꯃꯤꯡ ꯌꯥꯎꯁꯟꯈꯤꯗꯅ, ꯑꯗꯨꯒꯨꯝꯕ ꯉꯁꯥꯏ ꯄꯨꯔꯥ ꯑꯣꯟꯈ꯭ꯔꯕ ꯍꯥꯏꯇꯥꯔꯦ, ꯏꯁꯤꯡꯁꯤꯅꯀꯣ꯫ ꯑꯗꯨꯒꯨꯝꯕ ꯀꯝꯃꯨꯅꯤꯇꯤ ꯃꯈꯜ ꯑꯃꯅꯦꯅꯗꯤ ꯍꯥꯏꯔꯤꯀꯣ꯫ ꯑꯗꯨꯕꯨ ꯑꯩꯈꯣꯏꯅ ꯉꯁꯥꯏ ꯑꯦꯔꯤꯌꯥꯁꯤꯗ ꯌꯥꯝ ꯀꯨꯞꯅ ꯌꯦꯡꯕ ꯌꯥꯔꯤꯁꯤ ꯍꯧꯔꯛꯈꯤꯕ 3rd ꯃꯦ 2023ꯗꯒꯤ ꯍꯧꯔꯛꯈꯤꯕ ꯑꯗꯨꯒꯨꯝꯕ ꯌꯥꯝ ꯇꯝꯊꯤꯕ ꯀꯨꯀꯤ ꯇꯦꯔꯣꯔꯤꯁꯁꯤꯡ, ꯗ꯭ꯔꯒ ꯃꯥꯐꯤꯌꯥꯁꯤꯡꯒꯤ ꯌꯥꯝ ꯁꯥꯊꯤꯕ, ꯍꯥꯏꯗꯤ ꯄꯨꯟꯁꯤꯗ ꯀꯥꯎꯕ ꯉꯝꯃꯣꯏꯗꯕ ꯑꯗꯨꯒꯨꯝꯕ ꯂꯥꯟ ꯍꯥꯏꯇꯥꯔꯦꯀꯣ, ꯀꯥꯎꯕ ꯉꯝꯃꯣꯏꯗꯕ ꯑꯗꯨꯒꯨꯝꯕ ꯇꯝꯊꯤꯔꯕ ꯊꯣꯛꯍꯟꯅꯤꯡꯗꯕ ꯊꯧꯗꯣꯛ ꯑꯃ ꯊꯣꯛꯈꯤꯕꯁꯦ, ꯃꯁꯤꯗꯩꯗ ꯑꯩꯈꯣꯏꯅ ꯍꯪꯒꯠꯅ ꯌꯦꯡꯕ ꯌꯥꯔꯤꯁꯤ ꯀꯨꯀꯤꯒꯤ ꯅꯤꯉꯣꯜ ꯃꯩꯇꯩꯅ ꯂꯧꯕ, ꯀꯣ, ꯃꯩꯇꯩ ꯅꯤꯉꯣꯜ ꯀꯨꯀꯤꯅ ꯂꯧꯕ ꯃꯇꯝꯗꯨꯗ ꯐꯥꯎꯗ ꯉꯁꯥꯏ ꯇꯉꯥꯏ ꯐꯗꯅ ꯀꯔꯤ ꯍꯥꯏꯅꯤ, ꯍꯥꯏꯗꯤ ꯆꯦꯟꯈꯤꯕ ꯌꯥꯎ, ꯑꯗꯒꯤ ꯆꯦꯜꯍꯧꯕ ꯅꯪꯍꯧꯗ꯭ꯔꯒꯅ ꯑꯗꯨꯝ ꯍꯥꯠꯇꯣꯛꯈꯤꯕ ꯌꯥꯎ꯫ Then ꯑꯃꯅ ꯉꯁꯥꯏꯒꯤ ꯑꯗꯨꯝ ꯊꯣꯛꯍꯟꯕ ꯊꯧꯗꯣꯛ ꯃꯌꯥꯝ ꯑꯃ ꯑꯩꯈꯣꯏ ꯎꯈ꯭ꯔꯦ, ꯁꯤꯟ ꯃꯌꯥꯝ ꯑꯃ ꯀꯣ꯫ ꯑꯟꯁꯤꯟ ꯃꯌꯥꯝ ꯑꯃ ꯎꯈ꯭ꯔꯦ꯫ ꯑꯗꯨꯅ ꯉꯁꯥꯏꯒꯤ ꯑꯗꯨꯒꯤ ꯃꯔꯛꯇꯨꯗꯩꯗ ꯀꯨꯀꯤꯒꯤ ꯅꯨꯄꯤꯁꯨ ꯅꯠꯇꯕ, ꯀꯨꯀꯤꯒꯤ ꯅꯨꯄꯥꯁꯨ ꯅꯠꯇꯕ ꯀꯣ, ꯃꯩꯇꯩ ꯑꯅꯤ ꯀꯣ, ꯃꯩꯇꯩ ꯅꯨꯄꯥ ꯑꯃ ꯅꯨꯄꯤ ꯑꯃ ꯑꯅꯤꯁꯤ ꯃꯣꯏꯒꯤ ꯁꯤꯇꯤꯖꯟ ꯑꯣꯜꯂꯀꯥꯟꯗ, ꯀꯨꯀꯤ ꯑꯣꯜꯂꯀꯥꯟꯗ ꯍꯧꯖꯤꯛꯀꯤ ꯂꯩꯔꯣꯟ ꯋꯥꯏꯐꯩꯗ ꯁꯤꯇꯤꯖꯟ ꯑꯣꯜ, ꯍꯥꯏꯗꯤ ꯚꯣꯇꯔ ꯑꯣꯜꯂꯒ ꯃꯣꯏꯒꯤ ꯀꯝꯃꯨꯅꯤꯇꯤ ꯑꯣꯜꯂꯒ ꯂꯩꯈꯤꯕꯁꯦ, ꯃꯁꯤꯗꯩꯁꯤꯗ ꯀꯃꯥꯏꯅ ꯉꯁꯤ ꯐꯥꯎꯕꯗ, ꯁ꯭ꯇꯤꯜ ꯉꯁꯤ ꯐꯥꯎꯕꯗ ꯃꯣꯏꯁꯤ ꯂꯩꯍꯜꯂꯒ ꯂꯩꯔꯤꯕꯅꯣ ꯍꯥꯏꯕꯁꯤꯃꯁꯨ ꯑꯩꯈꯣꯏ ꯀꯣꯏꯁꯟ ꯑꯗꯨꯝ ꯍꯪꯅꯤꯡꯉꯥꯏ ꯑꯣꯏꯌꯦꯕꯀꯣ꯫ ꯃꯁꯤ ꯑꯩꯈꯣꯏꯅ ꯁꯨꯝ ꯌꯦꯡꯕ ꯃꯇꯝꯗ ꯉꯁꯥꯏꯒꯤ ꯑꯩꯈꯣꯏꯒꯤ ꯁꯟ ꯑꯁꯤꯕ ꯃꯅꯥꯛꯇ ꯂꯦꯞꯄ ꯄꯔꯤꯆꯌ ꯐꯪꯉꯦꯅ ꯃꯇꯝ ꯑꯃꯗ ꯃꯣꯏꯁꯤ ꯈꯨꯠꯂꯥꯏ ꯑꯣꯏꯅ ꯁꯤꯖꯤꯟꯅ ꯌꯥꯅꯕ ꯍꯥꯏꯇꯥꯔꯦꯀꯣ꯫ ꯍꯥꯏꯗꯤ ꯃꯇꯝ ꯑꯃꯗ ꯃꯣꯏꯁꯤ ꯃꯩꯇꯩ ꯀꯝꯃꯨꯅꯤꯇꯤꯁꯤ ꯑꯗꯨꯝ ꯊꯝꯖꯤꯜꯂ ꯊꯝꯃꯒ ꯃꯣꯏꯁꯤ ꯇꯉꯥꯏ ꯐꯗꯅ ꯃꯣꯏꯁꯤ ꯈꯨꯠꯂꯥꯏ ꯑꯣꯏꯅ ꯀꯣ, ꯈꯨꯠꯂꯥꯏ ꯑꯣꯏꯅ, ꯈꯨꯠꯂꯥꯏ ꯍꯥꯏꯕꯗꯤ ꯁꯦ ꯀꯨꯀꯤꯅ ꯐꯪꯒꯗꯧꯕ, ꯀꯨꯀꯤꯗ ꯕ꯭ꯂꯦꯝ ꯇꯧꯔꯛꯀꯗꯧꯕ ꯄꯣꯠꯁꯛ ꯑꯃ ꯀꯣ, ꯃꯣꯏꯗ ꯏꯟꯁꯤꯟꯕꯤꯔꯀꯥꯟꯗ, ꯃꯣꯏꯗ ꯕ꯭ꯂꯦꯝ ꯐꯪꯍꯜꯂꯀꯥꯟꯗ ꯉꯁꯥꯏ ꯀꯔꯤ ꯍꯥꯏꯅꯤ, ꯀꯩꯒꯨꯝꯕ ꯈꯔ ꯀꯣꯛꯄ ꯌꯥꯅꯅꯕꯒꯤꯀꯣ, ꯑꯩꯈꯣꯏꯒꯤ ꯀꯩꯅꯣ ꯇꯧꯕ ꯍꯥꯏꯇꯥꯔꯦ, ꯑꯩꯈꯣꯏꯒꯤ ꯀꯩ ꯍꯥꯏꯇꯥꯔꯦ, ꯃꯣꯏꯁꯦ ꯑꯩꯈꯣꯏꯒꯤ ꯌꯦꯟ, ꯂꯥꯏ ꯐꯠꯇꯕꯒꯤ ꯑꯩꯈꯣꯏꯒꯤ ꯂꯥꯏ ꯃꯆꯥꯛ ꯊꯥꯗꯣꯛꯄꯗ ꯑꯩꯈꯣꯏ ꯌꯦꯟꯅꯤꯡ ꯊꯥꯕꯗꯣ, ꯑꯩꯈꯣꯏ ꯌꯦꯟ ꯑꯃꯨꯕ, ꯑꯉꯥꯡꯕꯤ, ꯑꯉꯧꯕꯤ ꯊꯤꯔꯒ ꯊꯥꯗꯣꯛꯏꯗꯅꯀꯣ, ꯑꯗꯨꯒꯤ ꯇꯥꯏꯞꯇ ꯃꯣꯏꯗ ꯂꯥꯛꯄ, ꯃꯣꯏꯗ ꯅꯨꯡꯉꯥꯏꯔꯣꯏꯗꯕ, ꯃꯣꯏꯅ ꯇꯧꯕ ꯀ꯭ꯔꯥꯏꯝ ꯑꯃꯈꯛ ꯉꯁꯥꯏꯒꯤ ꯊꯩꯗꯣꯛꯄ ꯌꯥꯅꯅꯕ ꯍꯥꯏꯇꯥꯔꯦꯀꯣ, ꯃꯣꯏꯁꯤ ꯌꯦꯟꯅꯤꯡ ꯊꯥꯔꯤꯕ꯭ꯔꯥ ꯍꯥꯏꯕ ꯀꯣꯏꯁꯟ ꯑꯃ ꯑꯩꯈꯣꯏ ꯑꯗꯨꯝ ꯍꯪꯕ ꯂꯩꯌꯦꯕꯀꯣ꯫ ꯍꯥꯏꯗꯤ ꯂꯩꯔꯤꯕ ꯏꯁꯨꯁꯤ, ꯍꯣꯏ, ꯃꯣꯏ ꯑꯅꯤꯁꯤ ꯀꯟꯁꯄꯤꯔꯦꯁꯤ ꯂꯧꯇꯨꯅꯕ ꯅꯠꯇ꯭ꯔꯒꯅ ꯉꯁꯥꯏꯒꯤ ꯃꯣꯏ ꯊꯧꯗꯣꯛꯇꯨꯗ ꯃꯣꯏ ꯆꯦꯟꯅꯩ ꯍꯥꯏꯕꯁꯤꯗꯤ ꯑꯗꯨꯝ ꯉꯁꯥꯏꯒꯤ ꯑꯇꯣꯞꯄ ꯅꯥꯒꯥꯒꯤ ꯑꯩꯈꯣꯏꯒꯤ ꯇꯥꯡꯈꯨꯜꯒꯤ ꯏꯆꯤꯟ ꯏꯅꯥꯎꯁꯤꯡꯅꯁꯨ ꯍꯥꯏꯕꯗ ꯈꯨꯠ ꯊꯤꯟꯕꯗꯁꯨ ꯑꯗꯨꯝ ꯌꯥꯎꯕ ꯀꯥꯡꯕꯨꯅꯤꯗꯤ ꯍꯥꯏꯔꯦꯀꯣ꯫ ꯑꯗꯨꯕꯨ ꯑꯩꯈꯣꯏꯅ ꯌꯦꯡꯅꯤꯡꯉꯤ ꯍꯥꯏ ꯁ꯭ꯋꯥꯏ ꯖꯒꯥꯗ ꯑꯩꯈꯣꯏ ꯈꯪꯅꯤꯡꯉꯤꯁꯤ, ꯃꯔꯨꯑꯣꯏꯅ ꯀꯜꯄ꯭ꯔꯤꯠ ꯑꯣꯏꯔꯤꯕ ꯌꯥꯝ ꯆꯥꯎꯕ, ꯃꯤꯌꯥꯝꯅ ꯌꯥꯝ ꯀꯟꯅ ꯉꯁꯤ ꯍꯥꯏꯔꯤꯕ ꯑꯗꯨꯒꯨꯝꯕ ꯚꯤꯂꯦꯖꯀꯤ ꯆꯤꯞ ꯑꯃ ꯀꯣ, ꯌꯥꯎꯅ ꯗꯥꯏꯇ ꯌꯥꯝ ꯂꯩꯅ ꯊꯕꯛ ꯇꯧꯈꯤꯕ ꯑꯗꯨꯒꯨꯝꯕ ꯃꯤꯑꯣꯏ ꯈꯔꯗꯨꯗꯤ ꯉꯁꯤꯐꯥꯎ ꯐꯥꯕ ꯉꯝꯗ꯭ꯔꯤꯕꯀꯣ꯫ ꯑꯗꯣ ꯑꯅꯤꯁꯤ ꯌꯥꯝ ꯍꯥꯊꯨ ꯍꯥꯊꯨꯅ ꯍꯥꯊꯨ ꯍꯥꯊꯨꯅ ꯐꯥꯔꯦ ꯍꯥꯏꯅ ꯐꯥꯒꯠꯂꯛꯏꯁꯤꯅ ꯇꯥꯛꯄꯗꯤ ꯉꯔꯥꯡ ꯅꯍꯥꯟꯗ ꯑꯣꯅꯔꯦꯕꯜ ꯆꯤꯐ ꯃꯤꯅꯤꯁꯇꯔꯁꯤ ꯀꯩꯅꯣꯗ ꯆꯠꯂꯨꯏꯀꯣ꯫ ꯀꯩꯅꯣꯗ ꯑꯩꯈꯣꯏꯒꯤ ꯃꯥꯎꯗ ꯀꯣ, ꯃꯥꯎ ꯆꯠꯂꯨꯏ꯫ ꯃꯥꯎ ꯆꯠꯄꯗ ꯁꯦꯅꯥꯄꯇꯤꯗ UNCꯒꯤ ꯂꯤꯗꯔ ꯃꯌꯥꯝ ꯎꯅꯔꯛꯏ ꯀꯣ꯫ ꯎꯅꯔꯛꯄ ꯃꯇꯝꯗ ꯍꯧꯖꯤꯛ ꯂꯩꯔꯤꯕ ꯕ꯭ꯂꯣꯀꯦꯠꯁꯤ, ꯍꯧꯖꯤꯛ ꯂꯩꯔꯤꯕ ꯕ꯭ꯂꯣꯀꯦꯠ ꯇꯧꯔꯤꯁꯤ ꯍꯟꯗꯣꯛꯄꯤꯌꯨ ꯍꯥꯏꯅ ꯒꯣꯔꯃꯦꯟ ꯁꯥꯏꯠꯇꯒꯤ ꯑꯦꯄ꯭ꯔꯣꯆ ꯇꯧꯋꯦꯅ ꯍꯥꯏ꯫ UNCꯅ ꯃꯗꯨ ꯍꯟꯗꯣꯛꯄ ꯌꯥꯈꯤꯔꯣꯏ, ꯖꯁꯇꯤꯁ ꯐꯪꯗ꯭ꯔꯤꯐꯥꯎ ꯍꯥꯏꯅ ꯆꯞ ꯆꯥꯅ ꯁ꯭ꯇꯦꯟ ꯂꯧꯔ ꯂꯩꯌꯦꯅ ꯄꯦꯄꯔꯗ ꯐꯣꯡ, ꯑꯩꯈꯣꯏꯅ, ꯃꯣꯏꯅ ꯁꯥꯟꯅꯔꯣꯏꯗ ꯑꯩꯈꯣꯏ ꯇꯥꯖꯗ꯭ꯔꯒꯁꯨ ꯄꯦꯄꯔꯗ ꯑꯗꯨꯝ ꯐꯣꯡꯕ ꯄꯣꯠꯇꯨꯅꯤ ꯑꯩꯈꯣꯏ ꯍꯥꯏꯖꯔꯤꯁꯤꯀꯣ꯫ ꯑꯗꯨ ꯑꯣꯏꯇꯥꯔꯒꯗꯤ ꯉꯁꯥꯏꯒꯤ ꯑꯦꯔꯤꯌꯥꯁꯤꯗ ꯑꯩꯈꯣꯏꯅ ꯇꯉꯥꯏ ꯐꯗꯅ ꯉꯁꯥꯏꯒꯤ ꯑꯗꯨꯗꯤ UNCꯅ ꯅꯠꯇ꯭ꯔꯒꯅ ꯂꯩꯔꯤꯕ ꯇꯥꯡꯈꯨꯜꯒꯤ ꯑꯣꯔ ꯅꯥꯒꯥꯒꯤ ꯏꯆꯤꯟ ꯏꯅꯥꯎꯁꯤꯡꯅ ꯄꯥꯝꯃꯤꯕ ꯗꯤꯃꯥꯟꯁꯤ ꯐꯪꯅꯕ ꯍꯣꯠꯅꯕ ꯃꯇꯝꯗ ꯑꯩꯈꯣꯏ ꯀꯜꯄ꯭ꯔꯤꯠ ꯈꯔ, ꯃꯤꯑꯣꯏ ꯈꯔ ꯐꯥꯗꯕꯗꯤ ꯌꯥꯗ꯭ꯔꯦ꯫ ꯐꯥꯔꯦ ꯍꯥꯏꯔꯒꯗꯤ ꯀꯣ, ꯍꯥꯏꯔꯤꯕ ꯃꯣꯏꯅ ꯀꯩꯅꯣ ꯇꯧꯔꯤꯕ ꯕꯟ ꯑꯦꯟ ꯕ꯭ꯂꯣꯀꯦꯠꯁꯤ ꯍꯟꯗꯣꯛꯅꯅꯕꯒꯤ ꯃꯆꯥꯛ ꯑꯃ ꯑꯣꯏꯍꯟꯕꯁꯨ ꯌꯥꯏ ꯈꯜꯂꯀꯥꯟꯗ ꯇꯉꯥꯏ ꯐꯗꯅ ꯊꯑꯣꯏꯅ ꯐꯥꯖꯗꯅ ꯐꯥꯔꯤꯕ꯭ꯔꯥ? ꯀꯣꯏꯁꯟꯅꯤꯀꯣ ꯍꯪꯅꯤꯡꯉꯤꯁꯦ꯫ ꯍꯣꯏ, ꯁꯥꯔ꯫ ꯁ꯭ꯋꯥꯏ ꯖꯒꯥꯁꯤꯗ ꯑꯩꯈꯣꯏꯅ ꯒꯚꯔꯟꯃꯦꯟꯠꯀꯤ ꯈꯤꯇꯪ ꯃꯕꯨꯛꯆꯦꯜ ꯁꯦꯡꯗꯕ ꯅꯠꯇ꯭ꯔꯒꯅ ꯁꯦꯟꯇ꯭ꯔꯦꯜ ꯁꯦꯀ꯭ꯌꯨꯔꯤꯇꯤ ꯐꯣꯔꯁꯁꯤꯡ ꯈꯤꯇꯪ ꯃꯕꯨꯛꯆꯦꯜ ꯁꯦꯡꯗꯕ ꯑꯦꯔꯦꯅꯥꯁꯤ ꯑꯩꯈꯣꯏꯅ ꯉꯁꯤ ꯁꯤ ꯄꯜꯂꯛꯏꯁꯤ ꯀꯩꯒꯤꯅꯣ ꯍꯥꯏ ꯇꯥꯔꯒꯗꯤ ꯀꯣ, ꯂꯤꯂꯤꯟ, ꯑꯩꯈꯣꯏꯅ ꯃꯃꯥꯡꯗ ꯌꯦꯡꯕ ꯌꯥꯕꯁꯤ ꯅꯥꯒꯥꯒꯤ ꯃꯤꯑꯣꯏ ꯇꯔꯨꯛ ꯍꯥꯠꯈꯤꯕꯒꯤ ꯃꯇꯥꯡꯁꯦ ꯀꯣ, ꯌꯥꯝ ꯆꯥꯎꯕ ꯅꯨꯡꯉꯥꯏꯇꯕ ꯑꯗꯨꯒꯨꯝꯕ ꯍꯥꯏꯗꯤ ꯊꯧꯗꯣꯛ ꯑꯃ ꯂꯣꯏꯅꯅ ꯑꯩꯈꯣꯏ ꯃꯤꯌꯥꯝꯅ ꯄꯦꯟꯗꯕ ꯄꯣꯠ ꯑꯃ ꯑꯣꯏꯔꯦꯀꯣ꯫ ꯍꯣꯏ, ꯁꯥꯔ꯫ ꯑꯗꯨꯒꯤ ꯄꯣꯠꯁꯛꯁꯤ ꯐꯪꯅꯅꯕ ꯊꯤꯔꯛꯄ ꯃꯇꯝꯗ ꯑꯩꯈꯣꯏ ꯃꯅꯝ ꯐꯖꯅ ꯈꯪꯕ, ꯋꯦꯜ ꯇ꯭ꯔꯦꯟ ꯇꯧꯔꯕ ꯑꯗꯨꯒꯨꯝꯕ ꯍꯨꯏ, ꯗꯣꯒ ꯁꯤꯖꯤꯟꯅꯗꯅ ꯉꯁꯥꯏ ꯀꯣꯏꯊꯤ ꯊꯤꯔꯦ, ꯀꯣꯝꯕꯤꯡ ꯑꯣꯄꯔꯦꯁꯟ ꯇꯧꯗꯅ ꯈꯣꯠꯇꯅ ꯋꯥꯠꯇꯦꯚꯔ ꯋꯥꯠꯇꯦꯚꯔ ꯃꯌꯥꯝ ꯇꯧꯈ꯭ꯔꯦꯀꯣ꯫ ꯑꯗꯨꯕꯨ ꯁꯁꯄꯤꯁꯤꯌꯁ ꯍꯥꯏꯇꯥꯔꯦ, ꯆꯤꯡꯅꯕ ꯅꯠꯇ꯭ꯔꯒꯅ ꯑꯣꯏ ꯃꯤꯌꯥꯝꯒꯤ ꯃꯃꯥꯡꯗ ꯀꯩꯒꯨꯝꯕ ꯄꯣꯠ ꯈꯔ ꯍꯥꯏꯗꯣꯔꯛꯄ ꯅꯠꯇ꯭ꯔꯒ ꯉꯥꯡꯅꯔꯛꯄ ꯍꯥꯏꯁꯤꯗꯤ ꯂꯣꯏꯅꯃꯛ ꯆꯨꯝꯗ꯭ꯔꯒꯁꯨ ꯃꯤꯌꯥꯝꯅ ꯅꯤꯡꯐꯨꯡ ꯅꯤꯡꯐꯨꯡ ꯉꯥꯡꯅꯔꯛꯄ ꯋꯥꯍꯩꯁꯦ ꯁꯝꯊꯤꯡ ꯀꯔꯤꯒꯨꯝꯕ ꯈꯔꯗꯤ ꯀꯣ, ꯍꯥꯏꯗꯤ ꯄꯣꯠꯁꯛ ꯑꯃ ꯃꯅꯝ ꯅꯝꯗꯅ, ꯃꯅꯝ ꯑꯃ ꯐꯥꯎꯗꯅ, ꯃꯅꯝ ꯑꯃ ꯂꯥꯛꯑꯦꯅ ꯍꯦꯛꯇ ꯍꯥꯏꯒꯗꯧ ꯅꯠꯇꯦꯕꯀꯣ꯫ ꯍꯣꯏ, ꯁꯥꯔ꯫ ꯑꯗꯨꯅ ꯉꯁꯥꯏꯒꯤ ꯀꯔꯤꯒꯨꯝꯕ ꯄꯣꯠꯁꯛ ꯑꯃ ꯃꯣꯏꯗꯣ ꯍꯥꯠꯂꯦ, ꯍꯥꯠꯈ꯭ꯔꯦ, ꯃꯣꯏꯗꯣ ꯍꯥꯠꯇꯣꯛꯑ ꯊꯝꯈ꯭ꯔꯦ ꯀꯥꯏ ꯍꯥꯏꯅ ꯅꯤꯡꯐꯨꯡ ꯅꯤꯡꯐꯨꯡ ꯉꯥꯡꯅꯔꯛꯄ ꯋꯥ ꯃꯌꯥꯝꯁꯤ ꯑꯩꯈꯣꯏ ꯀꯔꯤ ꯍꯥꯏꯅꯤ, ꯑꯗꯨꯝ ꯈꯪꯉꯤꯗꯅ ꯃꯌꯥꯝꯅꯀꯣ꯫ ꯑꯗꯨꯒꯤ ꯃꯔꯛꯇꯨꯗꯩꯗ ꯃꯣꯏꯒꯤ ꯀꯨꯀꯤꯒꯤ ꯃꯣꯏ ꯃꯤꯑꯣꯏ 14 ꯅꯥꯒꯥꯒꯤ ꯈꯨꯠꯇ ꯂꯩꯕꯗꯨꯃ, ꯑꯗꯨꯒꯤ ꯈꯨꯠꯇ ꯂꯩꯕꯗꯨꯒꯤ ꯑꯣꯏꯕ ꯄꯣꯠꯇꯣ ꯌꯦꯡꯉꯀꯥꯟꯗ ꯀꯩꯗꯧꯔꯦ, ꯑꯩꯈꯣꯏ ꯃꯣꯏꯒꯤ ꯑꯁꯤꯕ ꯇꯔꯨꯛꯁꯦ ꯏꯟ ꯇꯥꯏꯝꯂꯤ ꯄꯨꯊꯣꯛꯇꯅ ꯊꯝꯃꯦꯕꯀꯣ꯫ ꯑꯗꯨꯒ then ꯁꯨꯝ ꯅꯩꯅꯁꯦꯕꯀꯣ꯫ ꯍꯣꯏ, ꯁꯥꯔ꯫ ꯑꯗꯒꯤ ꯑꯇꯣꯞ ꯑꯇꯣꯞꯄ ꯃꯌꯥꯝ ꯑꯃ ꯅꯥꯀꯟ ꯅꯥꯀꯟꯗꯒꯤ ꯑꯐꯥꯎꯕ ꯑꯔꯤꯡꯕ ꯃꯌꯥꯝ ꯑꯃ, ꯑꯉꯝ ꯑꯊꯧ ꯃꯌꯥꯝ ꯑꯃꯅ ꯀꯥꯏ ꯀꯥꯏꯗꯅ ꯐꯂꯥꯅ ꯐꯂꯥꯅ ꯃꯌꯥꯝ ꯍꯥꯏꯖꯤꯟꯅꯔꯛꯇꯅ ꯀꯣ, ꯑꯩꯈꯣꯏꯅ ꯇꯥꯕꯗꯗꯤ ꯍꯣꯝ ꯃꯤꯅꯤꯁꯇꯔ ꯌꯧꯗꯅ ꯑꯗꯨ ꯌꯧꯗꯅ ꯃꯌꯥꯝ ꯍꯥꯏꯅꯩꯀꯣ꯫ ꯊꯥꯗꯣꯛꯈꯣ ꯈꯣꯠꯇꯣꯛꯈꯣ, ꯊꯥꯗꯣꯔꯛꯀꯦ ꯈꯣꯠꯇꯣꯔꯛꯀꯦ ꯍꯥꯏꯅ ꯍꯥꯏꯅꯕ ꯂꯩ꯫ ꯑꯗꯨꯗꯤ ꯃꯗꯨꯗ ꯗꯥꯏꯇ ꯂꯧꯈꯤꯕ ꯀꯥꯡꯕꯨꯁꯤꯡꯗꯨꯁꯨ ꯑꯩꯈꯣꯏ ꯀꯣꯏꯁꯟ ꯍꯪꯅꯤꯡꯕ ꯂꯩꯌꯦꯕꯀꯣ꯫ ꯀꯨꯀꯤꯒꯤ ꯃꯣꯏ 14ꯗꯨ ꯊꯥꯗꯣꯛꯄ, ꯀꯣ, ꯅꯥꯒꯥꯒꯤ ꯃꯣꯏ ꯇꯔꯨꯛꯇꯨ ꯊꯥꯗꯣꯛꯄ ꯍꯥꯏꯅ ꯌꯥꯅꯔꯝꯕꯁꯨ ꯌꯥꯏꯑꯕꯀꯣ, ꯅꯠꯇ꯭ꯔꯥ? ꯑꯗꯣ ꯑꯗꯨꯒꯤ ꯏꯟꯇꯔꯦꯁꯇ ꯃꯣꯏ ꯀꯨꯀꯤꯒꯤ ꯃꯣꯏ 14ꯗꯨ ꯅꯥꯒꯥꯒꯤ ꯏꯆꯤꯟ ꯏꯅꯥꯎꯁꯤꯡꯅ, ꯇꯥꯡꯈꯨꯜꯒꯤ ꯏꯆꯤꯟ ꯏꯅꯥꯎꯁꯤꯡꯅ ꯍꯤꯡꯅ ꯊꯥꯗꯣꯛꯄꯤꯔꯦ꯫ ꯍꯦꯛ ꯊꯥꯗꯣꯛꯄꯒ ꯅꯣꯡꯉꯥꯟꯕꯒ ꯗꯦꯗ ꯕꯣꯗꯤ ꯇꯔꯨꯛꯇꯨ ꯐꯪꯉꯦ ꯍꯥꯏꯅ ꯑꯃꯨꯛ ꯀ꯭ꯂꯦꯝ ꯇꯧꯔꯛꯏꯅꯦꯕ ꯒꯣꯔꯃꯦꯟꯁꯤꯅꯀꯣ꯫ ꯑꯗꯨꯅ ꯇꯥꯛꯄꯗꯤ ꯌꯥꯝ ꯆꯥꯎꯕ ꯀꯟꯁꯄꯤꯔꯦꯁꯤ꯫ ꯅꯨꯃꯤꯠ ꯑꯗꯨꯛ ꯁꯥꯡꯕ ꯃꯇꯝꯗꯨ ꯍꯨꯏ ꯁꯤꯖꯤꯟꯅꯗꯅ, ꯍꯧꯗꯣꯡ ꯁꯤꯖꯤꯟꯅꯗꯅ, ꯀꯩ ꯁꯤꯖꯤꯟꯅꯗꯅ, ꯅꯣꯡꯁꯥ ꯁꯤꯖꯤꯟꯅꯗꯅ, ꯃꯅꯝ ꯑꯀꯟ ꯑꯀꯟꯕ ꯅꯝꯕ ꯑꯐꯥꯎ ꯑꯐꯥꯎꯕ ꯃꯌꯥꯝ, ꯁꯦꯟꯇ꯭ꯔꯦꯜ ꯁꯦꯀ꯭ꯌꯨꯔꯤꯇꯤ ꯐꯣꯔꯁ ꯃꯌꯥꯝ ꯊꯝꯗꯅ, ꯆꯤꯡꯅꯨꯡ ꯃꯥꯅꯨꯡ ꯄꯥꯛꯇꯛꯅꯅ ꯀꯣꯝꯕꯤꯡ ꯑꯣꯄꯔꯦꯁꯟ ꯇꯧꯗꯅ ꯊꯤꯕ ꯀꯥꯟꯗꯗꯤ ꯐꯪꯗ꯭ꯔꯒ, ꯀꯨꯀꯤꯒꯤ ꯃꯣꯏ 14 ꯍꯦꯛ ꯊꯥꯗꯣꯛꯄꯒꯤ ꯅꯣꯡꯉꯥꯟꯕꯒ ꯗꯦꯗ ꯕꯣꯗꯤ ꯑꯣꯏꯅ ꯃꯣꯏ ꯇꯔꯨꯛ ꯐꯪꯉꯦꯅ ꯍꯥꯏꯕꯁꯦ, ꯁꯤꯅ ꯇꯥꯛꯄꯗꯤ ꯀꯟꯁꯄꯤꯔꯦꯁꯤ ꯑꯃꯗꯤ ꯑꯗꯨꯝ ꯂꯩꯕ, ꯂꯧꯇꯨꯅꯕ ꯄꯣꯠ ꯑꯃ ꯀꯣ, ꯄꯣꯠ ꯑꯃ ꯑꯗꯨꯝ ꯂꯩꯔꯕ꯭ꯔꯥ ꯍꯥꯏꯕꯁꯤ ꯑꯩꯈꯣꯏ ꯆꯤꯡꯅꯕ ꯂꯩꯌꯦꯕꯀꯣ꯫ ꯑꯗꯨꯅ ꯍꯧꯖꯤꯛꯁꯨ ꯃꯉꯥꯏ ꯑꯗꯨꯃꯥꯏꯅ ꯑꯗꯨꯒꯨꯝꯕ ꯃꯌꯥꯝꯗꯨ ꯊꯦꯡꯈꯥꯡ ꯅꯥꯏꯅ ꯆꯤꯡꯅꯗꯅ ꯂꯥꯛꯑꯕꯅꯤꯅ, ꯍꯧꯖꯤꯛꯁꯨ ꯃꯉꯥꯏ ꯕꯟ ꯕ꯭ꯂꯣꯀꯦꯠ ꯇꯧꯕꯁꯤ ꯑꯣꯅꯔꯦꯕꯜ ꯆꯤꯐ ꯃꯤꯅꯤꯁꯇꯔ ꯃꯁꯥꯃꯛꯅ ꯍꯛꯊꯦꯡꯅꯅ UNC ꯎꯅꯗꯅ ꯕꯟ ꯕ꯭ꯂꯣꯀꯦꯠ ꯍꯟꯗꯣꯛꯄꯤꯌꯨ ꯍꯥꯏꯅ ꯍꯥꯏꯔꯨꯔꯦ, ꯅꯠꯇ꯭ꯔꯥ? ꯑꯗꯒꯤ UNCꯅꯁꯨ ꯃꯗꯨ ꯌꯥꯅꯤꯡꯗꯕꯒꯤ ꯀꯩꯅꯣ ꯑꯃ ꯊꯝꯃꯛꯑꯦ꯫ ꯍꯧꯖꯤꯛꯇꯤ ꯇꯉꯥꯏ ꯐꯗꯅ ꯑꯗꯨꯗꯤ ꯃꯤ ꯐꯥꯔꯦ ꯍꯥꯏꯔꯒꯗꯤ ꯅꯣꯏ ꯍꯟꯗꯣꯛꯇꯣꯔꯤꯕ꯭ꯔꯥ ꯍꯥꯏꯕ ꯀꯣꯏꯁꯟ ꯑꯃ ꯂꯥꯛꯈ꯭ꯔꯦꯕꯀꯣ꯫ ꯑꯗꯨꯗꯤ ꯐꯥꯔꯦ ꯍꯥꯏꯔꯒꯗꯤ, ꯁꯤ ꯃꯤ ꯑꯅꯤ ꯐꯥꯔꯦ, ꯍꯟꯗꯣꯛꯄꯤꯔꯣ ꯍꯥꯏꯔꯛꯄꯁꯨ ꯌꯥꯔꯤ ꯒꯣꯔꯃꯦꯟꯅꯀꯣ꯫ ꯍꯥꯏꯇꯥꯔꯒꯗꯤ ꯐꯥꯔꯤꯕ ꯑꯅꯤꯁꯦ ꯀꯃꯥꯏꯅ ꯇꯧꯕ ꯑꯅꯤꯅꯣ ꯍꯥꯏꯕꯁꯤ ꯑꯩꯈꯣꯏ ꯀꯣꯏꯁꯟ ꯉꯁꯥꯏ ꯂꯩꯅꯅꯤꯡꯉꯥꯏ ꯈꯔ ꯂꯩꯔꯤꯑꯕꯀꯣ꯫ ꯑꯗꯨꯕꯨ then ꯑꯃꯅ, ꯍꯣꯏ, ꯑꯦꯅꯤ ꯀꯝꯃꯨꯅꯤꯇꯤ ꯑꯣꯏꯅꯤꯡꯕ ꯑꯣꯏꯁꯅꯨ, ꯃꯔꯥꯟꯒꯤ ꯃꯇꯨꯡ ꯏꯟꯅ ꯃꯤ ꯍꯥꯠꯄ, ꯀ꯭ꯔꯥꯏꯝ ꯇꯧꯕꯗ ꯆꯦꯟꯅꯕꯗ ꯑꯩꯈꯣꯏ ꯀꯩꯅꯣ ꯇꯧꯕꯗꯨꯗꯤ ꯑꯩꯈꯣꯏ ꯍꯥꯏꯖꯔꯣꯏ꯫ ꯑꯗꯨ ꯀ꯭ꯔꯥꯏꯝ ꯇꯧꯔꯤꯕ ꯄꯣꯠꯁꯛꯇꯨ ꯀꯔꯝꯕ ꯃꯈꯜꯒꯤ ꯀ꯭ꯔꯥꯏꯝꯅꯣ ꯍꯥꯏꯕꯗꯨꯗꯤ ꯑꯩꯈꯣꯏ ꯌꯦꯡꯕ ꯑꯃ ꯆꯪꯉꯤ, ꯅꯠꯇ꯭ꯔꯥ? ꯍꯧꯖꯤꯛ ꯂꯩꯔꯤꯕ ꯑꯅꯤꯁꯤ ꯁꯨꯛ ꯁꯥꯡꯕ ꯀꯣ, ꯎꯅꯕ ꯌꯥꯗ꯭ꯔꯕ, ꯊꯦꯡꯅꯕ ꯌꯥꯗ꯭ꯔꯕ ꯀꯣ, ꯑꯗꯨꯕꯨ ꯃꯣꯏꯒꯤ ꯀꯝꯃꯨꯅꯤꯇꯤ ꯀꯣ, ꯀꯨꯀꯤꯒꯤ ꯑꯗꯨꯒꯨꯝꯕ ꯅꯤꯉꯣꯜ ꯃꯌꯥꯝ ꯑꯃ ꯑꯩꯈꯣꯏ ꯃꯩꯇꯩꯒꯤꯗ ꯃꯌꯨꯝ ꯄꯥꯜꯂꯒ ꯂꯩꯕ ꯃꯌꯥꯝ ꯑꯃ ꯑꯩꯈꯣꯏ ꯑꯗꯨꯝ ꯁꯝ ꯑꯦꯔꯤꯌꯥ ꯈꯔ ꯑꯩꯈꯣꯏꯅ ꯈꯪꯕ ꯂꯩꯀꯣ꯫ ꯃꯣꯏꯁꯤꯡꯗꯨꯗꯤ ꯂꯩꯀꯥꯏꯅ ꯐꯖꯅ ꯄ꯭ꯔꯣꯇꯦꯛ ꯇꯧꯕꯤꯗꯅ ꯑꯗꯨꯝ ꯆꯠꯀꯦ ꯍꯥꯏꯔꯒꯅ ꯆꯠꯈꯤꯕ, ꯆꯠꯂꯣꯏ ꯍꯥꯏꯔꯒꯅ ꯑꯗꯨꯝ ꯐꯖꯅ ꯒ꯭ꯌꯥꯟ ꯇꯥꯅ ꯂꯦꯡꯗꯅ ꯂꯩꯕ, ꯑꯗꯨ ꯅꯁꯥ ꯅꯁꯥꯅ ꯑꯗꯨꯒꯨꯝꯕ ꯉꯁꯥꯏꯒꯤ ꯏꯟꯐꯣꯔꯃꯔ ꯑꯣꯏꯗꯕ ꯈꯣꯠꯇꯕ ꯃꯌꯥꯝ ꯑꯩꯈꯣꯏ ꯍꯥꯏꯅ ꯀꯥꯟꯗ ꯐꯖꯅ ꯄ꯭ꯔꯣꯇꯦꯛ ꯇꯧꯔ ꯊꯝꯕꯁꯨ ꯃꯌꯥꯝ ꯌꯥꯎꯔꯤꯕ ꯑꯩꯈꯣꯏꯒꯤꯗꯤꯀꯣ꯫ ꯑꯗꯣ ꯑꯩꯈꯣꯏꯒꯤ ꯅꯨꯄꯤ ꯅꯠꯇ꯭ꯔꯒ ꯑꯩꯈꯣꯏꯒꯤ ꯅꯤꯄꯥ, ꯃꯣꯏꯒꯤ ꯅꯨꯄꯤ ꯂꯧꯔꯨꯕ ꯅꯠꯇ꯭ꯔꯒ ꯃꯣꯏꯒꯤ ꯅꯤꯄꯥꯗ ꯃꯌꯨꯝ ꯄꯥꯜꯂ ꯂꯩꯕ ꯀꯥꯡꯕꯨꯁꯤꯡꯗꯨꯗꯤ ꯃꯇꯝ ꯈꯔꯒꯤ ꯃꯃꯥꯡꯗꯗꯤ ꯍꯤꯡꯅ ꯑꯝꯇ ꯊꯝꯈꯤꯗ꯭ꯔꯦꯕꯀꯣ꯫ ꯍꯦꯛꯇ ꯂꯩꯔꯝꯕ ꯐꯥꯎꯕꯗ ꯑꯗꯨꯝ ꯇꯥꯟꯅ ꯇꯥꯟꯅꯗꯅ ꯀꯛꯊꯠꯄꯒꯤ ꯋꯥꯔꯤ ꯑꯩꯈꯣꯏ ꯎꯔꯦ꯫ ꯏꯀꯨꯏ ꯀꯨꯏꯗꯅ, ꯏꯀꯨꯏ ꯀꯨꯏꯗꯅ ꯑꯩ ꯍꯥꯏꯖꯔꯤꯁꯤꯅꯤ, ꯉꯔꯥꯡ ꯅꯍꯥꯟꯗ ꯁꯤꯒꯤ ꯄ꯭ꯔꯣꯕ꯭ꯂꯦꯝ ꯊꯣꯛꯇ꯭ꯔꯤꯉꯩ ꯃꯃꯥꯡꯗ ꯉꯔꯥꯡ ꯅꯍꯥꯟꯒꯤ ꯋꯥꯔꯤꯅꯤꯀꯣ꯫ ꯉꯔꯥꯡ ꯅꯍꯥꯟ ꯋꯥꯔꯤ ꯍꯥꯏꯕꯁꯤ ꯑꯇꯦꯟꯕ ꯃꯇꯝꯒꯤ ꯋꯥꯔꯤꯅꯤ꯫ ꯀꯛꯆꯤꯡꯗꯒꯤ ꯑꯩꯈꯣꯏꯒꯤ ꯃꯌꯥꯡꯕꯝ ꯔꯤꯁꯤꯀꯥꯟꯇ ꯍꯥꯏꯕ꯭ꯔꯥ ꯀꯩꯅꯣ ꯀꯣ, ꯃꯥꯒꯤ ꯅꯨꯄꯤꯗꯨꯒꯤ ꯃꯅꯥꯛꯇ, ꯅꯨꯡꯁꯤꯅꯖꯕ ꯅꯨꯄꯤꯗꯨꯒꯤ ꯃꯅꯥꯛꯇ ꯆꯪꯕ ꯍꯥꯏꯁꯦ, ꯑꯗꯨꯐꯥꯎꯗ ꯁꯦꯀ꯭ꯌꯣꯔ ꯑꯣꯏꯈꯤꯗ꯭ꯔꯤꯅꯦꯕ ꯅꯠꯇ꯭ꯔꯥ? ꯃꯥꯒꯤ ꯅꯨꯄꯤꯗꯨ ꯃꯅꯥꯛ ꯆꯪꯖꯕ ꯐꯥꯎꯗ ꯃꯥꯒꯤ ꯅꯨꯄꯤꯗꯨꯅ ꯀꯟꯕ ꯉꯝꯗꯗꯅ ꯄꯤꯊꯣꯛꯑꯒ ꯍꯥꯠꯍꯟꯈ꯭ꯔꯤꯅꯦꯕꯀꯣ꯫ ꯃꯈꯨꯠ ꯂꯣꯟꯅꯔꯒ ꯉꯁꯥꯏꯒꯤ ꯅꯨꯡꯁꯤꯕꯤꯌꯨ, ꯀꯟꯕꯤꯌꯨ ꯀꯥꯏꯅ ꯍꯥꯏꯈꯤꯕꯗꯣ ꯃꯌꯥꯝ ꯎꯕꯤꯔꯝꯒꯅꯤꯀꯣ꯫ ꯑꯩꯈꯣꯏꯅ ꯍꯥꯏꯕ ꯅꯠꯇꯦ ꯃꯁꯤ ꯄꯣꯠꯁꯤꯀꯣ꯫ ꯑꯗꯨꯒ ꯃꯩꯇꯩ ꯃꯅꯥꯎ ꯑꯅꯤ, ꯑꯩꯈꯣꯏꯒꯤ ꯃꯩꯇꯩ ꯅꯨꯄꯤ ꯑꯃ, ꯃꯩꯇꯩ ꯅꯤꯄꯥ ꯑꯃꯁꯤ ꯂꯩꯂꯣꯟ ꯋꯥꯏꯐꯩꯗ ꯆꯍꯤ 20, 30ꯁꯤ ꯂꯩꯍꯜꯂꯀꯥꯟꯗ ꯁ꯭ꯇꯤꯜ ꯍꯧꯖꯤꯛꯐꯥꯎ ꯂꯩꯍꯜꯂꯤꯁꯤ ꯃꯔꯝꯁꯦ ꯀꯣ, ꯑꯩ ꯉꯁꯥꯏ ꯍꯥꯏꯖꯈꯤꯕꯗꯣ, ꯉꯁꯥꯏ ꯉꯔꯥꯡ ꯅꯍꯥꯟꯗꯁꯨ ꯑꯃꯨꯛ ꯇꯧꯔꯛꯑꯦꯗꯅ, ꯉꯔꯥꯡ ꯅꯍꯥꯟꯗꯁꯨ ꯇꯉꯥꯏ ꯐꯗꯅ ꯉꯁꯥꯏꯒꯤ ꯑꯩꯈꯣꯏ ꯀꯔꯤ ꯍꯥꯏꯅꯤ, ꯀꯩꯅꯣꯒꯤ, ꯑꯩꯈꯣꯏꯒꯤ ꯀꯩꯅꯣꯒꯤ UPFꯀꯤ ꯀꯣ, UPFꯀꯤ ꯈ꯭ꯋꯥꯏꯗꯒꯤ ꯆꯥꯎꯕ ꯅꯤꯄꯥ, ꯑꯩꯈꯣꯏꯒꯤ ꯊꯥꯡꯕꯣꯏ ꯍꯥꯏꯕ꯭ꯔꯥ ꯀꯩꯅꯣ, ꯊꯥꯡꯕꯣꯏ ꯀꯤꯞꯒꯦꯟ ꯍꯥꯏꯕ꯭ꯔꯥ, ꯑꯩꯈꯣꯏꯒꯤ ꯃꯅꯤꯄꯨꯔꯒꯤ ꯑꯗꯨꯒꯨꯝꯕ ꯗꯤꯄꯨꯇꯤ CM ꯑꯃꯒꯤ ꯅꯤꯄꯥ ꯀꯣ, ꯇꯦꯔꯣꯔꯤꯁꯀꯤꯅ ꯃꯀꯣꯛ, ꯑꯗꯨꯒꯨꯝꯕ ꯅꯤꯄꯥꯗꯨ ꯃꯦꯟ ꯑꯦꯀ꯭ꯌꯨꯁꯅꯤ, ꯁꯤ KNAPꯅ ꯇꯧꯕꯅꯤꯒ ꯍꯥꯏꯕꯁꯤ ꯃꯌꯥꯝꯅ ꯏꯐꯣꯡ ꯐꯣꯡꯅ ꯈꯪꯅꯕ ꯄꯣꯠ ꯅꯠꯇ꯭ꯔꯥ? ꯑꯗꯨꯒꯨꯝꯕ ꯍꯥꯏꯅꯔꯤꯕ ꯄꯣꯠꯇꯨ ꯅꯤꯄꯥꯗꯨ ꯀꯟꯅꯅꯕ ꯍꯣꯠꯅꯕ ꯃꯇꯝꯗ ꯃꯣꯏꯒꯤ ꯀꯔꯤ ꯃꯃꯤꯡ ꯑꯃ ꯌꯥꯝꯅ ꯈꯣꯡꯕ, ꯃꯣꯏꯒꯤ ꯌꯥꯝꯅ ꯀꯟꯕ ꯀꯨꯀꯤ ꯖꯣꯝꯕꯤ ꯀꯥꯎꯟꯁꯤꯜ ꯍꯥꯏꯕ, ꯑꯩꯗꯤ ꯃꯌꯦꯛ ꯁꯦꯡꯅ ꯄꯟꯅꯤꯡꯗꯦꯀꯣ, ꯋꯥꯔꯧꯕꯤꯕ ꯌꯥꯗꯦ꯫ ꯖꯣꯝꯕꯤ ꯀꯥꯎꯟꯁꯤꯜꯒꯤ ꯃꯣꯏ ꯃꯤ ꯈꯔꯅꯒ ꯊꯣꯛꯇꯅ ꯐꯣꯡꯅ, ꯑꯩꯈꯣꯏꯒꯤ ꯉꯁꯥꯏ ꯀꯔꯤ ꯍꯥꯏꯅꯤ, ꯑꯩꯈꯣꯏꯒꯤ ꯑꯥꯎꯠ ꯑꯣꯐ ꯏꯃꯣꯁꯟꯗ ꯍꯥꯠꯄꯤꯈ꯭ꯔꯕꯅꯤ ꯀꯥꯏꯅꯒ ꯍꯥꯏꯕ ꯋꯥꯉꯥꯡ ꯁꯉꯥꯡ ꯇꯧꯕ ꯃꯌꯥꯝꯁꯤꯡꯗꯣ, ꯑꯗꯨ ꯉꯁꯥꯏꯒꯤ ꯊꯥꯡꯕꯣꯏ ꯀꯤꯞꯒꯦꯟ ꯀꯟꯅꯕ ꯍꯣꯠꯅꯕ ꯃꯇꯝꯗ ꯀꯩꯅꯣꯅ ꯗꯥꯏꯇ ꯂꯧꯈꯠꯂꯛꯏꯅꯤꯗꯅ, ꯃꯣꯏꯒꯤ ꯖꯣꯝꯕꯤ ꯀꯥꯎꯟꯁꯤꯜꯅ ꯗꯥꯏꯇ ꯂꯧꯈꯠꯂꯛꯏꯅꯤꯗꯅꯀꯣ꯫ ꯖꯣꯝꯕꯤ ꯍꯥꯏꯕ ꯅꯠꯇꯦꯀꯣ, ꯖꯣꯝꯕꯤ ꯍꯥꯏꯕꯅꯤꯀꯣ꯫ ꯖꯣꯝꯕꯤ ꯀꯥꯎꯟꯁꯤꯜꯅ ꯀꯅꯥꯕꯨ ꯀꯟꯅꯅꯕꯒꯤꯗꯃꯛ ꯃꯣꯏꯒꯤ ꯃꯈꯨꯔꯥ, ꯃꯣꯏꯒꯤ ꯃꯇꯣꯟ, ꯃꯣꯏꯒꯤ ꯖꯣꯝꯕꯤꯒꯤ ꯅꯤꯡꯊꯧ ꯀꯣ, ꯊꯥꯡꯕꯣꯏ ꯀꯟꯅꯅꯕ ꯍꯣꯠꯅꯕ ꯃꯇꯝꯗ, ꯊꯥꯡꯕꯣꯏ ꯀꯟꯅꯅꯕ ꯍꯣꯠꯅꯕ ꯃꯇꯝꯗ KNAPꯒꯤ ꯀꯩꯅꯣ ꯂꯤꯗꯔ ꯑꯣꯏꯔꯤꯕ, UPFꯀꯤꯁꯨ ꯈ꯭ꯋꯥꯏ ꯃꯦꯟ, ꯍꯥꯏꯗꯤ ꯂꯤꯗꯔ ꯑꯣꯏꯔꯤꯕ ꯑꯗꯨꯒꯨꯝꯕ ꯊꯥꯡꯕꯣꯏ ꯀꯤꯞꯒꯦꯟꯁꯤ ꯀꯟꯅꯅꯕ ꯍꯣꯠꯅꯕ ꯃꯇꯝꯗ ꯈꯣꯡꯉꯣꯏꯗꯕ, ꯑꯩꯈꯣꯏꯒꯤ ꯈꯣꯡꯒꯗꯕ ꯍꯨꯏꯅ ꯈꯣꯡꯗꯗꯅ ꯒꯙꯥꯅ ꯈꯣꯡꯉꯦ ꯑꯗꯣꯀꯣ꯫ ꯑꯗꯨꯃꯥꯏꯅ ꯊꯥꯡꯕꯣꯏ ꯀꯤꯞꯒꯦꯟ ꯀꯟꯅꯕ ꯍꯣꯠꯅꯕ ꯃꯇꯝꯗ ꯃꯣꯏꯒꯤ ꯀꯨꯀꯤ ꯖꯣꯝꯕꯤ ꯀꯥꯎꯟꯁꯤꯜꯅ ꯀꯣ, ꯑꯥꯎꯠ ꯑꯣꯐ ꯏꯃꯣꯁꯟꯗ ꯍꯥꯠꯈꯤꯕꯅꯤ ꯀꯥꯏꯅ ꯍꯥꯏꯔꯛꯈꯤꯕꯗꯣ ꯇꯥꯕꯤꯔꯦꯀꯣ꯫ ꯍꯣꯏ, ꯁꯥꯔ꯫ ꯑꯗꯨꯃꯥꯏꯅ ꯁꯦꯝ ꯊꯤꯡ, ꯑꯗꯨꯃꯥꯏꯅ ꯁꯦꯝ ꯊꯤꯡ ꯍꯧꯖꯤꯛꯅ ꯀꯩꯗꯧꯔꯦ ꯑꯃꯨꯛ? ꯀꯨꯀꯤ ꯖꯣꯝꯕꯤ ꯀꯥꯎꯟꯁꯤꯜꯗꯣ ꯑꯃꯨꯛ ꯀꯟꯅꯅꯕ, ꯃꯣꯏꯗꯣ ꯀꯟꯅꯅꯕ ꯍꯣꯠꯅꯕ ꯃꯇꯝꯗ ꯀꯩꯗꯧꯔꯦ? ꯁꯣꯝ ꯅꯥꯀꯟꯗ ꯑꯃꯨꯛ ꯀꯩꯗꯧꯔꯦ? ꯃꯩꯇꯩꯒꯤ ꯑꯗꯨꯒꯨꯝꯕ ꯆꯍꯤ ꯂꯤꯁꯥꯡꯁꯤꯠꯅ ꯂꯩꯔꯛꯑꯕ ꯑꯗꯨꯒꯨꯝꯕ ꯆꯍꯤ 20, 30 ꯍꯥꯏꯅ ꯃꯣꯏꯒꯤ ꯀꯝꯃꯨꯅꯤꯇꯤ ꯑꯣꯟꯅ ꯂꯩꯔꯛꯑꯕ, ꯃꯣꯏꯒꯤ ꯔꯤꯂꯤꯖꯟ ꯑꯣꯟꯅ ꯂꯩꯔꯛꯑꯕ ꯃꯤꯑꯣꯏ ꯑꯅꯤꯁꯦ ꯄꯨꯊꯣꯛꯑꯀꯥꯟꯗ ꯉꯁꯤꯗꯤ ꯀꯩꯗꯧꯔꯦ? ꯁꯤꯟꯅꯔꯦꯕꯀꯣ꯫ ꯑꯗꯨꯅ ꯍꯣꯏ, ꯑꯩꯈꯣꯏꯅ ꯍꯥꯏꯖꯅꯤꯡꯉꯤꯁꯦ ꯃꯔꯥꯜ ꯂꯩꯔꯝꯕꯗꯤ ꯌꯥꯏ ꯀꯣ, ꯃꯣꯏꯁꯨ ꯑꯗꯨꯒꯨꯝꯕ ꯃꯕꯨꯛꯆꯦꯜ ꯐꯠꯇꯕ, ꯑꯗꯨꯒꯨꯝꯕ ꯃꯀꯣꯛ ꯐꯠꯇꯕ, ꯃꯤ ꯐꯠꯇꯕꯒꯤ ꯀꯩꯅꯣꯗꯤ ꯃꯔꯛꯇ ꯂꯩꯔꯕꯅꯤ, ꯃꯤ ꯐꯠꯇꯕ ꯆꯦꯜꯂꯝꯕꯗꯤ ꯌꯥꯏ꯫ ꯍꯣꯏ꯫ ꯕꯠ ꯏꯁꯨ ꯗꯦꯠ ꯂꯨꯔꯛꯏꯕ ꯏꯁꯨ ꯀꯩꯅꯣꯗꯤ ꯑꯩꯈꯣꯏꯅ ꯅꯩꯅꯅꯤꯡꯉꯤꯗꯤ ꯀꯩꯅꯣ ꯍꯥꯏꯇꯥꯔꯒꯗꯤ, ꯐꯥꯒꯗꯧꯕ ꯃꯣꯏꯒꯤ ꯆꯤꯌꯥꯔꯃꯦꯟꯗꯣ ꯍꯥꯟꯅ ꯐꯥꯕꯤꯌꯨ ꯀꯣ꯫ ꯇꯣꯞ, ꯇꯉꯥꯏ ꯐꯗꯕ ꯉꯁꯥꯏꯒꯤ ꯅꯥꯀꯟ ꯑꯅꯤꯒꯤ ꯃꯔꯛꯇ, ꯉꯁꯥꯏ ꯀꯝꯃꯨꯅꯤꯇꯤꯁꯤꯡꯒꯤ ꯃꯔꯛꯇ ꯑꯃꯨꯛ ꯍꯦꯟꯅ ꯑꯃꯨꯛ ꯀꯩꯗꯤ ꯗ꯭ꯔꯃꯥ ꯑꯃ ꯁꯥꯟꯅꯔꯛꯄꯗꯣꯀꯣ꯫ ꯍꯥꯏꯗꯤ ꯃꯩꯇꯩ ꯑꯅꯤ ꯐꯥꯍꯜꯂꯀꯥꯟꯗ ꯀꯣ, ꯃꯩꯇꯩ ꯑꯅꯤ ꯐꯥꯍꯜꯂꯀꯥꯟꯗ ꯉꯁꯥꯏꯒꯤ ꯀꯩꯅꯣ ꯏꯁꯨꯁꯦ ꯊꯩꯗꯣꯛꯈꯤꯕ ꯌꯥꯅꯅꯕ ꯅꯠꯇ꯭ꯔꯒꯅ ꯏꯁꯨꯁꯦ ꯅꯥꯀꯟ ꯑꯃ ꯆꯠꯈꯤ ꯌꯥꯅꯕꯒꯤ ꯃꯑꯣꯡ ꯑꯃꯗ ꯃꯥꯟꯅꯅꯕ ꯍꯣꯠꯅꯕꯒꯤ ꯃꯑꯣꯡ ꯑꯃꯗ ꯆꯠꯄꯒꯤ ꯃꯑꯣꯡ ꯃꯃꯤ ꯃꯥꯟꯍꯟꯕꯁꯦ, ꯃꯁꯤꯁꯨ ꯑꯩꯈꯣꯏ ꯅꯨꯡꯉꯥꯏꯇꯕ ꯂꯩꯌꯦꯕꯀꯣ꯫ ꯑꯗꯨꯅ ꯉꯁꯥꯏ ꯑꯩꯈꯣꯏ ꯍꯥꯏꯖꯅꯤꯡꯉꯤꯁꯤ, ꯀꯨꯀꯤꯒꯤ ꯃꯤꯑꯣꯏ 14 ꯊꯥꯗꯣꯛꯇ꯭ꯔꯤꯉꯩꯗ ꯅꯥꯒꯥꯒꯤ ꯃꯣꯏ ꯇꯔꯨꯛꯁꯤ ꯍꯥꯠꯂꯒ ꯂꯣꯠꯁꯤꯜꯂ ꯊꯝꯕ ꯀꯣ, ꯃꯣꯏꯒꯤ ꯀꯨꯀꯤꯒꯤ ꯃꯣꯏ 14 ꯊꯥꯗꯣꯔꯛꯑ ꯃꯇꯨꯡꯗ ꯅꯥꯒꯥꯒꯤ ꯃꯣꯏ ꯇꯔꯨꯛꯁꯦ ꯑꯁꯤꯕ ꯑꯣꯏꯅ ꯁꯤꯟꯅꯕ ꯉꯝꯕꯒꯤ ꯑꯣꯏꯕ ꯂꯧꯇꯨꯅꯕ ꯃꯥꯟꯕ ꯑꯗꯨꯒꯨꯝꯕ ꯄꯣꯠ ꯑꯃ ꯂꯩꯕ ꯄꯣꯠꯇꯣ, ꯁꯤꯗ, ꯑꯗꯨꯗꯗꯤ ꯀꯨꯏꯅ ꯂꯣꯠꯁꯤꯜꯂꯀꯥꯟꯗ ꯃꯣꯏꯒꯤ ꯄꯣꯠ ꯑꯃ ꯐꯪꯀꯥꯟꯗ ꯎꯠꯂꯤꯗꯅꯀꯣ꯫ ꯁꯤꯗꯅ ꯑꯃꯨꯛ ꯀꯩꯗꯧꯔꯦ? ꯏꯔꯥꯡꯁꯤ ꯃꯤ ꯐꯥꯔꯦ ꯍꯥꯏꯕ ꯌꯥꯅꯅꯕꯒꯤꯗꯃꯛꯇ ꯌꯥꯝ ꯊꯨꯅ, ꯌꯥꯝ ꯊꯨꯅ ꯃꯇꯩ ꯃꯅꯥꯎꯁꯦ, ꯃꯩꯇꯩ ꯃꯇꯩ ꯃꯅꯥꯎꯁꯦ ꯐꯥꯔꯦ ꯀꯥꯏꯅ ꯎꯠꯄꯁꯦ, ꯉꯁꯥꯏ ꯑꯦꯔꯤꯌꯥꯁꯤꯗ ꯑꯩꯈꯣꯏꯗ ꯑꯗꯨꯝ ꯆꯃꯝꯅꯕ, ꯆꯃꯝꯅꯕ ꯍꯥꯏꯕ, ꯆꯃꯝꯅꯕꯗꯤ ꯅꯠꯇꯦ, ꯃꯁꯤ ꯂꯧꯇꯨꯅꯕ, ꯑꯗꯒꯤ then ꯁꯥꯟꯅꯔꯤꯕ ꯑꯩꯈꯣꯏ ꯍꯨꯔꯥꯟꯕ ꯃꯀꯣꯛꯇ ꯅꯥꯄꯤ ꯄꯛꯑꯦꯅ ꯏꯄꯥ ꯏꯄꯨꯒꯤ ꯄꯥꯎꯔꯧꯗ ꯍꯨꯔꯥꯟꯕ ꯃꯁꯛ ꯈꯪꯉꯛꯇ꯭ꯔꯀꯥꯟꯗ ꯃꯌꯥꯝ ꯗꯔꯕꯥꯔꯁꯨ ꯀꯧꯈꯠꯂꯀꯥꯟꯗ ꯉꯁꯥꯏ ꯍꯨꯔꯥꯟꯕ ꯐꯥꯅ ꯍꯣꯠꯅꯕꯗ ꯅꯤꯡꯊꯧꯗꯨꯅ "ꯑꯩꯗꯤ ꯍꯨꯔꯥꯟꯕꯗꯣ ꯃꯁꯛ ꯈꯪꯉꯦ, ꯃꯀꯣꯛꯇ ꯅꯥꯄꯤ ꯄꯛꯑꯦ" ꯍꯥꯏꯕꯗ ꯍꯨꯔꯥꯟꯕ ꯃꯁꯥ ꯑꯁꯦꯡꯕꯗꯨꯅ ꯃꯇꯣꯝꯗ ꯅꯥꯄꯤ ꯄꯛꯑꯕꯣꯏ ꯅꯤꯡꯗꯨꯅ ꯃꯥꯔꯨꯏꯗꯣ ꯀꯣ, ꯑꯗꯨꯗ ꯍꯨꯔꯥꯟꯕ ꯐꯥꯏꯗꯣ꯫ ꯑꯗꯨꯒꯤ ꯇꯥꯏꯞꯇ ꯌꯥꯝꯅ ꯁꯥꯊꯤꯕ ꯄꯣꯠ ꯑꯃ, ꯏꯆꯦꯠ ꯑꯃ ꯆꯦꯟꯍꯟꯕꯒꯤ ꯃꯃꯤ ꯑꯃ ꯂꯩꯔꯦ ꯀꯣ, ꯂꯩꯔꯦ꯫ ꯑꯗꯨꯅ ꯁꯤ ꯌꯥꯝ ꯐꯠꯇꯕ ꯄꯣꯠ ꯑꯃꯅꯤ꯫ ꯅꯨꯡꯉꯥꯏꯇꯦ꯫ ꯄ꯭ꯔꯗꯤꯞ ꯑꯃꯗꯤ ꯑꯌꯤꯡꯕꯤ ꯀꯣ, ꯄ꯭ꯔꯗꯤꯞ ꯑꯃꯗꯤ ꯑꯌꯤꯡꯕꯤ ꯍꯥꯏꯁꯤ ꯉꯁꯥꯏꯒꯤ ꯁ꯭ꯋꯥꯏ ꯑꯦꯔꯤꯌꯥꯁꯤꯗꯁꯨ ꯇꯉꯥꯏ ꯐꯗꯅ ꯑꯇꯣꯞꯄ ꯑꯩꯈꯣꯏꯒꯤ ꯁꯦꯟꯖꯝ ꯆꯤꯔꯥꯡꯒꯤ ꯏꯆꯤꯟ ꯏꯅꯥꯎꯁꯤꯡꯅ ꯁꯦꯡꯗꯣꯔꯛꯄ ꯂꯩꯀꯣ꯫ ꯃꯁꯤꯗ ꯑꯩꯈꯣꯏꯒꯤ ꯉꯁꯥꯏꯒꯤ ꯑꯩꯈꯣꯏ ꯃꯁꯦꯟ ꯅꯨꯡꯁꯤꯅꯗꯅꯕ ꯀꯥꯡꯂꯨꯞ ꯈꯔꯅ ꯑꯇꯔꯝꯅ ꯁꯤꯜꯂꯛꯄꯅꯤ, ꯁꯦꯟꯖꯝ ꯆꯤꯔꯥꯡꯒꯤ ꯈꯨꯟꯖꯥꯁꯤꯡ ꯀꯥꯏꯅ ꯐꯣꯡꯗꯣꯛꯄꯁꯨ ꯂꯩꯀꯣ꯫ ꯑꯗꯨꯅ ꯃꯁꯤꯗꯩꯗ ꯑꯩꯈꯣꯏ ꯀꯩꯁꯨ, ꯍꯥꯏꯗꯤ ꯃꯁꯤꯗꯩꯗ ꯑꯩꯈꯣꯏꯅ ꯍꯦꯟꯅ ꯅꯤꯡꯗꯣꯝ ꯄꯣꯝꯕ ꯃꯊꯧ ꯇꯥꯗꯦ꯫ ꯀ꯭ꯔꯥꯏꯝꯗ ꯆꯦꯟꯅꯕ ꯀꯥꯡꯕꯨꯁꯤꯡ ꯐꯥꯔꯛꯄ ꯃꯇꯝꯗ, ꯀ꯭ꯔꯥꯏꯝ ꯍꯥꯏꯁꯤ ꯑꯩꯈꯣꯏ ꯁꯤꯒꯨꯝꯕ ꯃꯤ ꯃꯀꯛ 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 ꯀꯛꯄꯗ ꯆꯦꯟꯅꯕ ꯀꯥꯡꯕꯨꯁꯤꯡꯁꯤꯗꯤ ꯑꯩꯈꯣꯏꯅ ꯇꯁꯥꯏ ꯑꯦꯔꯤꯌꯥꯁꯤꯗ ꯑꯩꯈꯣꯏ ꯑꯗꯨꯝ ꯑꯦꯛꯁꯀ꯭ꯌꯨꯁ ꯇꯧꯐꯝ ꯊꯣꯛꯇꯦꯕꯀꯣ꯫ ꯕꯠ ꯇꯧꯕꯇꯕꯨ ꯍꯥꯏꯔꯤꯕ ꯑꯌꯤꯡꯕꯤ ꯑꯃꯗꯤ ꯍꯥꯏꯔꯤꯕ ꯄ꯭ꯔꯗꯤꯞ ꯑꯅꯤꯁꯤꯅ, ꯑꯩ ꯃꯣꯏ ꯑꯅꯤꯁꯦ ꯑꯌꯤꯡꯕꯤ ꯄ꯭ꯔꯗꯤꯞ ꯑꯩ ꯆꯠꯈ꯭ꯔꯗꯤ ꯌꯥꯔꯔꯣꯏ꯫ ꯃꯣꯏꯁꯦ ꯀꯨꯀꯤꯒꯤ ꯃꯃꯤꯡꯗꯣ ꯀꯩ ꯀꯩ ꯀꯧꯕꯅꯣ ꯀꯩ ꯈꯪꯕꯨ ꯈꯪꯈꯤꯗ꯭ꯔꯦꯀꯣ ꯃꯣꯏꯗꯣ꯫ ꯃꯣꯏꯅ ꯁꯨꯝ ꯄꯦꯄꯔꯗ ꯃꯌꯥꯝꯅ ꯍꯥꯏꯗꯤ ꯄꯨꯂꯤꯁꯅꯁꯨ ꯔꯤꯄꯣꯔꯠ ꯇꯧꯕ ꯃꯇꯝꯗ ꯄ꯭ꯔꯗꯤꯞ ꯑꯃꯗꯤ ꯑꯌꯤꯡꯕꯤ ꯍꯥꯏꯅ ꯁꯨꯝ ꯆꯠꯂꯤꯀꯣ꯫ ꯑꯗꯨ ꯑꯩꯈꯣꯏꯅ ꯍꯥꯏꯖꯅꯤꯡꯉꯤꯗꯤ ꯃꯥꯒꯤ ꯚꯣꯇꯔ IDꯗ ꯃꯣꯏꯁꯦ ꯄ꯭ꯔꯗꯤꯞ ꯑꯝꯇ ꯑꯌꯤꯡꯕꯤ ꯂꯩꯔꯝꯃꯔꯣꯏꯕꯀꯣ꯫ ꯍꯣꯏ, ꯁꯥꯔ꯫ ꯚꯣꯇꯔ ꯑꯥꯏꯗꯤꯗ ꯃꯣꯏꯒꯤ ꯀꯩꯅꯣꯒꯤ, ꯀꯨꯀꯤꯒꯤ ꯃꯣꯏꯒꯤ ꯑꯩꯈꯣꯏꯒꯤ ꯀꯩ ꯍꯥꯏꯇꯥꯔꯦ, ꯃꯣꯏꯒꯤ ꯃꯊꯥ ꯆꯤꯡꯆꯣꯡ ꯄꯣꯡꯗ ꯂꯩꯔꯝꯃꯅꯦꯕ ꯄꯣꯠꯇꯣ, ꯂꯦꯅꯤꯟꯀꯣ꯫ ꯍꯣꯏ, ꯁꯥꯔ꯫ ꯃꯣꯏ ꯃꯃꯤꯡ ꯃꯊꯥ ꯁꯦꯡꯅ ꯄꯟꯅꯤꯡꯗꯦꯗꯀꯣ, ꯄꯟꯅꯤꯡꯕ ꯍꯩꯅꯗꯦ, ꯍꯩꯁꯨ ꯍꯩꯅꯗꯦꯀꯣ꯫ ꯑꯗ ꯑꯗꯨꯒꯨꯝꯕ ꯃꯃꯤꯡꯗꯣ ꯑꯣꯏꯅ ꯍꯥꯞꯄꯤꯔꯗꯤ ꯐꯗꯧꯕꯅꯤꯀꯣ꯫ ꯑꯗꯨ ꯃꯃꯤꯡꯗꯣ ꯑꯣꯏꯅ ꯍꯥꯞꯄꯤꯔꯗꯤ ꯐꯗꯧꯕꯅꯤ꯫ ꯑꯗꯨꯅ ꯉꯁꯥꯏꯒꯤ ꯂꯩꯔꯤꯕ ꯏꯁꯨꯁꯤ ꯑꯩꯈꯣꯏꯅ ꯍꯥꯏꯖꯅꯤꯡꯉꯤꯁꯤ, ꯌꯥꯝ ꯀꯨꯞꯅ ꯌꯦꯡꯉꯀꯥꯟꯗꯀꯣ, ꯌꯥꯝ ꯀꯨꯞꯅ ꯌꯦꯡꯉꯀꯥꯟꯗ ꯂꯩꯔꯤꯕ ꯂꯩꯉꯥꯛꯁꯤꯅ ꯊꯃꯣꯏ ꯁꯦꯡꯅ ꯑꯩꯈꯣꯏ ꯂꯩꯔꯤꯕ ꯏꯁꯨꯁꯦ ꯑꯩꯈꯣꯏ ꯃꯤꯌꯥꯝꯒꯤ ꯁꯦꯟꯇꯤꯃꯦꯟ, ꯃꯤꯌꯥꯝꯒꯤ ꯋꯥꯈꯜꯂꯣꯟ, ꯃꯤꯌꯥꯝꯒꯤ ꯑꯄꯥꯝꯕ ꯌꯦꯡꯉꯀꯥꯟꯗ ꯌꯥꯝ ꯀꯨꯞꯅ ꯌꯦꯡꯕꯤꯔ ꯊꯕꯛ ꯇꯧꯕꯤꯕ ꯑꯃ ꯆꯪꯉꯤ꯫ ꯑꯗꯣ ꯍꯧꯖꯤꯛ ꯂꯩꯔꯤꯕ ꯐꯤꯕꯝꯁꯤ ꯑꯩꯈꯣꯏꯅ ꯄꯥꯝꯃꯛꯏꯁꯤ, ꯃꯤꯌꯥꯝꯅ ꯄꯥꯝꯃꯛꯏꯁꯤ, ꯃꯔꯨ ꯑꯣꯏꯔꯤꯗꯤ ꯀꯤꯡꯄꯤꯟꯗꯨꯅꯤ ꯀꯣ, ꯀꯤꯡꯄꯤꯟꯗꯨꯅꯤ꯫ ꯀꯦ.ꯑꯦꯟ.ꯑꯦꯒꯤ ꯑꯗꯨꯒꯨꯝꯕ ꯗꯤꯖꯤꯇꯦꯜ ꯀꯦꯝꯗ ꯁꯨꯗ ꯂꯩꯕ ꯀꯥꯡꯕꯨꯅ ꯁꯤꯟꯅꯔꯒ, ꯁꯨꯗ ꯂꯩꯕ ꯀꯥꯡꯕꯨꯅ ꯁꯤꯟꯅꯔꯒ, ꯁꯨꯗ ꯂꯩꯕ ꯀꯥꯡꯕꯨꯁꯤꯡꯗꯨꯅ ꯃꯀꯛ ꯃꯀꯛ ꯃꯀꯛꯇꯅ ꯍꯥꯠꯄꯒꯤ ꯄꯣꯠꯇꯨꯅꯤ ꯂꯥꯛꯏ ꯄꯣꯠꯁꯤꯀꯣ꯫ ꯑꯗꯨꯅ ꯁꯨꯗ ꯂꯩꯕ ꯀꯥꯡꯕꯨꯁꯤꯡꯁꯦ ꯆꯦꯟꯕ ꯌꯥꯗꯅꯕ, ꯃꯣꯏꯗ ꯂꯥꯏꯕꯤꯂꯤꯇꯤ ꯐꯤꯛꯁ ꯇꯧꯕ ꯌꯥꯅꯕꯒꯤ ꯑꯣꯏꯕ ꯂꯝꯕꯤꯗꯨꯅꯤ ꯑꯩꯈꯣꯏꯅ ꯇꯥꯟꯅꯔꯦ꯫ ꯑꯗꯨꯒꯤ ꯄꯣꯠꯇꯨ ꯊꯩꯗꯣꯛꯄ ꯌꯥꯅ ꯍꯣꯠꯅꯕ ꯃꯇꯝꯗ, ꯊꯥꯡꯕꯣꯏ ꯀꯤꯞꯒꯦꯟꯁꯨ ꯊꯩꯗꯣꯛꯄ ꯌꯥꯅ ꯍꯣꯠꯅꯕꯗ, ꯉꯁꯥꯏ ꯖꯣꯝꯕꯤ ꯀꯥꯎꯟꯁꯤꯜꯅ ꯑꯗꯨꯝ ꯗꯥꯏꯇ ꯂꯧꯔꯛꯈꯤꯕ꯫ ꯖꯣꯝꯕꯤ ꯀꯥꯎꯟꯁꯤꯜ ꯊꯩꯗꯣꯛꯅꯕ ꯌꯥꯅ ꯍꯣꯠꯅꯔꯛꯄ ꯃꯇꯝꯗ ꯑꯃꯨꯛ ꯁꯤꯒꯨꯝꯕ ꯉꯁꯥꯏꯒꯤ ꯃꯤꯑꯣꯏ ꯈꯔ ꯏꯟꯁꯤꯜꯂꯛꯄꯀꯣ꯫ ꯑꯗꯣ ꯏꯟꯁꯤꯜꯂꯤꯕ ꯑꯅꯤꯁꯤꯕꯨꯗꯤ ꯍꯧꯖꯤꯛ ꯑꯦꯀ꯭ꯌꯨꯁꯅꯦ ꯍꯥꯏꯅ ꯈꯨꯠ ꯊꯤꯟꯕꯗ ꯌꯥꯎꯕꯗꯣ ꯌꯥꯎꯔꯦ ꯍꯥꯏꯅ ꯐꯥꯔꯃꯤꯅ ꯍꯧꯖꯤꯛꯇꯤ ꯃꯥꯒꯤ ꯃꯣꯏ ꯃꯊꯛꯇꯁꯨ ꯑꯗꯨꯝ ꯈꯔꯗꯤ ꯐꯪꯒꯅꯤꯀꯣ꯫ ꯇꯧꯕꯇꯕꯨ ꯂꯩꯔꯤꯕ ꯁ꯭ꯇꯦꯞꯄꯤꯡꯗꯨ ꯈꯤꯇꯪ ꯃꯕꯨꯛꯆꯦꯜ ꯁꯦꯡꯗꯕ ꯃꯥꯟꯕ ꯄꯣꯠ ꯑꯃ, ꯃꯃꯤ ꯑꯃ ꯇꯥꯍꯟꯕꯗꯨꯗꯤ ꯐꯠꯇꯦ꯫ ꯑꯗꯨꯅ ꯍꯧꯖꯤꯛ ꯂꯩꯔꯤꯕ ꯏꯁꯨꯁꯦ ꯊꯣꯏꯅ ꯀꯩꯁꯨ ꯍꯥꯏꯅꯤꯡꯉꯥꯏ ꯂꯩꯇꯦ꯫ ꯂꯩꯔꯤꯕ ꯐꯤꯕꯝꯁꯦ ꯑꯩꯈꯣꯏ ꯅꯥꯒꯥꯒꯤ ꯑꯗꯨꯒꯨꯝꯕ ꯏꯆꯤꯟ ꯏꯅꯥꯎ ꯀꯣ, ꯌꯥꯝ ꯇꯝꯊꯤꯅ ꯍꯥꯠꯂꯛꯈꯤꯕꯗꯨꯃꯗꯤ ꯑꯩꯈꯣꯏ ꯃꯗꯨ ꯄꯨꯟꯁꯤꯗ ꯀꯥꯎꯕꯁꯨ ꯉꯝꯃꯣꯏ꯫ ꯀꯣ, ꯃꯗꯨ ꯖꯁꯇꯤꯁ ꯍꯥꯏꯁꯤ ꯃꯦꯟꯃꯥꯟ ꯇꯥꯗꯕ ꯃꯤꯑꯣꯏ ꯈꯔ ꯐꯥꯔꯒ ꯍꯦꯛꯇ ꯂꯣꯏꯁꯤꯟꯒꯗꯧꯕ ꯅꯠꯇꯦꯀꯣ꯫ ꯑꯗꯨ ꯍꯦꯛꯇ ꯐꯥꯔꯒ ꯂꯣꯏꯁꯤꯟꯒꯦ ꯍꯥꯏꯕꯗꯤ ꯌꯥꯔꯣꯏ꯫ ꯑꯩꯈꯣꯏꯅ ꯄꯥꯝꯃꯛꯏꯁꯤ ꯇꯁꯦꯡꯅ ꯁꯨꯗ ꯂꯩꯕ ꯑꯗꯨꯒꯨꯝꯕ ꯀꯣ, ꯇꯝꯊꯤꯔꯕ ꯇꯦꯔꯣꯔꯤꯁ ꯀꯥꯡꯕꯨꯁꯤꯡꯅ ꯆꯠꯊꯔꯤꯕ ꯊꯧꯑꯣꯡꯁꯦ ꯁꯨꯒꯤ ꯆꯞ ꯆꯥꯅ ꯃꯗꯨ ꯀꯤꯡꯄꯤꯟꯗꯣ ꯐꯥꯔ ꯃꯇꯨꯡꯗ ꯑꯦꯛꯁꯟ ꯂꯧꯕꯗꯨꯅꯤ ꯑꯩꯈꯣꯏꯅ ꯄꯥꯝꯃꯤꯁꯤꯀꯣ꯫ ꯑꯗꯨꯅ ꯁꯤꯒꯤ ꯃꯇꯥꯡꯗ ꯀꯅꯥ ꯀꯅꯥꯅ ꯀꯔꯤ ꯀꯔꯤ ꯍꯥꯏꯔꯛꯈꯤꯕ, ꯑꯩꯈꯣꯏꯒꯤ ꯀꯩꯅꯣꯒꯤ ꯗꯤꯄꯨꯇꯤ ꯁꯤ.ꯑꯦꯝ ꯀꯣ, ꯃꯣꯏꯒꯤ ꯍꯥꯏꯇꯥꯔꯦꯅꯦꯀꯣ, ꯍꯣꯏ, ꯁꯥꯔ꯫ ꯃꯣꯏꯒꯤ ꯗꯤꯄꯨꯇꯤ ꯁꯤ.ꯑꯦꯝ ꯀꯣ, ꯑꯗꯨꯅ ꯂꯧꯔꯤꯕ ꯋꯥꯈꯜꯂꯣꯟ, ꯃꯣꯏꯅ ꯉꯥꯡꯉꯤꯕ, ꯃꯥꯅ ꯉꯥꯡꯉꯝꯕ ꯇꯧꯔꯝꯕ ꯃꯌꯥꯝ ꯑꯃ ꯍꯧꯖꯤꯛ ꯂꯣꯏꯅ ꯂꯩꯅꯔꯦꯀꯣ꯫ ꯑꯗꯨꯅ ꯃꯣꯏꯅ ꯆꯠꯂꯤꯕ ꯅꯤꯇꯤ ꯅꯤꯌꯣꯝꯁꯦ ꯃꯁꯤ ꯑꯩꯈꯣꯏꯅ ꯑꯦꯛꯁꯀ꯭ꯌꯨꯁ ꯇꯧꯒꯗ꯭ꯔꯥ, ꯅꯠꯇ꯭ꯔꯒꯅ ꯐꯣꯔꯒꯤꯚ ꯑꯦꯟ ꯐꯣꯔꯒꯦꯠ ꯇꯧꯒꯗ꯭ꯔꯥ ꯍꯥꯏꯕꯁꯤꯗꯤ ꯑꯩꯈꯣꯏ ꯃꯤꯌꯥꯝꯒꯤ ꯑꯣꯏꯕ ꯗꯤꯁꯤꯖꯟ ꯂꯥꯛꯇꯣꯏꯅꯤꯀꯣ, ꯄ꯭ꯔꯃꯥꯅꯤ꯫ ꯑꯗꯨꯅ ꯁꯤꯒꯨꯝꯕ ꯃꯦꯟꯃꯥꯟ ꯇꯥꯗꯕ ꯃꯌꯥꯝꯁꯤꯡꯁꯤ ꯑꯩꯈꯣꯏ ꯆꯞ ꯆꯥꯅ ꯃꯗꯨꯒꯤ ꯑꯣꯏꯕ ꯄꯣꯠ ꯑꯃ ꯑꯩꯈꯣꯏ, ꯍꯥꯏꯗꯤ ꯗꯤꯁꯤꯖꯟ ꯑꯃ ꯍꯥꯏꯇꯥꯔꯦꯀꯣ, ꯄꯤꯗ꯭ꯔꯤ ꯐꯥꯎꯕꯗꯤ ꯑꯩꯈꯣꯏ ꯁ꯭ꯋꯥꯏꯒꯤ ꯑꯦꯔꯤꯌꯥꯁꯦ ꯋꯥꯈꯜꯁꯦ ꯑꯗꯨꯝ ꯆꯔꯥꯡꯅꯕ ꯂꯩꯒꯅꯤ꯫ ꯑꯗꯨꯅ ꯑꯩꯈꯣꯏ ꯁꯤꯅ ꯏꯁꯨꯁꯦ ꯑꯍꯥꯟꯕꯁꯨ ꯅꯠꯇꯦ, ꯃꯀꯛ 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 ꯀꯛꯂꯒ ꯍꯥꯞꯄꯁꯤꯗꯒꯤ ꯅꯈꯣꯏꯅ ꯁꯤꯅ ꯑꯍꯥꯟꯕꯁꯨ ꯅꯠꯇꯦ꯫ ꯑꯗꯨꯒꯤ ꯍꯦꯟꯗꯣꯛꯇꯅ ꯇ꯭ꯔꯣꯡꯂꯥꯎꯕꯤꯗ ꯏꯀꯨꯏ ꯀꯨꯏꯗꯅ ꯑꯗꯨꯝ ꯃꯇꯝ ꯈꯔꯒꯤ ꯃꯃꯥꯡ ꯍꯥꯏꯇꯥꯔꯦꯀꯣ, ꯁꯤꯒꯤ ꯀꯟꯇꯤꯅ꯭ꯌꯨ ꯂꯥꯛꯏꯕ ꯄ꯭ꯔꯣꯁꯦꯁ ꯃꯅꯨꯡ, ꯀꯟꯇꯤꯅ꯭ꯌꯨ ꯂꯥꯛꯏꯕ ꯁꯤꯒꯤ ꯈꯣꯡꯆꯠꯁꯤ ꯃꯅꯨꯡꯁꯤꯗ ꯃꯃꯥꯡꯗ ꯃꯤꯑꯣꯏꯕꯒꯤ ꯄꯨꯟꯁꯤꯔꯣꯟ ꯀꯩꯅꯣ ꯈꯪꯗ꯭ꯔꯤꯕ, ꯆꯠꯅꯕꯤ ꯀꯩꯅꯣ ꯈꯪꯗ꯭ꯔꯤꯕ, ꯇꯥꯏꯕꯪ ꯃꯤꯔꯣꯟꯒꯤ ꯆꯤꯟꯖꯥꯛ ꯐꯥꯎ ꯆꯥꯕ ꯐꯪꯖꯗ꯭ꯔꯤꯕ ꯑꯉꯥꯡ ꯑꯅꯤ ꯀꯣ, ꯕꯣꯝ IED ꯊꯨꯝꯖꯤꯜꯂꯒ ꯃꯃꯥꯒꯤ ꯃꯊꯥꯗ ꯁꯦꯠꯂ ꯄꯨꯈꯤꯕꯒꯤ ꯋꯥꯔꯤ ꯑꯩꯈꯣꯏ ꯑꯗꯨꯝ ꯀꯥꯎ ꯌꯥꯗ꯭ꯔꯤꯀꯣ꯫ ꯁꯤꯒꯨꯝꯕ ꯃꯌꯥꯝ ꯇꯧꯍꯟꯅꯤꯡꯕ ꯊꯧꯗꯣꯛ ꯃꯌꯥꯝꯁꯦ, ꯀꯥ ꯍꯦꯟꯕ ꯃꯆꯠ ꯑꯃ ꯇꯧꯔꯤꯕ ꯊꯕꯛ ꯃꯌꯥꯝꯁꯦ, ꯃꯁꯤ ꯑꯩꯈꯣꯏꯅ ꯇꯨꯃꯤꯟꯅ ꯁꯨꯝ ꯌꯦꯡꯉ ꯂꯩꯒꯗ꯭ꯔꯥ ꯍꯥꯏꯕꯗꯨꯃꯗꯤ ꯑꯩꯈꯣꯏ ꯋꯥꯍꯪ ꯑꯃ ꯑꯣꯏꯔꯤꯅꯦꯕꯀꯣ꯫ ꯑꯗꯨꯅ ꯂꯩꯔꯤꯁꯤ ꯏꯁꯨ ꯃꯈꯣꯏ ꯑꯅꯤ ꯐꯥꯕ ꯐꯥꯗꯕ, that is another matter ꯀꯣ꯫ ꯃꯗꯨꯅ ꯄꯥꯔꯠ ꯑꯃꯅꯤ꯫ ꯇꯧꯕꯇꯕꯨ ꯄꯨꯊꯣꯔꯛꯏꯕ, ꯎꯠꯂꯛꯏꯕ, ꯑꯗꯒꯤ ꯂꯥꯜꯂꯤꯕ ꯈꯣꯡꯆꯠꯇꯨꯃꯗꯤ ꯁꯝꯊꯤꯡ ꯁ꯭ꯋꯥꯏ ꯑꯦꯔꯤꯌꯥꯁꯤꯗ ꯀꯟꯁꯄꯤꯔꯦꯁꯤ ꯃꯥꯟꯕꯀꯣ, ꯀꯩꯅꯣꯝꯃ ꯏꯃꯥꯟ ꯃꯥꯟꯅꯕ ꯄꯣꯠ ꯑꯃ ꯃꯥꯟꯕ ꯄꯣꯠ ꯑꯃ ꯁꯨꯝ ꯂꯩꯕꯁꯦ, ꯃꯁꯤ ꯑꯩꯈꯣꯏꯗ ꯅꯨꯡꯉꯥꯏꯇꯕ ꯂꯩ꯫ ꯑꯗꯨꯅ ꯑꯊꯨꯕ ꯃꯇꯝꯗ ꯆꯞ ꯆꯥꯅ ꯃꯗꯨꯒꯤ ꯑꯣꯏꯕ ꯗꯤꯁꯤꯖꯟ ꯑꯃ ꯄꯤꯕꯤꯒꯅꯤ ꯈꯜꯂꯤ꯫ ꯂꯩꯔꯤꯕ ꯐꯤꯕꯝꯁꯤꯗ ꯃꯔꯨꯑꯣꯏꯅ ꯃꯦꯟ ꯀꯜꯄ꯭ꯔꯤꯠ ꯑꯣꯏꯔꯤꯕ ꯀꯣ, ꯃꯦꯟ ꯀꯜꯄ꯭ꯔꯤꯠ ꯑꯣꯏꯔꯤꯕ, ꯀꯔꯤ ꯍꯥꯏꯅꯤ, ꯀ꯭ꯔꯥꯏꯃꯔ ꯍꯥꯏꯇꯥꯔꯦꯀꯣ, ꯃꯦꯟ ꯀꯜꯄ꯭ꯔꯤꯠ ꯑꯣꯏꯕ ꯃꯤ ꯍꯥꯠꯂꯤꯕ ꯀꯥꯡꯕꯨꯁꯤꯡꯗꯣ, ꯃꯗꯨ ꯑꯊꯨꯕ ꯃꯇꯝꯗ ꯐꯥꯕ ꯉꯝꯅꯕ ꯍꯣꯠꯅꯕꯤꯌꯨ ꯀꯣ꯫ ꯃꯅꯤꯄꯨꯔꯁꯤ ꯀꯌꯥꯝ ꯆꯥꯎꯕ ꯂꯝꯅꯣ ꯀꯣ, ꯁꯤꯗꯒꯤ ꯆꯦꯜꯂꯒ ꯃꯣꯏ ꯀꯌꯥꯝ ꯁꯥꯡ ꯆꯦꯟꯗꯣꯔꯤ ꯄ꯭ꯔꯃꯥꯅꯤꯀꯣ꯫ ꯑꯗꯨꯅ ꯃꯣꯏꯒꯤ ꯃꯇꯨꯡ ꯏꯟꯅꯔ ꯀꯣꯏꯇꯥꯟ ꯇꯥꯟꯅꯔ ꯐꯥꯕꯁꯤ ꯀꯩꯁꯨ ꯂꯩꯕ ꯋꯥ ꯅꯠꯇꯦ ꯀꯣ꯫ ꯑꯗꯨꯒ ꯃꯣꯏꯒꯤ ꯆꯪꯖꯐꯝ ꯄꯤꯔꯝꯕ, ꯃꯣꯏꯒꯤ ꯂꯣꯠꯐꯝ ꯄꯤꯔꯤꯕ ꯖꯒꯥ ꯖꯒꯥꯁꯤꯡꯗꯨ ꯐꯥꯎꯕꯗ ꯑꯗꯨꯝ ꯑꯩꯈꯣꯏ ꯑꯗꯨꯝ ꯆꯞ ꯆꯥꯅ ꯑꯦꯛ ꯇꯧꯕ ꯌꯥꯏ ꯄ꯭ꯔꯃꯥꯅꯤꯀꯣ꯫ ꯑꯗꯨꯅ ꯆꯤꯡꯒꯤ ꯂꯝꯁꯤꯅ ꯑꯁꯨꯛꯄ ꯖꯪꯒꯜ ꯑꯣꯏꯗꯅ ꯑꯩꯈꯣꯏꯅ ꯐꯥꯕ ꯉꯝꯗꯕꯅꯤ ꯍꯥꯏꯁꯦ, ꯃꯣꯏ ꯀꯌꯥꯃꯨꯛ ꯌꯥꯝꯅ ꯀꯟꯕ ꯃꯤꯅꯣ? ꯊꯥ ꯑꯃ ꯃꯣꯏ ꯆꯔꯥ ꯍꯦꯟ ꯆꯥꯛ ꯆꯥꯗ꯭ꯔꯁꯨ ꯉꯝꯕ ꯃꯤꯔꯥ? ꯆꯍꯤ ꯑꯃ ꯆꯥꯗ꯭ꯔꯁꯨ ꯉꯝꯕ ꯃꯤꯔꯥ? ꯊꯑꯣꯏꯅ ꯇꯥꯟꯅꯒꯦ ꯌꯥꯎꯅ ꯇꯥꯟꯅꯔꯒꯗꯤ ꯃꯣꯏꯁꯤ ꯀꯥꯏ ꯀꯥꯏꯐꯥꯎ ꯆꯦꯟꯗꯣꯔꯤ ꯄ꯭ꯔꯃꯥꯅꯤꯀꯣ꯫ ꯑꯗꯨꯅ ꯃꯣꯏꯒꯤ ꯂꯤꯈꯨꯜ ꯑꯃ ꯅꯤꯕꯁꯦ ꯀꯩꯁꯨ ꯅꯠꯇꯦ꯫ ꯑꯗꯨꯅ ꯒꯚꯔꯟꯃꯦꯟꯠꯅ ꯁꯤꯒꯨꯝꯕ ꯃꯑꯣꯡ ꯃꯔꯤꯟ ꯇꯥꯗꯕ ꯊꯕꯛꯁꯦ ꯃꯇꯝ ꯆꯥꯅ ꯃꯗꯨ, ꯍꯣꯏ, ꯍꯣꯠꯅꯕꯤꯔꯝꯒꯅꯤ, ꯇꯧꯕꯤꯔꯝꯃꯣꯏ ꯍꯥꯏꯕꯗꯤ ꯅꯠꯆꯗꯦ꯫ ꯇꯧꯕꯇꯕꯨ ꯉꯁꯥꯏꯒꯤ ꯑꯦꯔꯤꯌꯥꯁꯤꯗ ꯏꯔꯥꯏ ꯂꯥꯏꯅ ꯀꯣ, ꯑꯦ, ꯍꯣꯠꯅꯔꯤ, ꯁꯨꯡꯁꯣꯏ ꯁꯣꯏꯗꯅ ꯇꯧꯒꯅꯤ, ꯇꯨꯝꯕ ꯆꯥꯕ ꯈꯪꯗ ꯑꯩꯈꯣꯏ ꯍꯣꯠꯅꯔꯤꯕꯅꯤꯒ ꯍꯥꯏꯕ ꯋꯥꯐꯝꯁꯦ ꯊꯝꯍꯟꯖꯅꯤꯡꯕꯗꯣ꯫ ꯑꯗꯨ ꯅꯠꯇ꯭ꯔꯒꯗꯤ ꯏꯔꯥꯏ ꯑꯆꯨꯛꯄ ꯖꯪꯒꯜ ꯑꯣꯏꯕꯅ ꯅꯥꯟꯊꯣꯛꯑ ꯆꯦꯟꯈꯤꯕꯗꯣ ꯑꯩꯈꯣꯏ ꯎꯄꯥꯏ ꯂꯩꯇꯕꯅꯤ ꯀꯥꯏꯅ ꯏꯔꯥꯏ ꯂꯥꯏꯅ ꯐꯣꯡꯗꯣꯛꯄ ꯃꯃꯤ ꯃꯥꯟꯕ ꯈꯔ ꯑꯩꯈꯣꯏꯒꯤ ꯇꯣꯞ ꯂꯤꯗꯔꯁꯤꯡꯅ ꯐꯣꯡꯗꯣꯛꯄꯤꯕꯁꯦ, ꯃꯁꯤ ꯌꯥꯝ ꯅꯨꯡꯉꯥꯏꯇꯕ ꯄꯣꯠ ꯑꯃꯅꯤ꯫ ꯑꯗꯨꯅ ꯃꯌꯥꯝꯅ ꯄꯥꯝꯃꯤꯕ ꯃꯤꯌꯥꯝꯒꯤ ꯊꯥꯖꯕ ꯃꯥꯡꯍꯟꯕꯤꯒꯅꯨ꯫ ꯍꯧꯖꯤꯛ ꯂꯩꯔꯤꯕ ꯏꯁꯨꯁꯦ ꯀꯔꯤꯒꯨꯝꯕ ꯑꯃ ꯏꯆꯦꯟ ꯆꯦꯟꯅꯕ ꯃꯥꯟꯕ ꯄꯣꯠ ꯑꯃ ꯂꯩꯕꯁꯦ, ꯃꯁꯤꯁꯨ ꯑꯩꯈꯣꯏ ꯅꯨꯡꯉꯥꯏꯖꯗꯦ ꯍꯥꯏꯕꯅ ꯃꯅꯤꯄꯨꯔꯒꯤ ꯂꯩꯔꯤꯕ ꯐꯤꯕꯝꯁꯤ ꯑꯩꯈꯣꯏ ꯍꯟꯖꯤꯟꯅꯅ ꯍꯣꯠꯅꯔꯛꯄ ꯃꯇꯝꯗ ꯂꯩꯉꯥꯛꯁꯤ ꯃꯊꯃꯣꯏ ꯁꯦꯡꯕ ꯀꯣ, ꯃꯊꯃꯣꯏ ꯁꯦꯡꯕ, ꯊꯃꯣꯏ ꯁꯦꯡꯅ ꯊꯕꯛ ꯇꯧꯕ ꯑꯃꯗꯤ ꯃꯤꯌꯥꯝꯒꯤ ꯈꯟꯕ, ꯃꯤꯌꯥꯝꯅ ꯁꯥꯎꯔꯤꯕ, ꯃꯤꯌꯥꯝꯒꯤ ꯁꯦꯟꯇꯤꯃꯦꯟ ꯈꯪꯅ ꯊꯕꯛ ꯇꯧꯕꯤꯕ ꯑꯗꯨꯒꯨꯝꯕ ꯂꯩꯉꯥꯛ ꯑꯃ ꯑꯣꯏꯍꯟꯖꯅꯤꯡꯉꯤ꯫ ꯅꯠꯇꯗꯅ ꯃꯤꯌꯥꯝꯒꯤ ꯁꯦꯟꯇꯤꯃꯦꯟ ꯈꯪꯗꯅ ꯌꯥꯅ ꯌꯥꯅꯕ ꯁꯨꯝ ꯆꯠꯄ ꯑꯣꯏꯇꯥꯔꯒꯗꯤ ꯃꯤꯌꯥꯝꯒꯤꯁꯨ ꯃꯤꯌꯥꯝꯒꯤ ꯑꯣꯏꯕ ꯐꯤꯔꯦꯞ ꯑꯃ ꯂꯥꯛꯀꯅꯤ ꯃꯐꯝꯁꯦ ꯍꯥꯏ ꯊꯝꯖꯒꯦ ꯑꯍꯥꯟꯕ꯫ ꯑꯣꯖꯥ, ꯃꯁꯤ ꯑꯩꯈꯣꯏꯒꯤ ꯖꯁꯇꯤꯁ ꯐꯪꯅꯕꯒꯤ ꯏꯍꯧꯗ ꯅꯥꯊꯩꯅꯕ ꯍꯣꯠꯅꯕꯅꯤ ꯍꯥꯏꯅꯁꯨ ꯀꯣꯀꯣꯃꯤꯅꯁꯨ ꯐꯣꯡꯗꯣꯛꯈ꯭ꯔꯦ꯫ ꯃꯁꯤ ꯃꯅꯤꯄꯨꯔꯗ ꯄꯨꯂꯤꯁꯅ ꯁꯣꯁꯤꯌꯦꯜ ꯃꯤꯗꯤꯌꯥꯒꯤ ꯄꯣꯁꯇ ꯊꯥꯒꯠꯂꯛꯈꯤꯕꯒꯤ ꯃꯇꯨꯡ ꯏꯟꯅ ꯑꯩꯈꯣꯏꯒꯤ ꯊꯥꯖꯅꯤꯡꯉꯥꯏ ꯑꯣꯏꯕ ꯄꯥꯎ ꯑꯃꯗ ꯍꯥꯏꯕ ꯇꯥꯔꯦ, CRPF, Manipur police ꯑꯃꯗꯤ ꯑꯩꯈꯣꯏꯒꯤ ꯑꯄꯨꯟꯕ ꯀꯥꯡꯕꯨ ꯑꯃꯅ ꯆꯠꯊꯔꯛꯄ ꯑꯣꯄꯔꯦꯁꯟꯗ ꯅꯥꯒꯥ ꯇꯔꯨꯛꯀꯤ ꯍꯥꯠꯄꯒꯤ ꯊꯧꯗꯣꯛ ꯑꯗꯨꯗ ꯆꯦꯟꯅꯕꯅꯤ ꯍꯥꯏꯕ ꯃꯇꯩ ꯃꯅꯥꯎ ꯑꯅꯤ ꯑꯩꯈꯣꯏꯒꯤ ꯃꯤꯡ ꯑꯣꯏꯅ ꯄꯜꯂꯕꯗ ꯑꯍꯥꯟꯕꯗ ꯑꯩꯈꯣꯏ ꯃꯄꯨꯔꯣꯏꯕꯁꯦ ꯄ꯭ꯔꯗꯤꯞ ꯁꯤꯡ ꯑꯃꯗꯤ ꯃꯍꯥꯛꯀꯤ ꯂꯣꯏꯅꯕꯤ ꯑꯏꯪꯕꯤ ꯑꯦꯂꯥꯏꯁ ꯃꯉꯥꯏ ꯍꯥꯏ, ꯑꯄꯣꯛꯄ ꯑꯩꯈꯣꯏꯒꯤ ꯅꯤꯡꯈꯤꯡꯆꯧꯅ ꯍꯥꯏ, ꯃꯁꯤ ꯆꯦꯟꯅꯕꯁꯦ ꯐꯥꯒꯠꯈꯤꯕꯅꯤ ꯍꯥꯏꯕ ꯇꯥꯔꯦ ꯑꯣꯖꯥ꯫ ꯑꯣꯖꯥꯅ ꯊꯝꯕꯤꯈꯤꯕ ꯋꯥꯐꯝ ꯌꯥꯝꯅ ꯑꯆꯨꯝꯕ ꯋꯥꯐꯝꯅꯤ, ꯌꯥꯝꯅ ꯊꯥꯒꯠꯆꯔꯤ ꯑꯣꯖꯥ꯫ ꯑꯗꯣ ꯃꯊꯪꯗ ꯑꯃꯨꯛ ꯂꯥꯛꯆꯒꯦ ꯑꯣꯖꯥ, ꯃꯁꯤ ꯑꯩꯈꯣꯏꯒꯤ ꯀꯅꯥꯅ ꯁꯥꯕꯅꯣ ꯈꯪꯗꯕ ꯆꯨꯔꯆꯥꯟꯄꯨꯔ ꯆꯥꯟꯗꯦꯜ ꯐꯥꯎꯕꯗ ꯊꯣꯡ ꯑꯃ ꯁꯪꯒꯥꯈ꯭ꯔꯦ ꯍꯥꯏꯕꯒꯤ ꯄꯥꯎ ꯑꯃ ꯐꯣꯡꯕꯁꯨ ꯌꯥꯎꯔꯤ ꯑꯣꯖꯥ꯫ ꯃꯁꯤ ꯑꯩꯈꯣꯏꯒꯤ ꯁ꯭ꯇꯦꯠ ꯑꯁꯤꯒꯤ ꯑꯣꯏꯅ ꯑꯩꯈꯣꯏꯒꯤ ꯀꯔꯤꯒꯨꯝꯕ ꯑꯃ ꯆꯥꯎꯈꯠ ꯊꯧꯔꯥꯡꯒꯤ ꯄ꯭ꯔꯣꯖꯦꯛ ꯑꯃ ꯁꯪꯒꯥꯕꯗ ꯑꯩꯈꯣꯏꯒꯤ, ꯀꯩ ꯍꯥꯏꯒꯅꯤ, ꯑꯩꯈꯣꯏꯒꯤ ꯁ꯭ꯇꯦꯠ ꯒꯣꯚꯔꯟꯃꯦꯟꯠ ꯑꯣꯏꯔꯒꯁꯨ ꯄꯥꯏꯈꯠꯄ ꯃꯇꯝꯗ ꯁ꯭ꯇꯦꯠꯀꯤ ꯃꯈꯥꯗ ꯂꯩꯔꯤꯕ ꯃꯔꯤ ꯂꯩꯅꯕ ꯗꯤꯄꯥꯔꯠꯃꯦꯟꯠꯁꯤꯡꯒꯤ ꯅꯣꯂꯦꯖ ꯌꯥꯎꯔꯒ ꯄꯥꯏꯈꯠꯄ ꯍꯥꯏꯕꯁꯤ ꯂꯩꯕꯥꯛ ꯑꯁꯤꯒꯤ ꯆꯠꯅꯕꯤ ꯑꯃꯗꯤ ꯑꯣꯏꯔꯤꯕꯅꯤ꯫ ꯑꯗꯨꯕꯨ ꯁ꯭ꯇꯦꯠ ꯒꯣꯚꯔꯟꯃꯦꯟꯠꯀ ꯃꯔꯤ ꯁꯨꯡꯂꯩ ꯂꯩꯅꯗꯕ ꯀꯨꯀꯤꯁꯤꯡꯅ ꯂꯩꯉꯥꯛꯀꯤ ꯑꯌꯥꯕ ꯑꯃꯠꯇ ꯌꯥꯎꯗꯅ ꯁꯥꯈꯤꯕ ꯆꯨꯔꯆꯥꯟꯄꯨꯔ ꯑꯃꯗꯤ ꯆꯥꯟꯗꯦꯜ ꯗꯤꯁꯇ꯭ꯔꯤꯛꯀꯤ ꯑꯩꯈꯣꯏ ꯐꯥꯎꯅꯒꯗꯕ ꯊꯣꯡꯁꯦ ꯉꯔꯥꯡ ꯁꯪꯒꯥꯈ꯭ꯔꯦ꯫ ꯃꯁꯤ ꯆꯨꯔꯆꯥꯟꯄꯨꯔ ꯗꯤꯁꯇ꯭ꯔꯤꯛ ꯑꯃꯗꯤ ꯆꯥꯟꯗꯦꯜꯗ ꯃꯁꯤꯅ ꯀꯔꯤꯒꯨꯝꯕ ꯀꯩꯅꯣ ꯌꯥꯔꯛꯄ ꯇꯥꯔꯒꯗꯤ ꯃꯁꯤꯗ ꯌꯥꯝꯅ ꯈꯨꯗꯣꯡꯊꯤꯅꯤꯡꯉꯥꯏ ꯑꯣꯏꯕꯁꯦ ꯑꯩꯈꯣꯏꯒꯤ ꯗ꯭ꯔꯒ ꯃꯥꯐꯤꯌꯥꯁꯤꯡꯒꯤ ꯈꯨꯗꯣꯡ ꯌꯥꯝꯅ ꯆꯥꯒꯗꯕ ꯍꯥꯏꯕ ꯇꯥꯔꯦ꯫ ꯃꯁꯤ ꯌꯥꯝꯅ ꯑꯩꯈꯣꯏꯒꯤ ꯀꯨꯀꯤꯁꯤꯡꯅ ꯑꯩꯈꯣꯏꯒꯤ, ꯀꯩ ꯍꯥꯏꯒꯅꯤ, ꯑꯩꯈꯣꯏꯒꯤ ꯀ꯭ꯔꯣꯔ 2ꯒ ꯂꯥꯈ 40 ꯔꯣꯝ ꯆꯪꯅ ꯁꯥꯕꯅꯤ ꯍꯥꯏꯕꯒꯤ ꯋꯥꯐꯝꯁꯨ ꯄꯜꯂꯤ ꯑꯣꯖꯥ꯫ ꯁꯤ ꯃꯇꯥꯡꯁꯦ ꯑꯣꯖꯥ ꯀꯃꯥꯏꯅ ꯌꯦꯡꯕꯤꯒꯦ? ꯁꯕꯖꯦꯛ ꯇꯨ ꯀꯔꯦꯛꯁꯟꯅꯤ ꯂꯤꯔꯤꯟꯀꯣ꯫ ꯑꯩꯈꯣꯏꯅ ꯇꯥꯖꯕꯗꯗꯤ ꯀꯔꯣꯔ 5 ꯍꯥꯏꯒꯨꯝ ꯇꯧꯏ꯫ ꯉꯔꯥꯡ ꯑꯩꯈꯣꯏ ꯁꯨꯝ ꯉꯁꯥꯏꯒꯤ ꯅꯦꯁꯅꯦꯜ ꯅ꯭ꯌꯨꯁ ꯑꯃꯗ ꯃꯥꯜꯂꯤꯀꯣ, ꯅꯦꯁꯅꯦꯜ ꯅ꯭ꯌꯨꯁ ꯑꯃꯗ ꯃꯥꯜꯂꯤ꯫ ꯁꯨꯝ ꯃꯣꯏꯅ ꯋꯥꯔꯤ ꯁꯥꯟꯅꯕ ꯈꯣꯠꯄꯗ ꯁꯨꯝ ꯇꯥꯖꯍꯧꯕꯗ ꯀꯔꯣꯔ 5 ꯐꯥꯎꯒꯤ ꯃꯅꯨꯡ ꯆꯪꯕ ꯌꯥꯕ, ꯆꯪꯕ ꯊꯣꯡ ꯍꯥꯏꯇꯥꯔꯦꯀꯣ꯫ ꯗ꯭ꯔꯒꯁꯤꯡꯒꯤ, ꯗ꯭ꯔꯒ ꯃꯥꯐꯤꯌꯥꯁꯤꯡꯒꯤ ꯃꯣꯏꯒꯤ ꯌꯥꯝꯅ ꯏꯖꯤ ꯋꯦ ꯑꯣꯏꯒꯗꯕ ꯊꯣꯡ ꯑꯃ ꯑꯟꯑꯣꯊꯣꯔꯥꯏꯁ ꯑꯣꯏꯅ ꯁꯥꯔꯦ ꯈꯣꯠꯂꯦ ꯀꯥꯏꯅ ꯅꯦꯁꯅꯦꯜ ꯅ꯭ꯌꯨꯁꯇꯁꯨ ꯐꯣꯡꯕ ꯑꯩꯈꯣꯏ ꯑꯗꯨꯝ ꯎꯈ꯭ꯔꯦꯀꯣ꯫ ꯃꯁꯤ ꯑꯩꯈꯣꯏꯅ ꯍꯥꯏꯕ ꯅꯠꯆꯗꯦꯀꯣ꯫ ꯀꯩꯁꯨ ꯀꯥꯏꯗꯦ, ꯃꯅꯤꯄꯨꯔꯁꯤꯗꯤ, ꯂꯤꯔꯤꯟ, ꯑꯉꯛ ꯑꯉꯛꯄ ꯉꯁꯥꯏꯒꯤ ꯑꯍꯜ ꯂꯃꯟꯅ ꯊꯝꯕꯤꯔꯝꯕ, ꯏꯄꯥ ꯏꯄꯨꯅ ꯊꯝꯕꯤꯔꯝꯕ ꯁꯅꯥ ꯂꯩꯕꯥꯛ ꯃꯅꯤꯄꯨꯔ ꯍꯥꯏꯁꯦ ꯍꯧꯖꯤꯛꯅ ꯑꯃꯨꯛ, ꯀꯔꯤ ꯍꯥꯏꯅꯤ, ꯃꯤꯑꯣꯏ ꯈꯔꯅ ꯑꯃꯨꯛ ꯁꯅꯥꯁꯦ, ꯁꯅꯥ ꯂꯩꯕꯥꯛ ꯃꯅꯤꯄꯨꯔꯁꯦ ꯍꯥꯏꯕ ꯅꯨꯡꯉꯥꯏꯇꯗꯅ ꯗꯥꯏꯃꯟ ꯍꯥꯏꯒꯗꯧꯔꯤꯕ꯭ꯔꯥ? ꯅꯠꯇ꯭ꯔꯒꯅ ꯉꯁꯥꯏꯒꯤ ꯀꯩꯅꯣꯝꯃ ꯃꯣꯏ ꯍꯥꯏꯅꯤꯡꯕ ꯑꯃ ꯁꯣꯏ ꯂꯩꯔꯝꯒꯅꯤꯀꯣ꯫ ꯑꯗꯣ ꯏꯃꯥ ꯂꯩꯕꯥꯛ ꯁꯅꯥ ꯂꯩꯕꯥꯛ ꯃꯅꯤꯄꯨꯔꯁꯦ ꯃꯤꯑꯣꯏ ꯈꯔꯅꯗꯤ ꯁꯂꯥꯛ ꯁꯥꯟꯅꯅ ꯉꯁꯤ ꯂꯣꯏꯁꯤꯟꯕꯤꯔꯦꯀꯣ꯫ ꯁꯤꯃꯗꯤ ꯊꯝꯖꯒꯦ꯫ ꯁꯤꯒꯨꯝꯕ ꯊꯣꯡꯗꯤ ꯂꯥꯏꯔꯗꯅ ꯁꯦ ꯍꯧꯖꯤꯛ ꯊꯣꯛꯏꯕ 3rd ꯃꯦ 2023ꯗꯒꯤ ꯍꯧꯔꯛꯏꯕ ꯏꯔꯥꯡꯁꯤꯒꯤ ꯃꯔꯛꯇ ꯑꯆꯧꯕ ꯏꯁꯨ ꯑꯃ ꯍꯥꯏꯇꯥꯔꯦꯀꯣ, ꯑꯆꯧꯕ ꯏꯁꯨ ꯑꯃꯁꯨ ꯑꯗꯨꯝ ꯏꯔꯣꯏꯅꯅ ꯆꯦꯟꯕ ꯍꯥꯏꯇꯥꯔꯦꯀꯣ꯫ ꯃꯣꯏꯁꯤꯒꯤ ꯀꯔꯤꯕ ꯇꯣꯔꯕꯨꯡ ꯕꯪꯒ꯭ꯂꯥꯗ ꯈꯤꯇꯪ ꯍꯥꯏꯊꯔ ꯂꯩꯕ ꯆꯨꯔꯆꯥꯟꯄꯨꯔ ꯆꯪꯕ ꯂꯝꯕꯤꯗ ꯂꯩꯕ ꯑꯩꯈꯣꯏꯒꯤ ꯁꯦꯟꯇꯅꯔꯤ ꯒꯦꯠ ꯑꯃ ꯁꯥꯗꯥꯏꯅꯦ, ꯃꯣꯏ ꯆꯥꯎꯅ ꯌꯣꯠ ꯁꯥꯕ ꯑꯃ ꯂꯩꯕꯅꯦꯀꯣ꯫ ꯑꯩꯈꯣꯏꯒꯤ ꯀꯔꯤꯕ ꯑꯪꯒ꯭ꯂꯣ ꯀꯨꯀꯤ ꯋꯥꯔ 1917 ꯇꯨ 1919 ꯊꯥꯕ ꯑꯃ ꯂꯩꯕꯅꯦꯕꯀꯣ꯫ ꯑꯗꯨ ꯀꯔꯝꯕ ꯆꯍꯤ ꯊꯣꯛꯈꯤꯕꯅꯣ? ꯏꯟꯗꯤꯌꯥꯒꯤ ꯍꯤꯁꯇ꯭ꯔꯤꯗꯁꯨ ꯂꯩꯇꯦꯅ ꯍꯥꯏꯔꯦ, ꯃꯅꯤꯄꯨꯔꯒꯤ ꯍꯤꯁꯇ꯭ꯔꯤꯗꯁꯨ ꯂꯩꯇꯦ ꯍꯥꯏꯔꯦ꯫ Then ꯑꯃꯅ ꯃꯅꯤꯄꯨꯔꯒꯤ ꯂꯩꯔꯤꯕ ꯑꯗꯨꯒꯨꯝꯕ ꯄꯤꯗꯕ꯭ꯂꯤꯎꯗꯤ ꯗꯤꯄꯥꯔꯠꯃꯦꯟꯅꯁꯨ ꯑꯁꯥꯕ ꯄꯤꯈꯤꯕꯁꯨ, ꯑꯌꯥꯕ ꯄꯤꯈꯤꯕꯁꯨ ꯂꯩꯇꯦꯅ ꯍꯥꯏꯔꯦ꯫ ꯍꯧꯖꯤꯛꯐꯥꯎ ꯂꯧꯊꯣꯛꯇꯦꯗꯅꯀꯣ꯫ ꯉꯔꯥꯡ ꯅꯍꯥꯟꯗꯤ ꯀꯩꯗꯧꯔꯦ? ꯉꯔꯥꯡ ꯅꯍꯥꯟꯗꯤ ꯑꯃꯨꯛ ꯆꯍꯤ 100 ꯀꯌꯥꯅꯣ ꯁꯨꯕꯒꯤ ꯑꯃꯨꯛ ꯅꯨꯡ ꯃꯆꯥ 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 ꯌꯨꯡꯗꯅ ꯑꯃꯨꯛ ꯁꯦꯂꯦꯕ꯭ꯔꯤꯇꯤ ꯐꯪꯁꯟ ꯃꯌꯥꯝ ꯇꯧꯗꯅ ꯇꯧꯈ꯭ꯔꯦ ꯃꯌꯥꯝ ꯑꯃꯀꯣ꯫ ꯑꯗꯨꯗꯁꯨ ꯑꯃꯨꯛ ꯀꯩꯗꯧꯔꯦ? ꯑꯩꯈꯣꯏꯒꯤ ꯂꯩꯔꯤꯕ ꯑꯦꯝꯑꯦꯜꯑꯦ ꯃꯟꯇ꯭ꯔꯤꯒꯤ ꯏꯕꯨꯡꯉꯣ ꯏꯕꯦꯝꯃ ꯃꯌꯥꯝꯁꯤ ꯋꯥ ꯑꯝꯇ ꯉꯥꯡꯗꯦꯀꯣ꯫ ꯊꯣꯡ ꯃꯆꯥꯗꯤ ꯂꯥꯏꯔꯗꯅ ꯍꯤꯁꯇ꯭ꯔꯤ ꯊꯨꯒꯥꯏꯔꯒ ꯍꯤꯁꯇ꯭ꯔꯤ ꯁꯦꯝꯒꯠꯂꯕ ꯐꯥꯎꯕꯗ ꯍꯧꯖꯤꯛ ꯋꯥ ꯉꯥꯡꯗꯦ ꯅꯠꯇ꯭ꯔꯥ? ꯍꯥꯏꯔꯨꯔꯒꯅ ꯑꯩꯈꯣꯏ ꯅꯨꯡꯁꯤꯅꯅ ꯂꯩꯃꯤꯟꯅꯁꯤ, ꯄꯤꯁ ꯄꯨꯔꯛꯁꯤ, ꯄꯤꯁ ꯄꯨꯔꯛꯁꯤ ꯍꯥꯏꯔꯤꯅꯦꯕꯀꯣ꯫ ꯁꯣꯝ ꯅꯥꯀꯟꯗ ꯃꯤꯅ ꯍꯤꯁꯇ꯭ꯔꯤꯁꯦ ꯄꯪꯁꯦꯝ ꯁꯦꯝꯖꯤꯟꯕ, ꯅꯨꯡ ꯁꯨꯛ ꯆꯥꯎꯕꯁꯨ, ꯅꯨꯡꯄꯥꯛ ꯑꯃ ꯁꯨꯛ ꯆꯥꯎꯕꯁꯨ ꯑꯗꯨꯝ ꯆꯍꯤ 125 ꯁꯨꯔꯦ ꯏꯁꯟꯕꯒꯨꯝꯕ, ꯑꯗꯒꯤ ꯁꯨꯛ ꯆꯥꯎꯕ ꯇꯨꯔꯦꯟ ꯃꯔꯤꯟ ꯂꯩꯕꯗꯨꯁꯨ ꯃꯃꯤꯡ ꯑꯃ ꯊꯣꯟꯖꯤꯟꯕꯒꯨꯝꯕ, ꯉꯔꯥꯡ ꯅꯍꯥꯟꯒꯤ ꯊꯣꯡ ꯁꯥꯏꯗꯨꯁꯨ, ꯊꯣꯡꯗꯨꯁꯨ ꯅꯥꯀꯟꯗ ꯀꯩꯅꯣ, ꯅꯨꯡ ꯀꯩꯅꯣꯒ ꯅꯦꯝ ꯄ꯭ꯂꯦꯠꯀ ꯊꯦꯠꯄꯅꯤ꯫ ꯑꯝꯇ ꯌꯦꯡꯕꯤꯌꯣꯕꯀꯣ꯫ ꯀꯩ ꯀꯩꯅꯣ ꯌꯥꯝ ꯊꯦꯠꯈꯤꯕꯅꯤ ꯉꯔꯥꯡ ꯎꯖꯕꯗ꯫ ꯃꯃꯤꯡ ꯀꯩ ꯀꯩꯅꯣ ꯃꯃꯤꯡꯒ ꯑꯝꯇ ꯇꯥꯗꯕ ꯃꯃꯤꯡꯒ ꯊꯣꯟꯗꯅ, ꯑꯗꯒꯤ ꯌꯥꯝꯅ ꯉꯁꯥꯏꯒꯤ ꯒꯣꯔꯃꯦꯟ ꯑꯃꯒꯤ ꯄ꯭ꯔꯣꯖꯦꯛ ꯃꯈꯥꯗ ꯁꯥꯕ ꯑꯩꯈꯣꯏꯒꯤ ꯔꯤꯕꯣꯟꯒ ꯀꯛꯇꯅ, ꯑꯗꯒꯤ ꯊꯣꯡꯗꯨꯗ ꯑꯩꯈꯣꯏꯒꯤ ꯐ꯭ꯂꯦꯛ ꯃꯆꯨ ꯃꯆꯨꯒ, ꯀꯂꯔ ꯃꯆꯨ ꯃꯆꯨꯒ ꯊꯦꯠꯇꯅ, ꯎꯕꯤꯔꯝꯒꯅꯤꯗ, ꯎꯕꯤꯔꯝꯒꯅꯤꯗ꯫ ꯑꯗꯣ ꯍꯦꯛꯇ ꯃꯌꯥꯝ ꯍꯧꯗꯅ ꯃꯗꯨꯗ ꯚꯪꯒ ꯇꯧꯗꯅ ꯇꯧꯔꯤ ꯄꯣꯠꯇꯣ ꯁꯪꯒꯥ ꯊꯣꯛꯈ꯭ꯔꯦ꯫ ꯉꯔꯥꯡ ꯅꯍꯥꯟꯗꯒꯤ ꯁꯪꯒꯥꯗ꯭ꯔꯤꯉꯩ ꯃꯃꯥꯡꯗꯒꯤ ꯍꯧꯅ ꯑꯗꯨꯒꯨꯝꯕ ꯊꯣꯡ ꯑꯃ ꯁꯥꯔꯦ ꯁꯤ ꯃꯤꯌꯥꯝ ꯃꯦꯗꯤꯌꯥꯗ ꯄꯨꯡꯆꯥꯏ ꯆꯈꯥꯏꯔꯦ ꯅꯠꯇ꯭ꯔꯥ? ꯄꯨꯡꯆꯥꯏ ꯆꯈꯥꯏ ꯄꯣꯠꯇꯨ ꯈꯨꯗꯛꯇ ꯆꯥꯟꯗꯦꯜꯒꯤ ꯑꯣꯏꯒꯦꯔꯥ, ꯆꯨꯔꯆꯥꯟꯄꯨꯔꯒꯤ ꯑꯣꯏꯒꯦꯔꯥ, ꯑꯦꯁꯄꯤ ꯑꯣꯏꯒꯦꯔꯥ, ꯗꯤꯁꯤ ꯑꯣꯏꯒꯦꯔꯥ, ꯈꯨꯗꯛꯇ ꯃꯗꯨ ꯉꯁꯥꯏꯒꯤ ꯒꯣꯔꯃꯦꯟꯒꯤ ꯑꯌꯥꯕ ꯌꯥꯎꯗꯅ ꯊꯕꯛ ꯇꯧꯕꯅꯦꯅ ꯗꯥꯏꯔꯦꯛꯁꯟ ꯄꯤꯕꯁꯨ ꯂꯩꯇꯦ, ꯊꯤꯡꯕꯁꯨ ꯂꯩꯇꯦ, ꯎꯕꯁꯨ ꯂꯩꯇꯦ꯫ ꯑꯣꯟꯅ ꯇꯩꯅꯅ ꯁꯥꯔꯝꯃꯦ ꯍꯥꯏꯅ ꯔꯤꯄꯣꯔꯠ ꯇꯧꯅꯔꯛꯄꯗꯨꯒꯤ ꯃꯇꯨꯡꯗ ꯑꯃꯨꯛ ꯉꯔꯥꯡꯗꯤ ꯑꯃꯨꯛ ꯀꯩꯗꯧꯔꯦ? ꯔꯤꯕꯣꯟ ꯐꯖ ꯐꯖꯕ ꯊꯦꯠꯇꯅ ꯉꯁꯥꯏꯒꯤ ꯁꯪꯒꯥ ꯊꯣꯛꯈ꯭ꯔꯦ, ꯅꯠꯇ꯭ꯔꯥ? ꯀꯅꯥ ꯈꯪꯅꯤ, ꯆꯤꯟꯗ ꯍꯥꯏꯗꯕꯩ ꯋꯥꯅꯤ, ꯑꯗꯨꯒ ꯀꯦꯃꯦꯔꯥꯗꯨ ꯎꯍꯟꯗꯕꯩ ꯋꯥꯅꯤ, ꯒꯣꯔꯃꯦꯟꯒꯤ ꯑꯆꯧ ꯑꯁꯥꯡ ꯈꯔꯁꯨ ꯑꯗꯨꯝ ꯔꯤꯕꯣꯟ ꯀꯛꯄꯗ ꯌꯥꯎꯔꯝꯗꯧ ꯃꯥꯟꯁꯤꯜꯂꯛꯑꯦꯕ, ꯁꯨꯝ ꯆꯤꯡꯅꯈꯠꯂꯛꯑꯦꯕꯀꯣ꯫ ꯑꯣꯖꯥ, ꯁꯤ ꯃꯔꯛꯇꯅ ꯑꯩꯈꯣꯏꯒꯤ ꯃꯁꯤ ꯍꯧꯈꯤꯕ ꯆꯍꯤꯗ ꯑꯩꯈꯣꯏꯒꯤ ꯒꯚꯔꯅꯔꯗ ꯀꯨꯀꯤ-ꯖꯣ ꯀꯥꯎꯟꯁꯤꯜꯒꯤ ꯂꯨꯆꯤꯡꯕ ꯈꯔꯅ ꯊꯣꯡ ꯑꯁꯤ ꯁꯥꯕꯤꯅꯕꯒꯤꯗꯃꯛꯇ ꯇꯛꯁꯤꯟꯈꯤꯕ ꯋꯥꯐꯝꯗꯤ ꯂꯩ ꯍꯥꯏꯕꯒꯤ ꯋꯥꯐꯝꯁꯨ ꯄꯟꯕꯗꯤ ꯌꯥꯎꯔꯤ, ꯑꯣꯖꯥ꯫ ꯑꯗꯨ ꯇꯛꯁꯟꯕ ꯍꯥꯏꯕꯗꯨꯅ ꯑꯃꯅꯤꯗꯅ, ꯀꯣ? ꯁꯥꯕꯤꯌꯨ ꯍꯥꯏꯔꯒ ꯍꯥꯏꯔꯕꯗꯨꯅ ꯑꯃꯅꯤ, ꯇꯧꯕꯤꯌꯨ ꯍꯥꯏꯕꯗꯨꯅ ꯑꯃꯅꯤ, ꯑꯗꯨ ꯌꯥꯕ ꯑꯣꯔ ꯌꯥꯗꯕ ꯍꯥꯏꯗꯨꯗꯤ ꯒꯣꯔꯃꯦꯟ ꯃꯊꯧꯅꯤꯗꯅ꯫ ꯌꯥꯗꯕ ꯄꯣꯠꯇꯣ, "ꯑꯩ ꯍꯥꯏꯈ꯭ꯔꯕꯅꯤ, ꯒꯣꯚꯔꯅꯔꯗ ꯑꯩ ꯊꯣꯡ ꯁꯥꯅꯅꯕ ꯍꯥꯏꯈ꯭ꯔꯕꯅꯤ" ꯍꯥꯏꯔꯒ ꯁꯨꯝꯗꯩꯗ ꯇꯧꯅꯤ ꯍꯥꯏꯇꯥꯔꯒꯗꯤ, ꯒꯣꯚꯔꯅꯔꯗ ꯑꯩ ꯁꯤ ꯆꯤꯡꯃꯥꯏꯁꯤꯃ ꯗ꯭ꯔꯒ ꯊꯥꯒꯦ ꯍꯥꯏꯈ꯭ꯔꯕꯅꯤ ꯍꯥꯏꯔꯒ ꯊꯥꯗꯣꯛꯑ ꯂꯣꯏꯔꯦ ꯀꯩꯅꯣ, ꯌꯥꯕ ꯌꯥꯗꯕ ꯅꯠꯇꯅ꯫ ꯑꯗꯨꯒꯤ ꯐꯤꯕꯝ ꯂꯥꯛꯇꯣꯏꯔꯣ ꯂꯥꯁꯇ ꯑꯩ ꯍꯥꯏꯅ ꯄꯣꯠꯇꯣ? ꯑꯩꯅ ꯍꯪꯖꯅꯤꯡꯉꯤꯗꯤ, ꯑꯩꯈꯣꯏꯅ ꯍꯪꯖꯅꯤꯡꯉꯤꯗꯤ, ꯍꯥꯏꯈ꯭ꯔꯕꯅꯤ ꯍꯥꯏꯔꯒ, ꯁꯦꯄꯔꯦꯠ ꯑꯦꯗꯃꯤꯅꯤꯁꯇ꯭ꯔꯦꯁꯟ ꯇꯥꯟꯈ꯭ꯔꯕꯅꯤ, ꯀꯣ, ꯃꯅꯤꯄꯨꯔꯗ ꯁꯦꯄꯔꯦꯠ ꯑꯦꯗꯃꯤꯅꯤꯁꯇ꯭ꯔꯦꯁꯟ ꯇꯥꯜꯂꯕꯅꯤ ꯍꯥꯏꯔꯒ ꯃꯣꯏ ꯑꯗꯨꯝ ꯇꯧꯔꯤꯁꯤꯗꯤ ꯑꯗꯨꯝ, ꯅꯠꯇ꯭ꯔꯥ? ꯑꯗꯨꯒꯤ ꯐꯤꯕꯝꯗ ꯁꯨꯝ ꯂꯩꯇꯥꯔꯒ ꯑꯩꯈꯣꯏꯅ ꯍꯥꯏꯖꯅꯤꯡꯉꯤꯗꯤ, ꯅꯝꯕꯔ 1 ꯊꯤꯡ, ꯀ꯭ꯔꯥꯏꯝ ꯇꯧꯔꯤꯁꯤ ꯀꯔꯤꯒꯤꯅꯣ? ꯀꯩꯗꯧꯕꯩ ꯏꯔꯥꯡ ꯊꯣꯛꯏꯅꯣ? ꯀꯩꯗꯧꯕꯩ ꯊꯣꯛꯍꯜꯂꯛꯏꯅꯣ? ꯃꯔꯝ ꯆꯥꯗꯅ ꯑꯟꯂꯣꯐꯨꯜ ꯑꯦꯛꯇꯤꯚꯤꯇꯤ ꯇꯧꯔꯤꯁꯤ ꯀꯅꯥ ꯀꯅꯥꯅꯣ ꯍꯥꯏꯁꯦ? ꯃꯁꯤ ꯒꯣꯔꯃꯦꯟ ꯃꯊꯧ ꯅꯠꯇ꯭ꯔꯥ ꯍꯥꯏꯕ ꯄꯣꯠꯇꯣ ꯑꯩꯈꯣꯏꯅ ꯍꯪꯖꯅꯤꯡꯉꯤꯗ꯫ ꯑꯗꯨ ꯈꯤꯇꯪ ꯇꯧꯕꯤꯌꯨ ꯍꯥꯏꯕꯅꯤꯗ꯫ ꯊꯣꯡꯗ ꯍꯦꯟꯗꯣꯛꯇꯅ ꯃꯅꯤꯄꯨꯔꯒꯤ ꯂꯩꯖꯔꯤꯕ ꯑꯗꯨꯒꯨꯝꯕ ꯍꯤꯁꯇ꯭ꯔꯤ ꯃꯌꯥꯝꯁꯦ ꯂꯣꯏꯅ ꯁꯦꯝꯗꯣꯛꯀ ꯁꯦꯝꯖꯤꯟꯒ ꯍꯧꯖꯤꯛꯇꯤ ꯃꯣꯏ ꯀꯔꯤ ꯍꯥꯏꯔꯦ? ꯃꯣꯏꯒꯤ ꯁꯨꯛ ꯊꯥꯕ ꯑꯃ ꯂꯩꯕꯅꯤ꯫ UNꯗ, ꯌꯨꯅꯥꯏꯇꯦꯗ ꯅꯦꯁꯟꯗ ꯊꯥꯕ ꯃꯣꯏꯒꯤ ꯇꯣꯉꯥꯟꯕ ꯃꯣꯏꯒꯤ ꯃꯦꯃꯣꯔꯦꯟꯗꯝ ꯑꯃ ꯀꯩꯅꯣ ꯇꯧ, ꯃꯦꯃꯣꯔꯦꯟꯗꯝ ꯑꯃ ꯊꯥꯕ ꯂꯩꯔꯦ, ꯐꯣꯡ ꯂꯩꯕꯅꯦꯕꯀꯣ꯫ ꯃꯅꯤꯄꯨꯔꯁꯦ, ꯏꯃꯥ ꯂꯩꯕꯥꯛ ꯃꯅꯤꯄꯨꯔꯁꯤ ꯃꯦꯟ ꯏꯟꯗꯤꯖꯤꯅꯁ ꯍꯥꯏꯇꯥꯔꯦꯀꯣ, ꯑꯁꯦꯡꯕ ꯑꯣꯔꯤꯖꯤꯟ ꯏꯟꯗꯤꯖꯤꯅꯁꯁꯦ ꯀꯨꯀꯤꯅꯤ ꯀꯥꯏꯅ ꯇꯧꯔ ꯏꯔ ꯊꯥꯕ ꯂꯩꯕꯅꯦꯕꯀꯣ꯫ ꯃꯩꯇꯩꯒꯤ ꯄꯥꯔꯁꯦꯟꯇꯦꯖ ꯑꯁꯤ, ꯅꯥꯒꯥꯒꯤ ꯄꯥꯔꯁꯦꯟꯇꯦꯖ ꯑꯁꯤ, ꯃꯩꯇꯩꯁꯤꯅ ꯁꯨꯃꯥꯏꯅ ꯍꯥꯏꯔꯝꯃꯤ, ꯁꯨꯃꯥꯏꯅ ꯇꯧꯔꯝꯃꯤ ꯀꯥꯏꯅ ꯄꯨꯔꯥ ꯎꯜꯇꯥ ꯍꯤꯁꯇ꯭ꯔꯤ ꯀꯣ꯫ ꯄꯨꯔꯥ ꯑꯣꯟꯊꯣꯛꯑꯒ ꯃꯣꯏꯅ ꯍꯦꯛꯇ ꯐꯩꯔꯦꯡꯒ ꯇꯨꯔꯦꯡꯒ ꯑꯣꯟꯊꯣꯛꯑꯒ, ꯑꯗꯨꯒ ꯃꯅꯤꯄꯨꯔꯒꯤ ꯂꯩꯔꯤꯕ ꯄꯥꯛ ꯆꯥꯎꯕ ꯑꯦꯔꯤꯌꯥꯁꯦ ꯃꯣꯏꯅ ꯄꯟ ꯄꯟꯗꯅ, ꯑꯗꯒꯤ ꯃꯃꯤꯡꯒꯁꯦ ꯃꯣꯏ ꯊꯣꯟꯖꯟꯗꯅ ꯄꯨꯡꯂꯣꯏ ꯂꯣꯏꯔꯦ꯫ ꯃꯅꯤꯄꯨꯔꯁꯦ ꯄꯨꯡꯂꯣꯏ ꯂꯣꯏꯔꯦ꯫ ꯄꯨꯡꯂꯣꯏ ꯂꯣꯏꯔ ꯊꯥꯔꯕ ꯑꯗꯨꯐꯥꯎꯗ ꯉꯁꯤ ꯂꯩꯉꯥꯛꯁꯤꯅ ꯀꯔꯤ ꯍꯥꯏꯅꯤ? ꯍꯣꯏ, ꯇꯧꯖꯔꯤꯕꯩꯗꯨꯅꯤ ꯃꯣꯏꯁꯨꯀꯣ, ꯑꯗꯨꯕꯨꯗꯤꯀꯣ, ꯀꯨꯀꯤ ꯀꯥꯡꯕꯨꯁꯨ ꯇꯧꯖꯔꯤꯕꯩꯗꯨꯅꯤꯗ, ꯒꯣꯔꯃꯦꯟꯁꯨ ꯑꯗꯨꯒꯨꯝꯕꯗꯗꯤ ꯌꯥꯝ ꯀꯟꯅ ꯉꯁꯥꯏꯒꯤ ꯏꯅꯤꯁꯤꯌꯦꯇꯤꯚ ꯂꯧꯗꯤ ꯂꯧꯔꯝꯃꯣꯏ꯫ ꯑꯗꯨ ꯑꯣꯏꯔꯒꯁꯨ ꯈꯔ ꯌꯥꯗꯦꯅ ꯑꯦꯛꯁꯟ ꯂꯧꯕ, ꯇꯧꯕ ꯌꯥꯕ ꯈꯔꯗꯤ ꯇꯧꯐꯝ ꯊꯣꯛꯏꯗꯅ, ꯀꯩꯅꯣ, ꯂꯤꯔꯤꯟ꯫ ꯍꯧꯖꯤꯛꯀꯤ ꯊꯣꯡ ꯁꯥꯔꯤ ꯄꯣꯠꯇꯨꯕꯨ, ꯊꯣꯡꯗꯨꯕꯨ ꯍꯣꯔꯦꯟ ꯅꯤꯄꯥ ꯑꯃꯅ ꯐꯤꯒꯥꯎꯗꯒꯤ ꯄꯨꯊꯣꯔꯒ ꯑꯩꯈꯣꯏꯒꯤ ꯑꯉꯥꯡꯒꯤ ꯁꯥꯟꯅꯄꯣꯠꯀꯤ ꯇꯥꯏꯞꯇ ꯑꯩꯈꯣꯏꯒꯤ ꯌꯣꯠ ꯃꯀꯛ ꯃꯀꯛ ꯀꯛꯑ ꯖꯔ ꯁꯝꯗꯣꯛꯑꯀꯥꯟꯗ ꯇꯣꯛ ꯈꯤꯜꯂꯝꯕ ꯌꯥꯕ ꯄꯣꯠ꯫ ꯑꯗ ꯍꯣꯔꯦꯟ ꯃꯤ ꯂꯥꯛꯑꯦ ꯍꯥꯏ ꯀꯥꯟꯗ ꯖꯔ ꯖꯔ ꯊꯨꯞꯆꯜꯂꯒ ꯐꯤꯒꯥꯎ ꯍꯥꯞꯆꯤꯜꯂ ꯄꯨ ꯌꯥꯕ ꯄꯣꯠ ꯅꯠꯇꯦꯕ꯫ ꯏꯐꯣꯡ ꯐꯣꯡꯕ ꯑꯗꯨꯛ ꯌꯥꯝꯅ ꯁꯥꯡꯕ ꯊꯣꯡ ꯑꯃ ꯁꯥꯔꯤ ꯄꯣꯠꯇꯣ ꯉꯁꯤꯗꯒꯤꯅ ꯁꯪꯒꯥꯗ꯭ꯔꯤꯉꯩ ꯃꯃꯥꯡꯗꯒꯤꯅ ꯍꯧꯔꯀꯥꯟꯗ ꯃꯃꯥꯡ ꯃꯃꯥꯡꯗ ꯉꯁꯥꯏ ꯀꯔꯤ ꯍꯥꯏꯅꯤ, ꯃꯦꯗꯤꯌꯥꯗ ꯑꯗꯒꯤ ꯅꯦꯁꯅꯦꯜ ꯅ꯭ꯌꯨꯁꯁꯤꯡꯗ ꯑꯟꯑꯣꯊꯣꯔꯥꯏꯁ ꯑꯣꯏꯅ ꯁꯥꯕ ꯕ꯭ꯔꯤꯖ, ꯗ꯭ꯔꯒ ꯃꯥꯐꯤꯌꯥꯁꯤꯡꯒꯤ ꯌꯥꯝꯅ ꯅꯨꯡꯉꯥꯏꯒꯗꯧꯕ ꯑꯩꯈꯣꯏꯒꯤ ꯐ꯭ꯂꯣ ꯆꯠꯊꯣꯛ ꯆꯠꯁꯤꯟ ꯇꯧꯕꯗ ꯌꯥꯝ ꯅꯨꯡꯉꯥꯏꯒꯗꯧꯕ ꯂꯝꯕꯤ ꯑꯃ ꯁꯦꯝꯕ ꯁꯥꯕ ꯇꯧꯔꯦ ꯈꯣꯠꯂꯦ ꯀꯥꯏꯅ ꯍꯥꯏꯅꯔꯝꯕ ꯉꯥꯡꯅꯔꯝꯕ ꯃꯌꯥꯝꯁꯤꯡꯗꯣ ꯉꯁꯤ ꯐꯥꯎꯕꯗ ꯑꯊꯤꯡꯕꯁꯨ ꯂꯩꯇꯦ, ꯍꯥꯏꯔꯨꯕꯁꯨ ꯂꯩꯇꯦ꯫ ꯍꯣꯏ, ꯒꯣꯔꯃꯦꯟꯒꯤ ꯃꯥꯒꯤ ꯄ꯭ꯔꯣꯁꯤꯗꯤꯡ ꯑꯃ ꯆꯠꯇꯤ ꯆꯠꯂꯝꯒꯅꯤꯀꯣ꯫ ꯇꯧꯗꯤ ꯇꯧꯔꯛꯈꯤꯕꯁꯨ ꯌꯥꯏ꯫ ꯃꯤꯌꯥꯝꯅ ꯈꯔ ꯅꯤꯡꯐꯨꯡ ꯅꯤꯡꯐꯨꯡ ꯉꯥꯡꯅꯔꯝꯃꯤꯅ, ꯃꯤꯌꯥꯝꯅ ꯈꯨꯠ ꯊꯤꯟꯅ ꯍꯥꯏꯅꯔꯝꯃꯤꯅ, ꯑꯦꯛꯁꯟ ꯈꯔ ꯂꯧꯔꯛꯄꯁꯨ ꯌꯥꯏ ꯄ꯭ꯔꯃꯥꯅꯤꯀꯣ꯫ ꯑꯗꯨꯗꯤ ꯃꯤꯌꯥꯝꯅ ꯍꯥꯏꯅꯗ꯭ꯔꯒꯗꯤ, ꯃꯤꯌꯥꯝꯅ ꯉꯥꯡꯗ꯭ꯔꯒꯗꯤ ꯀꯣ, ꯑꯩꯈꯣꯏꯒꯤ ꯀꯔꯥꯏꯗ ꯍꯤꯡꯀꯤ ꯄꯤꯡꯀꯤꯒꯤ ꯇꯥꯏꯞꯇ ꯅꯣꯏꯁꯨ ꯅꯣꯏ ꯊꯣꯛꯄ, ꯑꯩꯁꯨ ꯑꯩ ꯊꯣꯛꯄ, ꯌꯥꯔꯦ ꯇꯧꯔꯣ ꯀꯥꯏꯅ ꯍꯥꯏꯕ ꯐꯤꯕꯝꯗ, ꯄꯪꯊꯝ ꯊꯝꯕꯒꯤ ꯐꯤꯕꯝꯗ ꯂꯩꯗꯣꯔꯤꯕ꯭ꯔꯥ ꯍꯥꯏꯕ ꯀꯣꯏꯁꯟ ꯑꯩꯈꯣꯏ ꯍꯪꯅꯤꯡꯉꯛꯏ ꯄꯣꯠꯁꯛꯁꯤꯀꯣ꯫ ꯁꯤꯗꯤ ꯒꯚꯔꯟꯃꯦꯟ ꯃꯊꯧꯅꯦꯕ꯫ ꯃꯤꯌꯥꯝꯅ ꯂꯥꯎꯔꯛꯑꯒꯅ ꯃꯤꯌꯥꯝꯅ ꯂꯥꯎꯏ ꯍꯥꯏꯒꯦ ꯍꯥꯏꯕ꯫ ꯂꯥꯎꯔꯛꯇ꯭ꯔꯒꯅ ꯇꯧꯅꯤꯡ ꯇꯧꯅꯤꯡꯕ ꯇꯧꯍꯟꯒꯦ ꯍꯥꯏꯕ ꯀꯣ꯫ ꯍꯧꯖꯤꯛꯁꯨ ꯇꯉꯥꯏ ꯐꯗꯅ ꯑꯩꯈꯣꯏꯅ ꯁꯨꯝ ꯌꯦꯡꯖꯕꯒꯤ ꯋꯥꯅꯤ꯫ ꯁꯤ ꯍꯣꯔꯦꯟ ꯍꯪꯕꯗꯁꯨ ꯌꯥꯎꯕꯤꯔꯛꯀꯗ꯭ꯔꯥ, ꯑꯃꯨꯛ ꯅꯩꯅꯕꯗ ꯌꯥꯎꯕꯤꯔꯛꯀꯗ꯭ꯔꯥ, ꯌꯥꯎꯗ꯭ꯔꯒꯁꯨ ꯑꯩ ꯐꯖꯅ ꯌꯥꯎꯔꯒꯦꯀꯣ꯫ ꯉꯁꯥꯏꯒꯤ ꯑꯩꯈꯣꯏꯒꯤ ꯁꯣꯁꯤꯌꯦꯜ ꯋꯦꯜꯐꯤꯌꯥꯔꯒꯤ ꯗꯥꯏꯔꯦꯛꯇꯔ ꯀꯣ, ꯑꯕꯗꯨꯜ ꯍꯀꯤꯝꯅ ꯉꯔꯥꯡ ꯄꯤꯕ ꯔꯤꯄꯣꯔꯠꯀꯤ ꯃꯇꯨꯡ ꯏꯟꯅ ꯃꯅꯤꯄꯨꯔꯗ ꯗ꯭ꯔꯒ ꯌꯨꯖꯔꯁꯦ, ꯃꯅꯤꯄꯨꯔꯗ ꯂꯩꯕ ꯃꯅꯤꯄꯨꯔ ꯄ꯭ꯔꯖꯥꯁꯤꯡꯒꯤ ꯃꯅꯨꯡꯗ ꯗ꯭ꯔꯒ ꯌꯨꯖꯔꯁꯤ ꯂꯥꯈ 2 ꯍꯦꯜꯂꯦꯅ ꯍꯥꯏꯔꯦꯕ ꯍꯧꯖꯤꯛ ꯃꯥ ꯔꯤꯄꯣꯔꯠ ꯇꯧꯕꯗꯀꯣ꯫ ꯁꯣꯁꯤꯌꯦꯜ ꯋꯦꯜꯐꯤꯌꯥꯔꯅ ꯄꯤꯕ ꯔꯤꯄꯣꯔꯠꯅꯤꯀꯣ, ꯁꯣꯁꯤꯌꯦꯜ ꯋꯦꯜꯐꯤꯌꯥꯔꯒꯤ ꯗꯥꯏꯔꯦꯛꯇꯔꯅ ꯄꯤꯕ ꯔꯤꯄꯣꯔꯠꯅꯤ꯫ ꯃꯅꯤꯄꯨꯔꯗ ꯍꯧꯖꯤꯛꯁꯦ ꯗ꯭ꯔꯒ ꯌꯨꯖꯔ ꯃꯥꯅ ꯄꯤꯔꯤꯕ ꯗꯇꯥꯁꯤ ꯒꯣꯔꯃꯦꯟꯅ ꯄꯤꯕ ꯐꯪꯕ ꯔꯦꯀꯣꯔꯠꯀꯤ ꯃꯇꯨꯡ ꯏꯟꯅ ꯑꯗꯨ ꯈꯛꯇꯪ ꯄꯤꯕ ꯑꯣꯏꯔꯝꯒꯅꯤꯀꯣ꯫ ꯒꯣꯔꯃꯦꯟꯒꯤ ꯔꯦꯀꯣꯔꯠꯇ ꯌꯥꯎꯗꯕ ꯀꯣ, ꯆꯨꯔꯆꯥꯟꯄꯨꯔꯗ ꯑꯩꯈꯣꯏꯒꯤ ꯉꯁꯥꯏꯒꯤ ꯃꯀꯣꯛ ꯃꯃꯩ ꯈꯪꯗꯅ ꯌꯨꯡ ꯌꯨꯡ ꯂꯩꯕ ꯑꯩꯈꯣꯏ ꯃꯤꯁꯨ ꯃꯥꯟꯕ ꯁꯥꯁꯨ ꯃꯥꯟꯕ ꯀꯥꯡꯕꯨ ꯈꯔ, ꯑꯗꯒꯤ ꯁꯣꯔꯣꯛ ꯃꯄꯥꯟꯗ ꯑꯣꯄꯟ ꯗꯣꯛꯇꯔ ꯇꯝꯕꯒꯤ ꯇꯥꯏꯞꯇ ꯄꯪꯊꯤꯟꯗ ꯁꯤꯔꯤꯟꯁꯀ ꯄꯪꯊꯤꯟ ꯊꯤꯟꯕ ꯀꯥꯡꯕꯨ ꯃꯌꯥꯝꯁꯦ ꯑꯣꯗꯤꯁꯥꯗ ꯁꯤꯕ ꯃꯌꯥꯝ ꯑꯩꯈꯣꯏ ꯎꯕꯤꯔꯦꯗꯅꯀꯣ꯫ ꯑꯗꯨꯒꯨꯝꯕ ꯃꯌꯥꯝꯁꯤꯡꯗꯣ ꯒꯣꯔꯃꯦꯟꯒꯤ ꯔꯦꯀꯣꯔꯠꯇ ꯌꯥꯎꯔꯝꯗꯕꯁꯨ ꯌꯥꯏꯑꯕꯀꯣ꯫ ꯒꯣꯔꯃꯦꯟꯒꯤ ꯔꯦꯀꯣꯔꯠꯇ ꯃꯤꯑꯣꯏ ꯂꯥꯈ 2 ꯍꯦꯟꯅ ꯗ꯭ꯔꯒ ꯌꯨꯖꯔ ꯂꯩꯔꯦ ꯍꯥꯏꯔꯛꯑꯕꯅꯤꯅ, ꯂꯥꯈ 2 ꯍꯦꯟꯕ ꯍꯥꯏꯕꯅꯤꯀꯣ, ꯑꯦꯛꯆꯨꯋꯦꯜ ꯂꯥꯈ 2 ꯍꯥꯏꯕ ꯅꯠꯇꯦꯀꯣ, 2 ꯍꯦꯟꯅ ꯂꯩ ꯍꯥꯏꯔꯕꯅꯤꯅ 2.5 ꯑꯣꯏꯔꯝꯕꯁꯨ ꯌꯥꯔꯤ, 3 ꯃꯌꯥ ꯑꯣꯏꯔꯝꯕꯁꯨ ꯌꯥꯔꯤ, ꯍꯣꯏ, ꯋꯥꯠꯑꯦꯚꯔ ꯑꯣꯏꯔꯝꯕꯁꯨ ꯌꯥꯔꯤꯕꯀꯣ꯫ ꯑꯗꯩ ꯃꯅꯤꯄꯨꯔꯒꯤ ꯂꯩꯔꯤꯕ ꯄꯣꯄꯨꯂꯦꯁꯟ ꯄꯥꯔꯁꯦꯟꯇꯦꯖ ꯄꯥꯊꯣꯛꯁꯦꯕꯀꯣ, ꯃꯤꯑꯣꯏ ꯂꯥꯈ 34-5 ꯂꯩꯕ ꯄꯣꯄꯨꯂꯦꯁꯟꯒꯤ ꯃꯅꯨꯡꯁꯤꯗꯩꯗ ꯍꯧꯖꯤꯛꯁꯨ ꯏꯂꯤꯒꯦꯜ ꯏꯃꯤꯒ꯭ꯔꯦꯟ ꯃꯌꯥꯝ ꯑꯃ ꯏꯟꯐꯤꯜꯇ꯭ꯔꯦꯠ ꯇꯧꯔꯤꯁꯦ ꯍꯥꯏꯅ ꯂꯩꯔꯤ ꯄ꯭ꯔꯃꯥꯅꯤꯀꯣ꯫ ꯑꯗꯨꯗꯤ ꯏꯂꯤꯒꯦꯜ ꯏꯃꯤꯒ꯭ꯔꯦꯟ ꯃꯌꯥꯝꯁꯤꯡꯁꯦ ꯍꯦꯛ ꯇꯛꯊꯣꯛꯇꯅ ꯈꯣꯠꯇꯣꯛꯇꯅ, ꯇꯥꯟꯊꯣꯛꯇꯅ ꯇꯧꯔꯛꯄ ꯃꯇꯝꯗ ꯍꯟꯗꯛꯀꯤ SIRꯗꯁꯨ ꯃꯤꯑꯣꯏ ꯂꯥꯈ ꯀꯌꯥꯅꯣ ꯀꯛꯊꯠꯄ ꯈꯣꯠꯇꯣꯛꯄꯒꯤ ꯄꯥꯎ ꯂꯩꯔꯤꯗꯅ ꯄ꯭ꯔꯃꯥꯅꯤ꯫ ꯑꯗꯨꯗꯤ ꯁꯤꯒꯨꯝꯕ ꯃꯌꯥꯝꯁꯤꯡꯁꯦ ꯍꯌꯦꯡ ꯐꯥꯏꯟꯗꯤꯡ ꯑꯃ ꯂꯥꯛꯑ ꯃꯇꯨꯡꯗ ꯃꯤꯑꯣꯏ ꯂꯥꯈ 34-5 ꯂꯩꯕ ꯄꯣꯠꯁꯛꯁꯦ ꯑꯩꯈꯣꯏ ꯃꯤꯑꯣꯏ ꯂꯥꯈ 30ꯗ ꯇꯥꯔꯦ ꯂꯧꯔꯣ ꯄ꯭ꯔꯃꯥꯅꯤꯀꯣ꯫ ꯑꯗꯨꯗꯤ ꯃꯤꯑꯣꯏ ꯂꯥꯈ 30ꯗ ꯂꯩꯕ ꯂꯝꯁꯝ ꯑꯦꯄ꯭ꯔꯣꯛꯁꯤꯃꯦꯠꯂꯤ ꯄꯥꯕꯒꯤ ꯋꯥꯅꯤꯀꯣ꯫ ꯃꯤꯑꯣꯏ ꯂꯥꯈ 30ꯗ ꯂꯩꯕ ꯑꯗꯨꯒꯨꯝꯕ ꯄꯤꯛꯈ꯭ꯔꯕ ꯃꯅꯤꯄꯨꯔ ꯁ꯭ꯇꯦꯠꯁꯤꯗꯩꯗ ꯃꯤꯑꯣꯏ ꯂꯥꯈ 2 ꯍꯦꯟꯅ ꯗ꯭ꯔꯒ ꯌꯨꯖꯔ ꯁꯤꯅ ꯇꯥꯔꯒꯗꯤ ꯍꯣꯠꯇꯣꯛꯄꯤꯔꯣ ꯄꯥꯔꯁꯦꯟꯇꯦꯖꯇꯣ꯫ ꯑꯗꯩ ꯃꯥꯂꯦꯝꯒꯤ ꯄ꯭ꯔꯤꯊꯤꯕꯤꯒꯤ ꯂꯩꯕꯥꯛꯇ ꯈ꯭ꯋꯥꯏ ꯁꯥꯊꯤꯕ ꯉꯁꯥꯏꯒꯤ ꯀꯔꯤ ꯍꯥꯏꯅꯤ, ꯗ꯭ꯔꯒꯀꯤ ꯂꯥꯟ ꯑꯃ ꯆꯠꯊꯔꯛꯏꯁꯦ ꯃꯅꯤꯄꯨꯔꯗꯁꯨ, ꯃꯅꯤꯄꯨꯔꯁꯦ ꯑꯃꯅꯤ ꯍꯥꯏꯕꯗ ꯑꯩꯈꯣꯏ ꯂꯥꯜꯂꯔꯣꯏꯕꯀꯣ꯫ ꯑꯗꯨ ꯏꯁꯥꯒꯤ ꯑꯦꯔꯤꯌꯥꯁꯦ ꯑꯩꯈꯣꯏꯅ ꯉꯁꯥꯏ ꯍꯥꯏꯅꯤꯡꯉꯤꯁꯦ ꯑꯗꯨꯒꯨꯝꯕ ꯊꯣꯡ ꯀꯣ, ꯑꯗꯨꯒꯨꯝꯕ ꯑꯟꯑꯣꯊꯣꯔꯥꯏꯁ ꯑꯣꯏꯕ ꯊꯣꯡ ꯈꯔ ꯂꯩꯔꯒ ꯉꯁꯥꯏ ꯀꯔꯤ ꯍꯥꯏꯅꯤ, ꯑꯃꯨꯛꯁꯨ ꯑꯃꯨꯛ ꯍꯥꯏꯔꯦ ꯉꯁꯥꯏ ꯑꯦꯔꯤꯌꯥꯁꯤꯗꯀꯣ꯫ ꯑꯩꯈꯣꯏꯅ ꯁꯨꯝ ꯇꯥꯖꯕ ꯃꯇꯝꯗ ꯌꯨꯅꯤꯌꯟ ꯍꯣꯝ ꯃꯤꯅꯤꯁꯇꯔꯅ ꯀꯔꯤ ꯕꯣꯔꯗꯔ ꯐꯦꯟꯁꯤꯡ ꯈꯥꯔꯤꯕ ꯀꯣ, FMR ꯊꯤꯡꯉꯤꯕ ꯈꯣꯠꯂꯤꯕ ꯕꯣꯔꯗꯔ ꯐꯦꯟꯁꯤꯡ ꯈꯥꯔꯤꯁꯦ ꯑꯩꯈꯣꯏ ꯏꯂꯤꯒꯦꯜ ꯏꯃꯤꯒ꯭ꯔꯦꯟ ꯃꯌꯥꯝ ꯗ꯭ꯔꯒꯇꯒꯤ ꯀꯟꯖꯅꯕꯅꯤ ꯀꯥꯏꯅ ꯃꯥꯅ ꯀꯣꯔꯠꯇ ꯐꯣꯡꯕꯁꯨ ꯉꯔꯥꯡ ꯍꯥꯏꯐꯦꯠ ꯎꯔꯝꯃꯤꯀꯣ꯫ ꯁꯤꯗ ꯌꯥꯎꯕ ꯃꯥꯜꯂꯤ꯫ ꯑꯗ ꯍꯥꯏꯐꯦꯠ ꯎꯔꯝꯃꯤ꯫ ꯑꯗꯨꯅ ꯑꯗꯨ ꯑꯣꯏꯇꯥꯔꯒꯗꯤ ꯑꯩꯈꯣꯏꯅ ꯍꯥꯏꯖꯅꯤꯡꯉꯤꯁꯤ, ꯃꯅꯤꯄꯨꯔꯁꯤ ꯗ꯭ꯔꯒꯀꯤ ꯌꯥꯝ ꯁꯥꯊꯤꯕ ꯑꯗꯨꯒꯨꯝꯕ ꯂꯂꯣꯟꯐꯝ, ꯑꯗꯒꯤ ꯂꯩꯔꯤꯕ ꯒꯣꯜꯗꯟ ꯇ꯭ꯔꯥꯏꯡꯒꯜꯗꯒꯤ ꯂꯥꯛꯄ ꯗ꯭ꯔꯒ ꯃꯌꯥꯝꯁꯦ ꯃꯅꯤꯄꯨꯔ ꯐꯥꯎꯔ ꯄꯨꯔꯒ, ꯃꯤꯖꯣꯔꯥꯝ ꯐꯥꯎꯔ ꯄꯨꯔꯒ ꯑꯇꯣꯞꯄ ꯃꯦꯟꯂꯦꯟ ꯁ꯭ꯇꯦꯠꯁꯤꯡꯗ ꯌꯧꯒꯦ ꯍꯥꯏꯕꯁꯦ ꯃꯤꯌꯥꯝꯅꯁꯨ ꯍꯥꯏꯅ ꯂꯩꯔꯤꯕ ꯄ꯭ꯔꯃꯥꯅꯤꯀꯣ꯫ ꯑꯗꯨ ꯑꯣꯏꯇꯥꯔꯗꯤ ꯉꯁꯥꯏꯒꯤ ꯑꯦꯔꯤꯌꯥꯁꯤꯡꯁꯤꯗ ꯃꯅꯤꯄꯨꯔꯗ ꯁꯥꯊꯤꯕ ꯗ꯭ꯔꯒꯀꯤ ꯑꯗꯨꯒꯨꯝꯕ ꯋꯥꯔ ꯑꯃ ꯆꯪꯁꯤꯜꯂꯛꯑꯦ ꯍꯥꯏꯕꯁꯦ ꯉꯁꯤ ꯂꯩꯔꯤꯕ ꯁꯦꯟꯇꯔꯒꯤ ꯂꯨꯆꯤꯡꯕꯅ ꯃꯗꯨ ꯈꯪꯕꯤꯗ꯭ꯔꯤꯕ ꯃꯔꯝ ꯀꯩꯒꯤꯅꯣ? ꯑꯩꯈꯣꯏ ꯍꯪꯅꯤꯡꯕ ꯂꯥꯛꯑꯦꯕꯀꯣ꯫ ꯑꯗ ꯑꯩꯈꯣꯏꯅ ꯑꯃꯨꯛ, ꯍꯣꯏ, ꯇꯧꯕꯗꯤ ꯃꯤꯌꯥꯝꯅꯕꯨꯗꯤ ꯁꯦꯟꯇꯔꯒꯤ ꯂꯨꯆꯤꯡꯕ, ꯁꯦꯟꯇꯔꯒꯤ ꯂꯨꯆꯤꯡꯕꯗ ꯍꯥꯏ ꯑꯩꯈꯣꯏꯅꯀꯣ꯫ ꯁꯦꯟꯇꯔꯗ ꯁꯨꯝ ꯇꯥꯏꯅꯈ꯭ꯔꯦ ꯑꯩꯈꯣꯏꯅ ꯀꯣ꯫ ꯃꯅꯤꯄꯨꯔꯒꯤ ꯃꯤꯑꯣꯏ ꯂꯥꯈ ꯈꯔꯁꯤꯒꯤ ꯗꯥꯏꯇ ꯂꯧꯔꯅꯤ, ꯃꯅꯤꯄꯨꯔꯒꯤ ꯐꯅꯅꯕ ꯁꯤꯟꯒꯅꯤ, ꯃꯅꯤꯄꯨꯔ ꯀꯟꯒꯅꯤꯅ ꯑꯩꯈꯣꯏ ꯃꯤꯌꯥꯝꯒꯤ ꯔꯥꯏꯠ ꯄꯤꯗꯅ, ꯈꯨꯕꯤ ꯁꯣꯏꯕꯤꯗꯅ ꯊꯥꯒꯠꯂꯤꯕ MLA ꯃꯌꯥꯝꯁꯤꯅ ꯂꯧꯒꯗꯧꯕ ꯊꯧꯗꯥꯡꯁꯦ ꯁꯤꯁꯨ ꯑꯩꯈꯣꯏ ꯉꯥꯎꯔꯦꯕꯀꯣ, ꯂꯤꯔꯤꯟꯀꯣ꯫ ꯑꯗꯨꯅ ꯀꯟꯅ ꯉꯥꯡꯉꯨꯔꯒꯁꯨ ꯉꯥꯡꯉꯦ ꯍꯥꯏꯔꯛꯀꯅꯤ, ꯅꯠꯇ꯭ꯔꯥ? ꯍꯥꯏꯔꯨꯔꯒꯅ ꯁꯦꯟꯇꯔꯅ ꯇꯧ, ꯁꯦꯟꯇꯔꯅ, ꯁꯦꯟꯇꯔꯅ, ꯑꯗꯨꯗꯤ ꯃꯅꯤꯄꯨꯔꯗ ꯚꯣꯠ ꯇꯧꯗ꯭ꯔꯁꯨ ꯌꯥꯔꯦ ꯀꯩꯅꯣ꯫ ꯃꯅꯤꯄꯨꯔꯗ ꯚꯣꯠ ꯇꯧꯔꯒꯨꯝꯁꯤ, ꯂꯥꯛꯆꯔꯁꯅꯨ ꯑꯃꯤꯠ ꯁꯥꯍ, ꯑꯗꯒꯤ ꯀꯅꯥ ꯀꯅꯥꯅꯣ ꯂꯥꯛꯐꯝ ꯊꯣꯛꯄ ꯃꯣꯏꯒꯤ ꯑꯣꯅꯔꯦꯕꯜ ꯍꯣꯝ ꯃꯤꯅꯤꯁꯇꯔ ꯀꯅꯥ ꯀꯅꯥꯅꯣ, ꯑꯗꯩ ꯔꯥꯖꯅꯥꯊ ꯀꯅꯥ ꯀꯅꯥ, ꯃꯅꯤꯄꯨꯔ ꯗꯦꯜꯂꯤꯒꯤ ꯂꯩꯔꯤꯕ ꯑꯗꯨꯒꯨꯝꯕ ꯑꯩꯈꯣꯏꯒꯤ ꯃꯁꯥ ꯅꯥꯟꯕ, ꯃꯕꯨꯛ ꯈꯔ ꯈꯔ ꯅꯣꯏꯇꯛ ꯅꯣꯏꯇꯛ ꯇꯧꯕ ꯀꯥꯡꯕꯨꯁꯤꯅ ꯂꯥꯛꯑꯒ ꯃꯅꯤꯄꯨꯔꯁꯦ ꯑꯗꯨꯝ ꯃꯣꯏꯅ ꯚꯣꯠꯁꯦ ꯑꯗꯨꯝ ꯀꯥꯖꯔꯁꯅꯨ, ꯃꯣꯏꯅ ꯀꯥꯍꯜꯂꯣ, ꯃꯣꯏꯅ ꯀꯥꯍꯜꯂꯁꯤ, ꯃꯣꯏꯅ ꯇꯧꯍꯜꯂꯁꯤ, ꯃꯣꯏꯅ ꯇꯧꯗꯧꯕꯗꯤ ꯂꯣꯏ ꯇꯧꯍꯜꯂꯁꯤ, ꯀꯩꯁꯨ ꯀꯥꯏꯗꯦ ꯀꯩꯅꯣꯝꯗꯤ, ꯅꯠꯇ꯭ꯔꯣ? ꯑꯩꯈꯣꯏꯁꯨ, ꯑꯩꯈꯣꯏꯅ ꯁꯦꯟꯇꯔꯒꯤ ꯂꯨꯆꯤꯡꯕꯁꯤꯡꯁꯤꯗꯁꯨ, ꯑꯩꯈꯣꯏꯅ ꯁꯦꯟꯇꯔꯒꯤ ꯂꯨꯆꯤꯡꯕꯁꯤꯗꯩꯗ ꯀꯟꯅ ꯉꯥꯡꯉꯨꯅꯤ꯫ ꯉꯁꯤ ꯗꯦꯜꯂꯤꯗ ꯁ꯭ꯇꯦꯛ ꯍꯣꯜꯗꯔ ꯃꯌꯥꯝ ꯑꯃ ꯃꯦꯃꯣꯔꯦꯟꯗꯝ ꯄꯤꯕ ꯆꯠꯂꯦ, ꯖꯟꯇꯔ ꯃꯟꯇꯔꯗ ꯂꯥꯎꯔꯦ, ꯈꯣꯡꯉꯦ, ꯇꯧꯔꯦꯅ ꯇꯧꯔꯤ ꯃꯌꯥꯝꯁꯤꯡꯁꯦ ꯁꯦꯟꯇꯔ ꯀꯅꯥ ꯀꯔꯝꯕ ꯂꯨꯆꯤꯡꯕ ꯇꯥꯕꯤꯔꯛꯑꯒꯦ, ꯁꯤꯐꯥꯎ ꯇꯥꯕꯤꯔꯛꯑꯒꯦ ꯍꯥꯏꯔꯒꯅ, ꯅꯣꯏ ꯁ꯭ꯇꯦꯠ ꯂꯩꯗꯨꯗꯤ, ꯁ꯭ꯇꯦꯠ ꯂꯩꯉꯥꯛ ꯂꯩꯗꯨꯗꯤ, ꯁ꯭ꯇꯦꯠꯀꯤ ꯏꯁꯨꯅꯤ ꯀꯩꯅꯣ, ꯁ꯭ꯇꯦꯠꯇ ꯅꯩꯅꯧ ꯀꯩꯅꯣ, ꯑꯗꯨꯝ ꯍꯥꯏꯔꯛꯀꯅꯦꯕ ꯁꯤꯗꯤ, ꯅꯠꯇ꯭ꯔꯣ? ꯍꯦꯟꯅ ꯑꯦꯔꯣꯝꯗꯁꯨ ꯍꯥꯏꯔꯛꯀꯅꯤ꯫ ꯃꯅꯤꯄꯨꯔ, ꯗꯦꯜꯂꯤꯒꯤ ꯂꯩꯔꯤꯕ ꯑꯗꯨꯒꯨꯝꯕ ꯄ꯭ꯔꯥꯏꯝ ꯃꯤꯅꯤꯁꯇꯔ ꯍꯧꯔꯀꯥꯟꯗ ꯂꯩꯔꯤꯕ ꯗꯦꯜꯂꯤꯒꯤ ꯂꯩꯔꯤꯕ ꯑꯗꯨꯒꯨꯝꯕ ꯃꯤꯅꯤꯁꯇꯔꯁ ꯃꯌꯥꯝꯗꯨꯅ ꯍꯥꯏꯔꯛꯀꯅꯤ ꯍꯌꯦꯡ ꯁꯤꯗ ꯑꯔꯣꯏꯕꯗ, ꯅꯣꯏ ꯁ꯭ꯇꯦꯠꯀꯤ ꯏꯔꯥꯡꯗꯤ ꯁ꯭ꯇꯦꯠꯇ ꯂꯣꯏꯁꯤꯜꯂꯨ ꯀꯩꯅꯣ, ꯁ꯭ꯇꯦꯠꯇ ꯂꯣꯏꯁꯤꯟꯕꯤꯌꯨ ꯀꯩꯅꯣ ꯍꯥꯏꯔꯛꯀꯅꯦꯕꯀꯣ꯫ ꯑꯗꯨꯅ ꯉꯔꯥꯡ ꯅꯍꯥꯟꯒꯤ ꯏꯁꯨꯗ ꯑꯁꯥꯝꯒꯤ ꯍꯦꯃꯟꯇ ꯕꯤꯁ꯭ꯋꯥ ꯁꯔꯃꯅ ꯉꯥꯡꯈꯤꯕ ꯋꯥꯗ ꯀꯣ, ꯑꯩ ꯁꯨꯝ ꯌꯦꯡꯖꯔꯤꯅꯤꯀꯣ, ꯑꯁꯥꯝꯒꯤ ꯍꯦꯃꯟꯇ ꯕꯤꯁ꯭ꯋꯥ ꯁꯔꯃꯅ ꯉꯥꯡꯕ ꯋꯥꯗ ꯑꯩꯈꯣꯏ ꯁ꯭ꯇꯦꯠꯀꯤ ꯑꯗꯨꯒꯨꯝꯕ ꯌꯥꯝꯅ ꯂꯧꯍꯟꯅꯤꯡꯕ ꯗꯥꯏꯇ ꯈꯔ ꯃꯥꯅ ꯄꯨꯊꯣꯛ ꯉꯥꯡꯕ ꯄꯣꯠꯇꯨ ꯑꯩꯈꯣꯏ RSSꯀꯤ ꯇꯤꯝ ꯑꯃꯅ ꯃꯅꯤꯄꯨꯔꯒꯤ ꯁ꯭ꯇꯦꯠꯀꯤ ꯏꯁꯨꯗ ꯈꯨꯠ ꯊꯤꯡꯖꯤꯟꯕꯤꯔꯛꯀꯅꯨ ꯀꯥꯏꯅ ꯁꯤ ꯏꯔ ꯊꯥꯈ꯭ꯔꯦ ꯀꯥꯏꯅ ꯍꯥꯏꯕ ꯑꯩꯈꯣꯏ ꯄꯥꯎ ꯑꯃ ꯇꯥꯏꯀꯣ꯫ ꯑꯗꯨ ꯃꯅꯤꯄꯨꯔ ꯂꯩꯉꯥꯛꯅ ꯃꯗꯨ, ꯂꯩꯉꯥꯛꯅꯗꯤ ꯃꯗꯨ ꯍꯥꯏꯕ ꯌꯥꯗꯕ꯭ꯔꯕ? ꯃꯅꯤꯄꯨꯔ ꯁ꯭ꯇꯦꯠꯀꯤ ꯊꯕꯛꯇ ꯊꯪꯅꯔꯤꯕ ꯌꯨꯝꯊꯪꯅꯔꯤꯕ ꯁ꯭ꯇꯦꯠꯁꯤꯡꯅ ꯈꯨꯠ ꯊꯤꯡꯖꯤꯟꯕꯤꯔꯛꯀꯅꯨ, ꯋꯥ ꯉꯥꯡꯕꯤꯔꯛꯀꯅꯨ, ꯑꯩꯈꯣꯏ ꯏꯊꯧ ꯇꯧꯒꯅꯤ ꯍꯥꯏꯕꯗꯤ ꯉꯝꯗꯕ꯭ꯔꯕ ꯑꯩꯈꯣꯏ ꯍꯥꯏꯖꯅꯤꯡ ꯄꯣꯠꯁꯤꯀꯣ? ꯑꯗꯨꯅ ꯃꯅꯤꯄꯨꯔꯁꯤ ꯀꯅꯥꯅ ꯄꯥꯜꯂꯤꯕꯅꯣ, ꯀꯅꯥꯅ ꯀꯩꯗꯧꯔꯤꯕꯅꯣ ꯍꯥꯏꯁꯤ ꯏꯉꯥꯎ ꯉꯥꯎ ꯄꯣꯠ ꯑꯃ ꯂꯩꯔꯦꯕ, ꯂꯩꯔꯦ꯫ ꯑꯗꯨꯅ ꯃꯅꯤꯄꯨꯔꯗ ꯍꯧꯖꯤꯛ ꯂꯩꯔꯤꯕ ꯏꯁꯨꯁꯦ ꯋꯥꯠꯂꯤ, ꯂꯥꯟ ꯍꯧꯖꯤꯛ ꯋꯥꯠꯂꯤ, ꯀꯩꯅꯣ, ꯅꯣꯡꯃꯩ ꯀꯥꯞꯅꯕ ꯂꯦꯞꯄꯦ ꯍꯥꯏꯔꯒꯁꯨ ꯗ꯭ꯔꯒꯀꯤ ꯑꯆꯧꯕ ꯂꯥꯟ ꯑꯃꯁꯨ ꯇꯧꯔꯤ ꯃꯅꯨꯡꯗꯀꯣ꯫ ꯍꯧꯖꯤꯛ ꯑꯩꯈꯣꯏꯅ ꯍꯥꯏꯕ ꯅꯠꯇꯦ, ꯒꯣꯔꯃꯦꯟ ꯑꯣꯐ ꯃꯅꯤꯄꯨꯔꯒꯤ ꯁꯣꯁꯤꯌꯦꯜ ꯋꯦꯜꯐꯤꯌꯔ ꯗꯤꯄꯥꯔꯠꯃꯦꯟꯒꯤ ꯗꯥꯏꯔꯦꯛꯇꯔꯅ ꯍꯧꯖꯤꯛꯁꯦ ꯁꯦꯈ ꯑꯕꯗꯨꯜ ꯍꯀꯤꯝꯅ ꯍꯥꯏꯔꯦꯕꯀꯣ, ꯃꯅꯤꯄꯨꯔꯗ ꯍꯧꯖꯤꯛ ꯂꯩꯔꯤꯕ ꯗ꯭ꯔꯒ ꯌꯨꯖꯔꯁꯦ ꯂꯥꯈ 2 ꯍꯦꯟꯅ ꯂꯩꯔꯦꯅ ꯍꯥꯏꯔꯦꯕ ꯀꯣ꯫ ꯑꯗꯨꯒꯤ ꯃꯇꯥꯏꯗ ꯑꯃꯨꯛ ꯀꯩꯗꯧꯔꯦ? ꯔꯤꯍꯦꯕꯤꯂꯤꯇꯦꯁꯟ ꯁꯦꯟꯇꯔ 47 ꯂꯩꯉꯥꯛꯅ ꯁꯥꯈ꯭ꯔꯦ ꯍꯥꯏꯌꯦꯕꯀꯣ, ꯊꯝꯃꯦ ꯍꯥꯏꯔꯦꯕ꯫ ꯑꯗꯨꯗꯤ ꯃꯅꯤꯄꯨꯔꯗ ꯔꯤꯍꯦꯕꯤꯂꯤꯇꯦꯁꯟ ꯁꯦꯟꯇꯔ 47 ꯁꯥꯕꯁꯦ, ꯃꯁꯤ ꯑꯐꯕ ꯈꯨꯗꯝ ꯅꯠꯇꯦꯕ ꯀꯣ꯫ ꯃꯅꯤꯄꯨꯔꯗ ꯔꯤꯍꯦꯕꯤꯂꯤꯇꯦꯁꯟ ꯁꯦꯟꯇꯔꯁꯦ 100 ꯁꯥꯔꯁꯨ, 200 ꯁꯥꯔꯁꯨ, ꯃꯗꯨ ꯑꯐꯕ ꯈꯨꯗꯝ ꯅꯠꯇꯦꯕꯀꯣ꯫ ꯃꯅꯤꯄꯨꯔꯗ, ꯃꯅꯤꯄꯨꯔ ꯁ꯭ꯇꯦꯠꯇ ꯔꯤꯍꯦꯕꯤꯂꯤꯇꯦꯁꯟ ꯁꯦꯟꯇꯔ ꯀꯣ, ꯅꯤꯁꯥ ꯆꯥꯕ, ꯌꯨ ꯊꯛꯄ, ꯌꯨ ꯉꯥꯎꯕ, whatever, any kind of drugs ꯀꯣ, ꯁꯤꯖꯤꯟꯅꯕꯁꯤꯡꯒꯤ ꯂꯩꯐꯝ ꯐꯅꯅꯕꯒꯤꯗꯃꯛꯇ ꯂꯩꯐꯝꯁꯦ ꯑꯃꯈꯛ ꯂꯩ, ꯑꯅꯤꯈꯛ ꯂꯩ ꯍꯥꯏꯇꯥꯔꯒꯗꯤ, ꯃꯗꯣ ꯑꯩꯈꯣꯏ ꯄꯥꯔꯁꯦꯟꯇꯦꯖ ꯍꯥꯏꯇꯥꯔꯦꯀꯣ, ꯗ꯭ꯔꯒ ꯁꯤꯖꯤꯟꯅꯕꯒꯤ ꯆꯥꯡꯁꯦ ꯄꯥꯔꯁꯦꯟꯇꯦꯖ ꯅꯦꯝꯃꯦꯅ ꯑꯩꯈꯣꯏ ꯂꯧꯕ ꯌꯥꯏꯑꯕ꯫ ꯃꯅꯤꯄꯨꯔ, ꯄꯤꯛꯈ꯭ꯔꯕ ꯃꯅꯤꯄꯨꯔꯁꯤꯗꯩꯗ ꯗ꯭ꯔꯒꯀꯤꯗꯃꯛꯇꯒꯤ ꯐꯔꯛꯅꯕꯒꯤꯗꯃꯛꯇ ꯃꯅꯤꯄꯨꯔ ꯂꯩꯉꯥꯛꯅ ꯑꯩꯈꯣꯏ 47 ꯀꯣ, ꯔꯤꯍꯦꯕꯤꯂꯤꯇꯦꯁꯟ ꯁꯦꯟꯇꯔ ꯍꯥꯡꯗꯣꯛꯑ ꯊꯝꯃꯦ ꯍꯥꯏꯁꯦ, ꯃꯁꯤ ꯑꯐꯕ ꯈꯨꯗꯝ ꯅꯠꯇꯦꯕ ꯁꯤ꯫ ꯑꯗꯨ 47 ꯍꯥꯡꯉꯦ ꯍꯥꯏꯕꯗ ꯍꯔꯥꯎ ꯇꯥꯔꯒꯗꯤ ꯍꯥꯡꯉꯣꯗꯅ, 1000ꯃꯨꯛ ꯍꯥꯡꯗꯣꯛꯑꯣ꯫ ꯌꯨꯝ ꯈꯨꯗꯤꯡꯒꯤ ꯔꯤꯍꯦꯕꯤꯂꯤꯇꯦꯁꯟ ꯑꯃꯨꯛ ꯊꯝꯃꯁꯤ ꯀꯩꯅꯣ, ꯆꯥꯎꯈꯠꯄꯅꯦ ꯍꯥꯏꯇꯥꯔꯒꯗꯤ꯫ ꯔꯤꯍꯦꯕꯤꯂꯤꯇꯦꯁꯟ ꯁꯦꯟꯇꯔꯁꯤ ꯃꯁꯤꯡ ꯌꯥꯝꯅ ꯊꯝꯃꯤꯈꯩ ꯆꯥꯎꯈꯠꯄꯅꯦ ꯍꯥꯏꯇꯥꯔꯒꯗꯤ, ꯐꯔꯦ, ꯃꯥꯏ ꯃꯥꯒꯤ ꯂꯩꯀꯥꯏ ꯂꯩꯀꯥꯏꯗ ꯔꯤꯍꯦꯕꯤꯂꯤꯇꯦꯁꯟ ꯁꯦꯟꯇꯔꯁꯦ ꯃꯉꯥ ꯊꯝꯒꯦꯔꯥ, ꯇꯔꯨꯛ ꯊꯝꯒꯦꯔꯥ, ꯊꯝꯅꯔꯣ꯫ ꯐꯟ ꯀꯥꯏꯊꯅꯔꯣ, ꯂꯧꯊꯅꯔꯣ, ꯊꯝꯅꯔꯣ꯫ ꯌꯥꯔꯒꯅ ꯏꯃꯨꯡ ꯑꯃꯃꯝꯗ ꯔꯤꯍꯦꯕꯤꯂꯤꯇꯦꯁꯟ ꯁꯦꯟꯇꯔ ꯀꯥ ꯑꯃꯃꯝ ꯊꯝꯕꯤꯔꯣ ꯀꯣ꯫ ꯃꯃꯥ ꯃꯄꯥꯅ, ꯃꯆꯥ ꯃꯁꯨꯅ, ꯃꯆꯤꯟ ꯃꯅꯥꯎꯁꯤꯡꯅ ꯉꯁꯤ ꯀꯩꯗꯧꯔꯦ? ꯃꯃꯥ ꯃꯄꯥꯁꯤꯡꯅ ꯉꯁꯤ ꯀꯩꯗꯧꯔꯦ? ꯏꯆꯥ ꯏꯁꯨꯁꯦ ꯗ꯭ꯔꯒ ꯁꯤꯖꯤꯟꯅꯗꯅꯕ, ꯏꯆꯥ ꯏꯁꯨꯁꯦ ꯑꯐꯕ ꯂꯝꯕꯤ ꯆꯠꯅꯅꯕ, ꯏꯆꯥ ꯏꯁꯨꯁꯦ ꯅꯤꯁꯥ ꯁꯤꯖꯤꯟꯅꯗꯅꯕ ꯍꯥꯏꯅ ꯃꯃꯥ ꯃꯄꯥꯅ ꯆꯦꯛꯁꯤꯟꯅ ꯍꯣꯠꯅꯖꯔꯤꯕ ꯃꯆꯥ ꯃꯁꯨ ꯃꯌꯥꯝꯁꯤꯡꯗꯣ ꯉꯁꯤꯗꯤ ꯀꯩꯗꯧꯔꯦ? ꯐ꯭ꯔꯤ ꯍꯦꯟ ꯀꯣ, ꯌꯦꯡꯁꯤꯟꯕꯤꯅꯕ ꯂꯩꯇꯕ ꯇꯥꯏꯞꯇ ꯂꯩꯉꯥꯛꯅ ꯔꯤꯍꯦꯕꯤꯂꯤꯇꯦꯁꯟ ꯁꯦꯟꯇꯔ 47 ꯁꯥꯔꯕꯅꯤ, ꯅꯆꯥꯁꯤꯡꯗꯣ ꯀꯔꯤꯝ ꯈꯜꯂꯨꯔꯅꯨ, ꯃꯁꯤꯡ ꯌꯥꯝꯃꯕꯅꯤ, ꯋꯥꯠꯂꯁꯨ ꯊꯝꯃꯛꯀꯅꯤ, ꯔꯤꯍꯦꯕꯤꯂꯤꯇꯦꯁꯟ ꯁꯦꯟꯇꯔ ꯊꯝꯃꯛꯀꯅꯤ, ꯑꯗꯣ ꯀꯔꯤꯝ ꯈꯜꯂꯨꯅꯨ, ꯆꯥꯍꯜꯂꯨ ꯅꯤꯁꯥ, ꯆꯥꯍꯜꯂꯨ, ꯗ꯭ꯔꯒ ꯁꯤꯖꯤꯟꯅꯍꯜꯂꯨ, ꯅꯝꯕꯔ 4 ꯀꯥꯞꯍꯜꯂꯨ ꯍꯥꯏꯕꯒꯤ ꯐꯤꯕꯝꯗ ꯂꯥꯛꯀꯥꯟꯗ ꯑꯩꯈꯣꯏ ꯃꯌꯥꯝꯅ ꯌꯥꯗꯣꯔꯤꯕ꯭ꯔꯥ ꯀꯣꯏꯁꯟ ꯈꯔ ꯍꯪꯅꯤꯡꯕ ꯂꯩꯔꯦꯕꯀꯣ꯫ ꯑꯗꯨꯅ ꯃꯤꯑꯣꯏ ꯂꯥꯈ 30ꯒ ꯁꯝꯊꯤꯡ ꯂꯩꯖꯕ, ꯌꯥꯝ ꯇꯦꯟꯅ ꯑꯦꯄ꯭ꯔꯣꯛꯁꯤꯃꯦꯠꯂꯤꯀꯣ, ꯂꯩꯖꯔꯤꯕ ꯄꯥꯔꯁꯦꯟꯇꯦꯖ ꯌꯥꯝ ꯅꯦꯝꯅ ꯂꯩꯖꯕ ꯑꯗꯨꯒꯨꯝꯕ ꯑꯄꯤꯛꯄ ꯁ꯭ꯇꯦꯠ ꯃꯅꯤꯄꯨꯔꯁꯦ, ꯁꯤꯗ ꯃꯤꯑꯣꯏ ꯂꯥꯈ 2 ꯍꯦꯟꯅ ꯗ꯭ꯔꯒ ꯌꯨꯖꯔ ꯂꯩ ꯍꯥꯏꯇꯥꯔꯒꯗꯤ, ꯂꯤꯔꯤꯟ, ꯑꯗꯨ ꯑꯣꯏꯇꯥꯔꯒꯗꯤ ꯑꯝꯇꯪ ꯍꯣꯠꯇꯣꯛꯑ ꯌꯦꯡꯕꯤꯌꯣ, ꯄꯥꯔꯁꯦꯟꯇꯦꯖ ꯍꯣꯠꯇꯣꯛꯑ ꯌꯦꯡꯕꯤꯌꯣ, ꯄꯥꯔꯁꯦꯟꯇꯦꯖ ꯀꯌꯥ ꯌꯧꯔꯒꯦ ꯑꯝꯇ ꯌꯦꯡꯕꯤꯌꯣꯕꯀꯣ꯫ ꯑꯗꯨꯅ ꯁꯤꯒꯤ ꯃꯅꯨꯡꯁꯤꯗ ꯒꯣꯔꯃꯦꯟꯅ ꯔꯦꯀꯛꯅꯥꯏꯖ ꯇꯧꯗꯕ ꯀꯣ, ꯔꯦꯀꯛꯅꯥꯏꯖ ꯇꯧꯗꯕꯗꯤ ꯈꯪꯗꯕ ꯍꯥꯏꯇꯥꯔꯦꯀꯣ, ꯒꯣꯔꯃꯦꯟꯅ ꯈꯪꯗꯕ, ꯒꯣꯔꯃꯦꯟꯅ ꯑꯦꯟꯇ꯭ꯔꯤ ꯇꯧꯗꯕ ꯗ꯭ꯔꯒ ꯌꯨꯖꯔ ꯃꯌꯥꯝꯁꯨ ꯂꯩꯔꯝꯈꯤꯅꯦꯕꯀꯣ, ꯅꯠꯇ꯭ꯔꯥ? ꯗ꯭ꯔꯒ ꯌꯨꯖꯔ ꯃꯌꯥꯝꯁꯨ ꯂꯩꯔꯝꯈꯤꯅꯤ ꯇꯥꯔꯒꯗꯤ ꯃꯅꯤꯄꯨꯔꯁꯦ ꯃꯤꯑꯣꯏ ꯂꯥꯈ 30 ꯂꯩꯕ ꯃꯅꯨꯡꯗ ꯃꯤꯑꯣꯏ ꯂꯥꯈ 5, 6, 7 ꯗ꯭ꯔꯒ ꯁꯤꯖꯤꯟꯅꯕꯒꯤ ꯐꯤꯕꯝ ꯂꯥꯛꯇꯥꯔꯒꯗꯤ ꯃꯁꯤ ꯑꯐꯕ ꯈꯨꯗꯝꯂ ꯃꯁꯦ? ꯑꯗꯨꯗꯩꯗ ꯑꯣꯟꯅ ꯇꯩꯅꯅ ꯁꯣꯝ ꯅꯥꯀꯟꯗ ꯉꯁꯥꯏ ꯀꯔꯤ ꯍꯥꯏꯅꯤ, ꯑꯩꯈꯣꯏ ꯅꯨꯡꯁꯤꯅꯔ ꯂꯣꯏꯔꯦ ꯀꯩꯅꯣ, ꯑꯩꯈꯣꯏ ꯑꯗꯨ ꯌꯥꯅꯔ ꯂꯣꯏꯔꯦ ꯀꯩꯅꯣ ꯍꯥꯏꯗꯤ, ꯗ꯭ꯔꯒ ꯆꯥꯔꯤꯕ, ꯗ꯭ꯔꯒ ꯂꯂꯣꯜꯂꯤꯕ, ꯗ꯭ꯔꯒ ꯊꯥꯔꯤꯕ ꯀꯥꯡꯕꯨꯁꯤꯡꯗꯨꯒꯤ ꯃꯊꯛꯇ ꯑꯦꯛꯁꯟ ꯂꯧꯔꯀꯥꯟꯗ ꯐꯅꯅꯕ ꯑꯐꯕ ꯈꯨꯟꯅꯥꯏ ꯑꯃ ꯂꯥꯛꯅꯕꯗꯤ ꯍꯣꯠꯅꯗꯗꯅ, ꯁꯥꯎꯅꯔꯅꯨ, ꯅꯨꯡꯁꯤꯅꯔꯣ, ꯅꯨꯡꯁꯤꯅꯔꯁꯤ ꯀꯩꯅꯣ꯫ ꯅꯝꯕꯔ 4 ꯀꯥꯞꯄ ꯅꯤꯄꯥꯗꯨꯒ ꯅꯨꯡꯁꯤꯅꯔꯁꯤ, ꯃꯤ ꯍꯥꯠꯄ ꯇꯦꯔꯣꯔꯤꯁ ꯀꯥꯡꯕꯨꯗꯨ ꯅꯨꯡꯁꯤꯅꯔꯁꯤ, ꯆꯤꯡꯃꯥꯏ ꯆꯤꯡꯃꯥꯏ ꯀꯣꯛꯊꯣꯛꯑꯒ ꯗ꯭ꯔꯒ ꯊꯥꯔꯤ ꯀꯥꯡꯕꯨꯁꯤꯡꯗꯨꯒ ꯅꯨꯡꯁꯤꯅꯔꯁꯤ ꯀꯩꯅꯣ ꯑꯩꯈꯣꯏ꯫ ꯐꯔꯦ, ꯁꯤꯗꯤ ꯀꯩ ꯂꯩꯔꯤꯒꯦ? ꯏꯆꯤꯟ, ꯁꯤꯗꯒꯤ ꯅꯨꯡꯁꯤꯕ ꯀꯩ ꯂꯩꯗꯣꯔꯤꯒꯦ ꯑꯩꯈꯣꯏꯕꯨ? ꯀꯥꯞꯃꯤꯟꯅꯔꯁꯤ, ꯁꯤꯔꯤꯟꯁꯀꯥꯗꯣ ꯀꯥꯞꯃꯤꯟꯅꯔꯁꯤ ꯀꯩꯅꯣ꯫ ꯅꯨꯡꯁꯤꯅꯕꯅꯤ, ꯀꯥꯞꯊꯠꯃꯤꯟꯅꯔꯁꯤ, ꯅꯝꯕꯔ 4ꯗ ꯄꯪꯀꯥꯞꯇ ꯀꯥꯞꯃꯤꯟꯅꯔꯁꯤ ꯀꯩꯅꯣ꯫ ꯑꯗꯒꯤ ꯗ꯭ꯔꯒ ꯄꯪꯆꯥ ꯆꯥꯃꯤꯟꯅꯔꯁꯤ ꯀꯩꯅꯣ꯫ ꯁꯤꯗꯩ ꯅꯨꯡꯁꯤꯕ ꯀꯥꯏ ꯂꯩꯗꯣꯔꯤꯒꯦ, ꯂꯧꯗꯣꯔꯤꯒꯦ? ꯑꯩꯈꯣꯏꯁꯨ ꯒ꯭ꯌꯥꯟ ꯇꯥꯁꯤꯜꯂꯛꯇ꯭ꯔꯦꯕ ꯄꯣꯠꯇꯣ꯫ ꯑꯗꯨꯗꯤ ꯂꯩꯔꯤꯕ ꯐꯤꯕꯝꯁꯤꯗꯤ ꯑꯩꯈꯣꯏꯅ ꯉꯁꯥꯏ ꯍꯥꯏꯅꯤꯡꯅ ꯊꯣꯡ ꯁꯥꯔꯤꯗꯣ ꯑꯟꯑꯣꯊꯣꯔꯥꯏꯁꯅꯤ ꯍꯥꯏꯔꯦ꯫ ꯉꯁꯤ ꯀ꯭ꯂꯦꯝ ꯇꯧꯔꯦ ꯃꯌꯥꯝ ꯅꯦꯁꯅꯦꯜ ꯃꯦꯗꯤꯌꯥꯗ, ꯑꯗ ꯑꯇꯣꯞꯄ ꯃꯌꯥꯝꯅꯁꯨ ꯀ꯭ꯂꯦꯝ ꯇꯧꯔꯦ, ꯃꯤꯌꯥꯝꯅꯁꯨ ꯍꯥꯏꯔꯦ, ꯍꯧꯖꯤꯛꯁꯨ ꯍꯥꯏꯔꯦ꯫ ꯍꯧꯖꯤꯛ ꯈꯕꯔꯗꯁꯨ, ꯄꯦꯄꯔꯗꯁꯨ ꯃꯌꯦꯛ ꯂꯥꯅ ꯏꯔꯦ꯫ ꯀꯅꯥꯅ ꯁꯥꯕꯅꯣ ꯈꯪꯗꯕ ꯆꯨꯔꯆꯥꯟꯄꯨꯔ ꯆꯥꯟꯗꯦꯜ ꯐꯥꯎꯅꯕ ꯊꯣꯡ ꯑꯃ ꯁꯪꯒꯥꯈ꯭ꯔꯦ꯫ ꯑꯁꯤ ꯍꯦꯗꯂꯥꯏꯟ ꯇꯧꯔ ꯐꯣꯡꯉꯦ꯫ ꯀꯣ, ꯑꯩꯈꯣꯏꯅ ꯍꯥꯏꯖꯔꯤꯁꯤꯗꯤ ꯈꯕꯔꯗ ꯂꯥꯛꯄꯗꯣ ꯍꯥꯏꯖꯕꯅꯤꯀꯣ, ꯂꯤꯔꯤꯟ ꯀꯣ꯫ ꯈꯕꯔꯗ ꯐꯣꯡꯉꯦ ꯃꯌꯦꯛ ꯁꯦꯡꯅ꯫ ꯃꯁꯤꯗ ꯀꯩ ꯍꯥꯏꯕꯤꯗꯣꯔꯤ ꯒꯣꯔꯃꯦꯟꯅ? ꯑꯗꯨꯗꯒꯤ ꯍꯦꯟꯗꯣꯛꯇꯅ ꯃꯃꯥꯡꯗ ꯍꯧꯖꯤꯛ ꯃꯇꯝ ꯈꯔ ꯇꯨꯃꯤꯟꯅ ꯂꯩꯈꯤꯕ ꯌꯥꯏ ꯀꯣ꯫ ꯍꯧꯖꯤꯛ ꯃꯣꯏ ꯀꯨꯀꯤꯁꯤꯡꯅ ꯅꯣꯡꯃꯩ ꯀꯥꯞꯄ ꯂꯦꯞꯄꯤꯁꯦ, ꯑꯣꯞꯁꯟ ꯑꯃ ꯍꯧꯖꯤꯛ ꯄꯦꯄꯔꯗꯁꯨ ꯌꯥꯎꯔꯕ ꯃꯥꯜꯂꯦꯀꯣ꯫ ꯄꯦꯄꯔꯗꯁꯨ ꯌꯥꯎꯕ ꯃꯥꯜꯂꯦ, ꯁꯨꯝ ꯌꯦꯡꯖꯕ ꯃꯇꯝꯗ꯫ ꯉꯁꯥꯏ ꯀꯔꯤ ꯍꯥꯏꯅꯤ, ꯀꯅꯥ ꯀꯅꯥꯅꯣ ꯁꯦꯄꯔꯦꯠ ꯑꯦꯗꯃꯤꯅꯤꯁꯇ꯭ꯔꯦꯁꯟ ꯇꯥꯜꯂꯝꯕꯗꯒꯤ ꯀꯣ, ꯁꯦꯄꯔꯦꯠ ꯑꯦꯗꯃꯤꯅꯤꯁꯇ꯭ꯔꯦꯁꯟ ꯇꯥꯜꯂꯝꯕꯗꯒꯤ ꯍꯧꯖꯤꯛꯇꯤ ꯇꯉꯥꯏ ꯐꯗꯅ ꯃꯣꯏꯒꯤ ꯇꯣꯉꯥꯟꯕ ꯂꯣꯒꯤ ꯄ꯭ꯔꯣꯇꯦꯛꯁꯟ ꯑꯃ ꯄꯤꯔꯀꯥꯟꯗ ꯌꯥꯖꯔꯒꯦ ꯀꯥꯏꯅ ꯍꯥꯏꯕ ꯀꯥꯡꯕꯨ ꯈꯔꯁꯨ ꯊꯣꯛꯂꯛꯑꯦ ꯀꯥꯏꯅ ꯄꯥꯎ ꯇꯥꯏꯀꯣ꯫ ꯑꯗꯨ ꯑꯣꯏ ꯇꯥꯔꯒꯗꯤ ꯍꯧꯖꯤꯛ ꯃꯣꯏ ꯇꯥꯜꯂꯛꯇꯣꯏꯕ ꯗꯤꯃꯥꯟꯁꯦ ꯀꯔꯤꯝ ꯅꯠꯇꯦ, ꯀꯔꯤꯝ ꯅꯠꯇꯦ ꯀꯣ꯫ ꯁꯦꯄꯔꯦꯠ ꯑꯦꯗꯃꯤꯅꯤꯁꯇ꯭ꯔꯦꯁꯟ ꯅꯠꯇ꯭ꯔꯒ ꯌꯨꯅꯤꯇꯔꯤ ꯇꯥꯜꯂꯝꯕ ꯄꯣꯠꯁꯦ ꯌꯥꯗ꯭ꯔꯦ꯫ ꯑꯗꯨ ꯇꯥꯔꯗꯤ ꯑꯩꯈꯣꯏ ꯐꯔꯦ, ꯅꯨꯡꯁꯤꯅꯔꯁꯤ, ꯌꯥꯅꯔꯁꯤ ꯍꯥꯏꯇꯥꯔꯒꯗꯤ ꯀꯔꯝꯕ ꯃꯑꯣꯡꯗ ꯌꯥꯅꯗꯣꯔꯤꯕ? ꯉꯁꯥꯏꯒꯤ ꯏꯂꯤꯒꯦꯜ ꯏꯃꯤꯒ꯭ꯔꯦꯟꯠ ꯃꯌꯥꯝ ꯑꯃ ꯀꯣ, ꯏꯂꯤꯒꯦꯜ ꯏꯃꯤꯒ꯭ꯔꯦꯟꯠ ꯃꯌꯥꯝ ꯑꯃ ꯃꯅꯤꯄꯨꯔꯗ ꯏꯟꯐ꯭ꯂꯛꯁ ꯇꯧꯔꯒ ꯃꯁꯤꯡ ꯊꯤꯉꯝꯗꯕ, ꯃꯅꯤꯄꯨꯔꯤ ꯂꯣꯟ ꯈꯪꯗꯕ, ꯃꯩꯇꯩꯂꯣꯟ ꯈꯪꯗꯕ ꯀꯣ, ꯃꯅꯤꯄꯨꯔꯤ ꯂꯣꯟ ꯈꯪꯗꯕ, ꯃꯩꯇꯩꯂꯣꯟ ꯈꯪꯗꯕ, ꯆꯍꯤ ꯀꯌꯥꯗ ꯂꯥꯛꯄꯅꯣ ꯈꯪꯗꯕ, ꯆꯨꯡꯖꯥꯡ ꯆꯨꯡꯖꯥꯡ ꯉꯥꯡꯕ ꯍꯥꯏꯇꯥꯔꯦ, ꯀꯥꯡꯕꯨ ꯍꯥꯏꯇꯥꯔꯦꯀꯣ, ꯃꯦꯟꯃꯥꯟ ꯇꯥꯗꯕ ꯀꯥꯡꯕꯨꯁꯤꯡꯗꯣ ꯍꯧꯖꯤꯛꯇꯤ ꯚꯣꯇꯔ ꯂꯤꯁ ꯆꯠꯂꯣ ꯍꯥꯏꯔꯛꯑꯅꯤ, ꯁꯤꯇꯤꯖꯟ ꯑꯣꯜꯂꯣ ꯍꯥꯏꯔꯛꯑꯅꯤ, ꯅꯠꯇ꯭ꯔꯥ? ꯃꯣꯏꯒꯤ ꯃꯤ ꯁꯦꯝꯒꯠꯂꯛꯑꯅꯤ꯫ ꯉꯁꯥꯏꯒꯤ ꯃꯤꯑꯣꯏ ꯂꯥꯈ 1 ꯂꯩꯔꯝꯕꯗꯒꯤꯅꯦ, ꯂꯥꯈ 3 4 ꯂꯩꯔꯝꯕꯗꯒꯤ ꯍꯧꯖꯤꯛꯇꯤ ꯂꯥꯈ 10 ꯌꯧꯔꯅꯤ ꯍꯧꯖꯤꯛꯇꯤ, ꯅꯠꯇ꯭ꯔꯥ? ꯃꯤꯑꯣꯏ ꯂꯥꯈ 10ꯗꯣ ꯑꯌꯥꯕ ꯄꯤꯔꯣ, ꯂꯥꯈ 20ꯗꯣ ꯑꯌꯥꯕ ꯄꯤꯔꯣ ꯍꯥꯏꯔꯅꯤ꯫ ꯈꯥꯡꯉꯅꯤ ꯆꯍꯤ 5 ꯑꯃꯃꯨꯛ꯫ ꯂꯥꯈ 20 ꯌꯧꯔꯕꯅꯤ ꯍꯧꯖꯤꯛ ꯀꯩꯗꯧꯔꯦ? ꯔꯥꯖꯅꯤꯇꯤꯒꯤ ꯑꯃꯨꯛ, ꯄꯣꯂꯤꯇꯤꯀꯦꯜꯒꯤ ꯑꯃꯨꯛ ꯀꯩꯗꯧꯔꯦ? ꯚꯣꯇꯔ ꯃꯁꯤꯡ, ꯑꯗꯒꯤ ꯑꯩꯈꯣꯏꯒꯤ MLA ꯃꯁꯤꯡ ꯍꯦꯟꯒꯠꯂꯣ ꯍꯥꯏꯔꯅꯤ, ꯅꯠꯇ꯭ꯔꯥ? ꯍꯧꯖꯤꯛ 10 ꯀꯥꯔꯤꯁꯤꯗꯒꯤ ꯃꯊꯪꯗꯒꯤ 20 ꯂꯥꯛꯅ ꯍꯣꯠꯅꯔꯅꯤ, ꯅꯠꯇ꯭ꯔꯣ? 20 ꯂꯥꯛꯄꯗꯒꯤꯗꯤ ꯀꯩꯗꯧꯔꯦ? CM ꯑꯣꯏꯅ ꯄꯥꯏꯔꯅꯤ, ꯅꯠꯇ꯭ꯔꯥ? CM ꯑꯣꯏꯅ ꯄꯥꯏꯔꯗꯤ ꯀꯩꯗꯧꯔꯦ? ꯑꯗꯩꯗꯤ ꯀꯩꯗꯧꯔꯦ? ꯀꯥꯞꯄꯣ! ꯑꯃꯨꯛ ꯍꯧꯔꯣ! ꯅꯠꯇ꯭ꯔꯣ? ꯂꯥꯛꯀꯗꯕ ꯄꯣꯠꯇꯨꯅꯤ ꯑꯩꯈꯣꯏ ꯍꯥꯏꯔꯤꯁꯦ꯫ ꯌꯥꯝ ꯎꯁꯤꯜꯂꯨꯕ ꯋꯥ ꯅꯠꯇꯦ꯫ ꯌꯥꯝ ꯎꯁꯤꯜꯂꯨꯕ ꯋꯥ ꯅꯠꯇꯦ꯫ ꯑꯗꯩ ꯍꯧꯔꯣ, ꯀꯥꯞꯄꯣ, ꯑꯗꯩ ꯇꯥꯜꯂꯣ, ꯑꯗꯩ ꯍꯥꯟꯅꯗꯤ ꯑꯩꯈꯣꯏꯒꯤ ꯄꯨꯈ꯭ꯔꯤ ꯃꯅꯨꯡꯗ ꯂꯩꯕ ꯍꯥꯏꯔꯝꯃꯤꯗꯅ, ꯍꯧꯖꯤꯛꯇꯤ ꯄꯨꯟ ꯃꯅꯨꯡꯗ ꯂꯩꯕ ꯍꯥꯏꯔꯛꯑꯅꯤ ꯑꯗꯨ ꯃꯇꯝꯗꯗꯤꯀꯣ꯫ ꯑꯗꯨ ꯃꯇꯨꯡꯗꯗꯤ ꯑꯩꯈꯣꯏꯒꯤ ꯑꯦꯀ꯭ꯋꯥꯔꯤꯌꯝꯒꯤ ꯇꯥꯏꯞꯇꯀꯣ, ꯌꯨꯝꯗ ꯌꯣꯛꯄ ꯑꯦꯀ꯭ꯋꯥꯔꯤꯌꯝ ꯉꯥꯒꯤ ꯇꯥꯏꯞꯇ, ꯑꯦꯀ꯭ꯋꯥꯔꯤꯌꯝ ꯑꯣꯛꯁꯤꯖꯦꯟ ꯍꯥꯞꯄꯒꯅ ꯉꯥꯗꯣ ꯍꯤꯡꯗꯣꯔꯤꯗꯅ, ꯑꯣꯛꯁꯤꯖꯦꯟ ꯊꯥꯗꯣꯛꯑꯒꯅ ꯉꯥ ꯁꯤꯗꯣꯏ ꯑꯗꯨꯒꯤ ꯇꯥꯏꯞꯇ ꯑꯦꯀ꯭ꯋꯥꯔꯤꯌꯝ ꯊꯝꯕ ꯇꯥꯏꯞꯇ ꯍꯥꯏꯔꯛꯑꯅꯤ ꯃꯈꯣꯏꯁꯦꯀꯣ꯫ ꯑꯗꯨꯒꯤ ꯄꯣꯠꯇꯨꯔꯕ ꯍꯧꯖꯤꯛ ꯃꯌꯥꯝꯅ ꯄꯥꯝꯃꯤꯁꯤ? ꯑꯩꯈꯣꯏꯅ ꯍꯥꯏꯖꯅꯤꯡꯉꯤꯕ ꯄꯣꯠꯁꯤꯀꯣ꯫ ꯃꯣꯏꯅ ꯇꯧꯔꯛꯀꯗꯧꯔꯤ ꯑꯩꯈꯣꯏ ꯂꯣꯏ ꯈꯪꯉꯦꯕ, ꯂꯣꯏ ꯈꯪꯉꯦ꯫ ꯑꯗꯨꯅ ꯍꯧꯖꯤꯛ ꯂꯩꯔꯤꯕ ꯐꯤꯕꯝꯁꯦ ꯑꯩꯈꯣꯏ ꯌꯥꯝ ꯀꯟꯅ ꯍꯥꯏꯅꯤꯡꯗꯦ꯫ ꯁꯤꯗ ꯑꯃꯤꯠ ꯁꯥꯍꯅ ꯁꯤꯗ ꯄꯦꯄꯔꯗ ꯅ꯭ꯌꯨ ꯗꯦꯜꯂꯤꯗ ꯐꯣꯡꯗꯣꯛꯄ ꯗꯦꯃꯣꯒ꯭ꯔꯥꯐꯤꯒꯤ ꯑꯍꯣꯡꯕ ꯂꯥꯛꯄ ꯊꯤꯡꯅꯅꯕ ꯏꯟꯗꯣ ꯃ꯭ꯌꯥꯟꯃꯥꯔ ꯉꯝꯈꯩ ꯁꯃꯟ ꯈꯥꯕꯅꯤ ꯑꯃꯤꯠ ꯁꯥꯍꯁꯤꯗ ꯄ꯭ꯔꯖꯦꯟꯇꯦꯁꯟ ꯄꯜꯂꯤꯀꯣ꯫ ꯑꯗꯨ ꯑꯣꯏꯇꯥꯔꯒꯗꯤ ꯁꯤꯒꯨꯝꯕ ꯃꯌꯥꯝꯁꯤꯡꯁꯦ ꯑꯥꯗ ꯁꯃꯟ ꯈꯥꯕꯁꯨ ꯈꯥꯕꯤꯌꯨ, ꯃꯅꯨꯡꯗ ꯂꯩꯔꯤꯕ ꯑꯗꯨꯒꯨꯝꯕ ꯉꯁꯥꯏ ꯏꯂꯤꯒꯦꯜ ꯏꯃꯤꯒ꯭ꯔꯦꯟ ꯃꯌꯥꯝꯁꯤ ꯇꯛꯊꯣꯛꯅꯤ ꯍꯥꯏꯗꯥꯏꯅꯦ ꯃꯣꯏꯅ ꯗꯤꯁꯦꯝꯕꯔꯗ ꯂꯣꯏꯅꯤ ꯀꯥꯏꯅ ꯃꯃꯥꯡꯗ ꯍꯥꯏꯈꯤꯗꯥꯏꯅꯦ ꯏꯟꯗꯤꯌꯥꯒꯤ ꯑꯣꯏꯅ꯫ ꯃꯅꯤꯄꯨꯔ ꯀꯩꯗꯧꯕꯤꯔꯒꯦꯕ? ꯑꯩꯈꯣꯏ ꯍꯪꯅꯤꯡꯉꯤꯁꯤꯀꯣ꯫ ꯀꯅꯥ ꯀꯅꯥꯅꯣ ꯕꯥꯏꯑꯣꯃꯦꯇ꯭ꯔꯤꯛ ꯍꯧꯔꯦ ꯈꯣꯠꯂꯦ ꯀꯥꯏꯅ ꯑꯩꯈꯣꯏ ꯇꯥꯈꯤꯀꯣ꯫ ꯕꯥꯏꯑꯣꯃꯦꯇ꯭ꯔꯤꯛ ꯀꯌꯥꯝ ꯍꯧꯕꯤꯔꯒꯦꯕ? ꯀꯌꯥꯝ ꯍꯧꯕꯤꯔꯒꯦ? ꯀꯌꯥꯝ ꯇꯥꯟꯊꯣꯛꯄꯤꯔꯒꯦ? ꯀꯣ, ꯑꯩꯈꯣꯏꯁꯨ ꯈꯪꯅꯤꯡ, ꯄ꯭ꯔꯖꯥꯁꯨ ꯈꯪꯅꯤꯡꯕ ꯂꯩꯕꯅꯤ, ꯑꯗꯣ ꯈꯔ ꯁꯦꯡꯗꯣꯛꯄꯤꯌꯣꯕ ꯒ꯭ꯌꯥꯟ ꯇꯥꯅ꯫ ꯇꯧꯔꯤ, ꯇꯧꯔꯤ ꯑꯗꯨꯅꯗꯤ ꯌꯥꯔꯔꯣꯏ꯫ ꯑꯗꯨꯅ ꯂꯩꯔꯤꯕ ꯐꯤꯕꯝꯁꯦ, ꯂꯩꯔꯤ ꯑꯩꯈꯣꯏ ꯌꯥꯝ ꯀꯟꯅ ꯍꯥꯏꯅꯤꯡꯗꯦ꯫ ꯍꯧꯖꯤꯛ ꯂꯩꯔꯤꯕ ꯏꯁꯨꯁꯦ ꯏꯁꯦꯡ ꯁꯦꯡꯅ ꯀꯣ, ꯂꯥꯟꯖꯥꯎ ꯑꯃ ꯋꯥꯠꯂꯤ ꯀꯣ꯫ ꯑꯩ ꯉꯁꯤ ꯍꯥꯏꯖꯔꯝꯒꯦ, ꯂꯥꯟꯖꯥꯎ ꯑꯃ ꯋꯥꯠꯂꯤ꯫ ꯀꯔꯝꯕ ꯂꯥꯟꯖꯥꯎ? ꯀꯔꯝꯕ ꯂꯥꯟꯖꯥꯎ? 3rd ꯃꯦ 2020 ꯍꯧꯔꯛꯄ ꯏꯔꯥꯡꯒꯤ ꯃꯅꯨꯡꯗ ꯁꯤꯒꯤ ꯂꯩꯔꯤꯕ ꯇꯨꯔꯨꯡ ꯕꯪꯂꯥꯗ ꯂꯩꯕ ꯇꯨꯔꯨꯡ ꯐꯧꯁꯥꯏ ꯃꯅꯨꯡꯗꯒꯤ ꯆꯪꯁꯤꯜꯂꯒ ꯂꯩꯕ ꯃꯣꯏꯒꯤ ꯁꯦꯟꯇꯅꯔꯤ ꯒꯦꯠ ꯀꯣ, ꯑꯪꯒ꯭ꯂꯣ ꯀꯨꯀꯤ ꯋꯥꯔ 1917, 1919 ꯊꯥꯕ ꯒꯦꯠꯇꯣ, ꯑꯗꯨꯒꯤ ꯃꯈꯣꯡꯗꯨꯗꯩꯗꯨꯗ, ꯌꯣꯠꯅ ꯁꯥꯕ ꯃꯈꯣꯡꯗꯨꯗꯩꯗꯨꯗ ꯃꯩꯇꯩ ꯃꯆꯥ ꯈꯔ ꯂꯥꯛꯑꯒ ꯇꯌꯥꯔ ꯃꯩ ꯊꯥꯔꯝꯃꯦ ꯍꯥꯏꯕꯒꯤꯗꯃꯛꯇ ꯕ꯭ꯂꯦꯝ ꯇꯧꯗꯅ ꯃꯤ ꯍꯥꯠꯂꯤꯗ꯭ꯔꯣ ꯃꯣꯏꯅ? ꯀꯣ, ꯑꯗꯨꯒꯤ ꯒꯦꯠꯇꯣ ꯇꯌꯥꯔ ꯃꯈꯣꯡꯗꯨꯗ ꯃꯩ ꯊꯥꯔꯝꯕꯒꯤꯗꯃꯛꯇ ꯃꯤ ꯍꯥꯠꯄ ꯉꯝ ꯇꯥꯔꯒꯗꯤ, ꯑꯗꯨꯒꯤ ꯒꯦꯠꯇꯣ ꯍꯌꯦꯡꯅꯦ ꯊꯨꯒꯥꯏꯌꯨ ꯀꯥꯏꯅ ꯍꯥꯏꯕ ꯇꯥꯔꯒꯗꯤꯅꯦ, ꯃꯅꯤꯄꯨꯔꯁꯦ ꯄꯔꯜ ꯑꯣꯏꯕ ꯑꯗꯨꯒꯨꯝꯕ ꯅꯣꯡꯃꯩ ꯃꯔꯨ ꯃꯌꯥꯝ ꯅꯣꯡ ꯆꯨꯅꯦꯕꯀꯣ꯫ ꯑꯩ ꯍꯥꯏꯖꯅꯤꯡꯉꯤꯁꯤꯀꯣ, ꯃꯇꯝ ꯆꯥꯅ ꯂꯥꯛꯍꯧꯗ꯭ꯔꯒꯗꯤ ꯀꯣꯟꯅ ꯇꯧꯅꯕ ꯍꯣꯠꯅꯕ ꯃꯇꯝꯗ ꯍꯧꯖꯤꯛꯇꯤ ꯃꯣꯏ ꯂꯝꯕꯤ ꯊꯤꯡꯒꯦꯔꯥ ꯊꯤꯡꯉꯣꯏꯔꯥ, ꯆꯥꯕ ꯋꯥꯠꯀꯦꯔꯥ ꯋꯥꯠꯂꯣꯏ, ꯀꯩꯁꯨ ꯅꯠꯇꯕ ꯕꯦꯔꯥ ꯂꯩꯄꯣꯠꯇꯦ ꯃꯣꯏ, ꯀꯔꯤꯝ ꯂꯩꯕ ꯋꯥꯠꯄꯣꯠꯇꯦ ꯃꯣꯏꯗꯀꯣ꯫ ꯅꯣꯡꯃꯩ ꯃꯔꯨ ꯍꯥꯏꯔ ꯄꯩꯔ ꯂꯩ, ꯕꯣꯝ ꯍꯥꯏꯔ ꯄꯩꯔ ꯂꯩ ꯀꯣ, ꯈꯨꯠꯁꯨ ꯈꯨꯠꯂꯥꯏ ꯍꯥꯏꯔ ꯄꯩꯔ ꯂꯩ, ꯅꯠꯇ꯭ꯔꯣ? ꯃꯣꯏꯗꯤ ꯃꯤꯁꯨ ꯅꯠꯇꯦ, ꯁꯥꯁꯨ ꯅꯠꯇꯕ ꯃꯈꯜ ꯑꯃꯗ ꯂꯩꯕ ꯖꯤꯕ ꯃꯈꯜ ꯑꯃꯅꯤꯅ ꯃꯣꯏꯗꯤ ꯑꯗꯨꯝ ꯐꯪꯉꯨ ꯐꯪꯉꯨꯕ ꯆꯥꯅꯤ ꯃꯣꯏꯗꯤ, ꯅꯠꯇ꯭ꯔꯥ? ꯑꯗꯨꯅ ꯍꯧꯖꯤꯛꯀꯤ ꯂꯩꯔꯤꯕ ꯁꯦꯟꯇꯅꯔꯤ ꯒꯦꯠꯁꯦ, ꯑꯪꯒ꯭ꯂꯣ ꯀꯨꯀꯤ ꯋꯥꯔ 1917, 1919 ꯊꯥꯔꯤꯕ ꯑꯗꯨꯒꯨꯝꯕ ꯒꯦꯠꯇꯣ, ꯍꯧꯖꯤꯛꯀꯤ ꯊꯣꯡꯗꯨꯗꯤ ꯇꯣꯛꯈꯣꯕ ꯑꯃꯨꯛꯀꯣ꯫ ꯍꯣꯏ, ꯁꯥꯔ꯫ ꯊꯣꯡꯗꯨꯗꯤ ꯍꯣꯔꯦꯟ ꯑꯩꯈꯣꯏꯅ ꯄꯪꯍꯥꯏ ꯍꯥꯏꯕꯒꯤ ꯋꯥꯅꯤ, ꯊꯣꯡꯗꯨꯗꯤ ꯇꯉꯥꯏ ꯐꯗꯅ ꯂꯥꯏꯕꯛ ꯐꯔꯒꯅ ꯒꯣꯔꯃꯦꯟꯅ ꯇꯧꯕꯤꯗ꯭ꯔꯒꯅ, ꯏꯁꯣꯔ ꯂꯩꯕꯅꯤꯅꯀꯣ, ꯊꯣꯡꯗꯨꯗꯤ ꯍꯣꯔꯦꯟ ꯏꯁꯤꯡ ꯏꯆꯥꯎ ꯑꯃꯨꯛꯇ ꯅꯠꯇ꯭ꯔꯒꯅ ꯃꯣꯏꯒꯤ ꯉꯁꯥꯏ ꯀꯪꯀ꯭ꯔꯤꯠ ꯍꯩꯕ ꯁꯥꯕꯗꯨꯗꯩꯗ ꯃꯑꯣꯡ ꯇꯥꯔꯝꯗ꯭ꯔꯒꯗꯤ ꯇꯦꯛꯈꯤꯕꯁꯨ ꯌꯥꯔꯤꯕꯀꯣ, ꯂꯥꯏꯅ ꯑꯗꯨꯝ ꯇꯦꯛꯂꯛꯄꯁꯨ ꯌꯥꯔꯤꯕꯀꯣ꯫ ꯅꯥꯀꯟ ꯑꯃ ꯇꯦꯛꯑꯦ ꯅꯝꯃꯦ ꯍꯥꯏꯔ ꯀꯥꯟꯗ ꯒꯥꯔꯤ ꯆꯠꯄ ꯌꯥꯔꯣꯏꯗꯣꯏꯅꯤꯀꯣ꯫ ꯑꯗꯨꯗꯤ ꯀꯣꯟꯅ ꯂꯥꯛꯆꯅꯤ꯫ ꯈ꯭ꯋꯥꯏ ꯁꯥꯊꯤꯔꯤꯁꯦ ꯁꯤꯒꯤ ꯁꯦꯟꯇꯦꯅꯔꯤ ꯒꯦꯠ 1917, 1919 ꯊꯥꯔꯤꯕ, ꯑꯪꯒ꯭ꯂꯣ ꯀꯨꯀꯤ ꯋꯥꯔ ꯊꯥꯔꯤꯕ ꯍꯤꯁꯇ꯭ꯔꯤ ꯁꯥꯒꯠꯂꯛꯏꯁꯦ꯫ ꯁꯤꯒꯤ ꯄꯣꯠꯁꯛꯁꯦ ꯀꯅꯥꯅ ꯊꯨꯒꯥꯏ ꯉꯝꯅꯣ ꯌꯦꯡꯁꯦ꯫ ꯑꯩꯈꯣꯏ ꯄ꯭ꯔꯖꯥꯗꯤ ꯇꯧꯔꯣꯏꯀꯣ꯫ ꯂꯩꯉꯥꯛꯅ ꯆꯪꯉ ꯊꯨꯒꯥꯏꯔꯁꯅꯣꯕ, ꯈꯪꯕ꯭ꯔꯥ? ꯂꯩꯉꯥꯛꯅ ꯆꯪꯉ ꯃꯁꯤ ꯂꯧꯊꯣꯛꯅꯕ ꯍꯣꯠꯅꯔꯀꯥꯟꯗꯅꯦ, ꯃꯅꯤꯄꯨꯔꯗ ꯅꯣꯡꯃꯩ ꯃꯔꯨꯅ ꯅꯣꯡ ꯆꯨꯅꯦꯕ ꯃꯅꯤꯄꯨꯔꯁꯦꯀꯣ꯫ ꯑꯗꯨꯒꯤ ꯁ꯭ꯇꯦꯖꯇꯣ ꯌꯧꯔꯛꯄꯅꯤ ꯑꯩꯈꯣꯏꯅ ꯑꯆꯧꯕ ꯂꯥꯟ ꯑꯃ ꯋꯥꯠꯂꯦ ꯍꯥꯏꯁꯤꯀꯣ꯫ ꯑꯗꯣ ꯍꯧꯖꯤꯛꯇꯤ ꯁꯨꯛ ꯆꯥꯎꯕ ꯅꯨꯡꯄꯥꯛ, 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 ꯑꯗꯨꯒꯤ ꯑꯆꯧꯕ ꯒꯦꯠꯇꯤ ꯂꯥꯏꯔꯗꯅ, ꯅꯨꯡ ꯁꯨꯛ ꯆꯥꯎꯕ 125 ꯁꯨꯕ, ꯅꯨꯡ ꯁꯨꯛ ꯆꯥꯎꯕ 120 ꯁꯨꯕ, ꯅꯨꯡ ꯁꯨꯛ ꯆꯥꯎꯕ 102 ꯁꯨꯕ ꯍꯥꯏꯅ ꯃꯁꯤꯗ ꯃꯣꯔꯦ ꯂꯝꯕꯤꯗ ꯊꯥꯈ꯭ꯔꯤꯕ ꯅꯨꯡꯄꯥꯛ ꯃꯌꯥꯝ, ꯆꯨꯔꯆꯥꯟꯄꯨꯔ ꯂꯝꯕꯤꯗ ꯊꯥꯔꯤꯕ ꯅꯨꯡꯄꯥꯛ ꯃꯌꯥꯝ, ꯑꯩꯈꯣꯏꯅ ꯃꯇꯝ ꯈꯔ ꯆꯠꯆꯔꯤꯉꯩ ꯍꯥꯏꯇꯥꯔꯦꯀꯣ, ꯊꯥꯍꯧꯔꯤꯕ ꯅꯨꯡꯄꯥꯛ, ꯅꯨꯡꯄꯥꯛ ꯃꯆꯥ, ꯅꯨꯡ ꯃꯆꯥ ꯃꯆꯥꯗ ꯍꯛꯑ ꯊꯥꯍꯧꯔꯤꯕ ꯃꯌꯥꯝꯁꯤꯡꯗꯣ, ꯂꯩꯉꯥꯛꯁꯤꯅ ꯑꯝꯇ ꯃꯗꯨ ꯇꯥꯟꯊꯣꯛꯄ ꯉꯝꯕ꯭ꯔꯥ, ꯑꯗꯨ ꯂꯧꯊꯣꯛꯄ ꯉꯝꯕ꯭ꯔꯥ ꯑꯝꯇ ꯌꯦꯡꯁꯦꯕꯀꯣ꯫ ꯑꯗꯨꯗꯤ ꯑꯗꯨꯝ ꯑꯗꯨ ꯉꯝꯃꯣꯏꯗꯕ ꯑꯣꯏꯇꯥꯔꯒꯗꯤ ꯍꯤꯁꯇ꯭ꯔꯤꯗ ꯆꯨꯝꯃꯤ ꯆꯠꯈꯤ ꯇꯥꯕ ꯅꯠꯇ꯭ꯔꯣ? ꯑꯗꯨꯗꯤ ꯍꯤꯁꯇ꯭ꯔꯤ ꯆꯨꯝꯃꯤ ꯆꯠꯈꯤ ꯇꯥꯔꯒꯗꯤ ꯃꯣꯏꯅ ꯉꯁꯥꯏꯒꯤ ꯁꯨꯛ ꯊꯥꯕ ꯆꯦ ꯑꯃ ꯏꯔꯒ UNꯗ ꯊꯥꯔꯤꯕ, ꯑꯃꯗ ꯊꯥꯔꯤꯕ, ꯑꯃ ꯊꯥꯔꯤꯕ ꯃꯌꯥꯝꯗꯣ ꯑꯗꯨꯝ ꯆꯨꯝꯃꯤ ꯆꯠꯈꯤ ꯇꯥꯕ ꯅꯠꯇ꯭ꯔꯣ? ꯑꯗꯨꯅ ꯁꯤꯒꯨꯝꯕ ꯃꯌꯥꯝꯁꯦ ꯑꯩꯈꯣꯏ ꯄ꯭ꯔꯖꯥ ꯑꯃ ꯑꯣꯏꯅꯗꯤ ꯑꯩꯈꯣꯏ ꯃꯗꯨ ꯌꯥꯔꯣꯏꯗꯕꯅꯤꯅ ꯑꯗꯨꯒꯤ ꯑꯆꯧꯕ ꯂꯥꯟꯖꯥꯎ ꯑꯃ ꯋꯥꯠꯂꯤꯕꯀꯣ꯫ ꯑꯗꯨ ꯈꯛꯇ ꯅꯠꯇꯦ, ꯑꯗꯨ ꯈꯛꯇ ꯅꯠꯇꯦ, ꯍꯧꯖꯤꯛ ꯃꯣꯏꯅ ꯑꯦꯅꯤ ꯖꯒꯥ ꯈꯨꯗꯤꯡꯃꯛꯇ ꯃꯣꯏꯅ ꯕꯦꯡ ꯕꯥꯡ ꯚꯨꯡ ꯚꯥꯡ ꯂꯣꯏꯅ ꯊꯨꯅ ꯂꯝꯕꯤ ꯃꯌꯥꯝꯁꯤꯡꯁꯦꯀꯣ꯫ ꯇꯝꯄꯥꯛꯀꯤ ꯂꯩꯔꯤꯕ ꯑꯦꯔꯤꯌꯥ ꯈꯔꯁꯤꯗꯁꯨ ꯃꯇꯝ ꯈꯔꯒꯤ ꯃꯃꯥꯡꯗ ꯎꯕꯤꯔꯝꯃꯅꯤꯀꯣ꯫ ꯃꯤꯒꯤ ꯂꯩꯔꯕ ꯐꯖ ꯐꯖꯕ ꯂꯩꯀꯥꯏ ꯂꯩꯀꯥꯏꯒꯤ ꯃꯤꯒꯤ ꯂꯩꯔꯕ ꯀ꯭ꯋꯥꯀꯩꯊꯦꯜ ꯅꯤꯡꯊꯦꯝ ꯀꯣꯟꯒꯥꯏꯗꯣ ꯀꯩ ꯀꯩ ꯕꯦꯡ, ꯀꯔꯤꯕ, ꯀꯔꯤ ꯕꯦꯡ ꯑꯃ ꯊꯣꯜꯂꯝꯕꯗꯨꯕꯣ? ꯑꯗꯣ ꯐꯖ ꯐꯖꯕ ꯃꯤꯒꯤ ꯂꯩꯀꯥꯏꯒꯤ ꯃꯃꯤꯡ ꯃꯊꯥ ꯂꯩꯖꯔꯤꯕ ꯃꯌꯥꯝꯁꯦ ꯃꯣꯏ ꯈꯔꯅ ꯃꯇꯝ ꯈꯔ ꯂꯥꯛꯑ ꯂꯥꯛꯑꯒ ꯄꯩꯁꯥꯗꯣ ꯁꯣꯝ ꯅꯥꯀꯟꯗ ꯗ꯭ꯔꯛꯇꯤ ꯃꯌꯥꯝ ꯇꯥꯜꯂꯕꯅꯤꯅ ꯌꯦꯡꯕꯤꯌꯣꯕ, ꯀꯩꯅꯣ, ꯃꯣꯏ ꯃꯣꯏꯅ ꯂꯩꯔꯝꯕ ꯌꯨꯝ, ꯃꯣꯏ ꯃꯣꯏꯅ ꯂꯩꯔꯝꯕ ꯖꯒꯥꯁꯤ ꯑꯝꯇ ꯌꯦꯡꯕꯤꯌꯣꯕ꯫ ꯀꯣ, ꯃꯣꯏ ꯄꯨꯔꯥ ꯑꯁꯤꯒꯤ ꯀꯩꯅꯣꯒꯤ ꯎꯂꯧ ꯃꯈꯥꯗ ꯂꯩꯔꯝꯕ ꯂꯝꯗꯨꯗꯤ ꯄꯨꯔꯥ ꯑꯩꯈꯣꯏꯒꯤ ꯂꯩꯀꯥꯏ ꯈꯨꯟ ꯑꯃ ꯇꯥꯕ ꯌꯥꯕ ꯃꯑꯣꯡꯗ ꯃꯣꯏ ꯂꯩꯁꯤꯜꯂꯝꯃꯤꯗꯨꯀꯣ꯫ ꯑꯗꯨ ꯃꯤ ꯑꯃꯗꯒꯤ ꯃꯃꯤꯡꯗꯀꯣ ꯄꯨꯂꯞ ꯂꯧꯁꯤꯜꯂꯒ, ꯑꯗꯩ ꯑꯣꯀꯣꯟ ꯁꯥꯗꯅ, ꯑꯗꯒꯤ ꯉꯥ ꯐꯥꯝ ꯇꯧꯁꯤꯟꯗꯅ, ꯑꯗꯩ ꯇꯧꯁꯤꯟꯗꯅ, ꯆꯦꯛꯀꯣꯟ ꯇꯧꯁꯤꯟꯗꯅ, ꯑꯗꯨꯗꯤ ꯈꯔ ꯂꯩꯔꯒꯗꯤ ꯃꯗꯨ ꯂꯩꯀꯥꯏꯗꯣ, ꯃꯤꯒꯤ ꯐꯖꯔꯕ ꯂꯩꯀꯥꯏꯗꯣ ꯈꯔ ꯂꯩꯔꯒꯗꯤ ꯕꯦꯡ ꯂꯩꯀꯥꯏ ꯊꯣꯟꯖꯤꯜꯂꯛꯑꯅꯤ, ꯕꯨꯡ ꯂꯩꯀꯥꯏ ꯊꯣꯟꯖꯤꯜꯂꯛꯑꯅꯤ ꯅꯠꯇ꯭ꯔꯥ? ꯑꯗꯩ ꯑꯗꯨꯝ ꯑꯣꯟꯊꯣꯛ ꯑꯣꯟꯊꯣꯛ ꯃꯅꯤꯄꯨꯔꯁꯤ ꯆꯍꯤ ꯈꯔꯒꯤ ꯃꯇꯨꯡꯗꯗꯤ ꯏꯃꯥ ꯂꯩꯕꯥꯛꯀꯤ ꯐꯖꯔꯕ ꯃꯃꯤꯡ ꯃꯊꯥ ꯃꯌꯥꯝꯁꯤꯡꯁꯦ ꯂꯣꯏꯅ ꯃꯥꯡꯈ꯭ꯔꯀꯥꯟꯗꯅꯦ, ꯃꯃꯤꯡ ꯐꯩꯔꯦꯡꯒ ꯇꯨꯔꯦꯡ ꯃꯃꯤꯡ ꯂꯥꯛꯈ꯭ꯔꯅꯦꯕꯀꯣ꯫ ꯑꯁꯤꯒꯨꯝꯕ ꯑꯩꯈꯣꯏꯅ ꯍꯥꯏꯁꯦ ꯂꯥꯛꯇꯕꯁꯨ ꯑꯣꯏꯁꯅꯨ ꯀꯣ꯫ ꯍꯧꯖꯤꯛ ꯑꯣꯏꯔꯛꯏꯁꯤꯅꯤ ꯅꯠꯇ꯭ꯔꯥ? ꯑꯐꯣꯡꯕ ꯍꯥꯏꯕꯕꯨ ꯃꯃꯤꯡ ꯃꯆꯥꯗꯤ ꯇꯣꯛꯈ꯭ꯔꯣ꯫ ꯑꯐꯣꯡꯕ ꯍꯥꯏꯕꯕꯨ ꯍꯧꯖꯤꯛ ꯀꯅꯥꯅ ꯁꯥꯕꯅꯣ ꯈꯪꯗꯕ ꯆꯨꯔꯆꯥꯟꯄꯨꯔ ꯆꯥꯟꯗꯦꯜ ꯐꯥꯎꯕ ꯌꯥꯕ ꯊꯣꯡ ꯁꯪꯒꯥꯈ꯭ꯔꯦ ꯍꯥꯏꯁꯤꯅꯤ, ꯂꯣꯏꯔꯦ ꯁꯤꯗ ꯀꯣ꯫ ꯑꯗꯨꯁꯨ ꯑꯗꯨꯛ ꯁꯥꯡꯕ ꯊꯣꯡ, ꯑꯗꯨꯛ ꯆꯥꯎꯕ ꯊꯣꯡꯗꯣ ꯀꯣ, ꯊꯤꯡꯕꯁꯨ ꯎꯗꯦ, ꯑꯃ ꯇꯧꯕꯁꯨ ꯎꯗꯦ, ꯒ꯭ꯌꯥꯟ ꯇꯥꯗꯦ ꯀꯣ꯫ ꯑꯗꯨꯅ ꯑꯩꯈꯣꯏꯒꯤ ꯀꯅꯥꯒꯨꯝꯕ ꯈꯔꯅ ꯉꯁꯥꯏ ꯁꯩ ꯖꯒꯥꯁꯤꯗ ꯄꯦ ꯑꯃꯗ ꯁꯥꯇꯤꯟ ꯈꯜꯂꯨꯕ ꯑꯣꯏꯔꯗꯤ ꯑꯩꯈꯣꯏꯒꯤ ꯀꯩꯅꯣꯝ ꯍꯥꯏꯔꯛꯑꯅꯤ ꯅꯠꯇ꯭ꯔꯥ? ꯀꯅꯥꯒꯤ ꯑꯣꯊꯣꯔꯥꯏꯁ ꯂꯧ ꯁꯥꯔꯤꯅꯣ? ꯀꯅꯥꯒꯤ ꯑꯣꯊꯣꯔꯥꯏꯁ ꯂꯧ ꯈꯤꯜꯂꯤꯅꯣ ꯀꯥꯏꯅ ꯇꯧꯁꯤꯜꯂꯛꯑꯅꯤꯀꯣ꯫ ꯑꯗꯨꯒꯨꯝꯕ ꯃꯤꯁꯨ ꯈꯔ ꯂꯩ ꯑꯩꯈꯣꯏ ꯁꯤ ꯖꯒꯥꯁꯤꯗꯀꯣ꯫ ꯑꯗꯨꯅ ꯌꯥꯝ ꯀꯟꯅ ꯉꯥꯡꯅꯤꯡꯗ꯭ꯔꯦ꯫ ꯑꯗꯨ ꯂꯩꯔꯤꯕ ꯐꯤꯕꯝꯁꯦ ꯃꯅꯤꯄꯨꯔꯗ ꯅꯣꯡꯃꯩ ꯀꯥꯞꯄ ꯂꯦꯞꯈꯤꯕ ꯌꯥꯏ꯫ ꯀꯣ, ꯃꯌꯥꯝꯅꯗꯤ ꯇꯨ ꯇꯨ ꯍꯥꯏ, ꯅꯣꯡꯃꯩ ꯀꯥꯞꯄ, ꯑꯗꯨ ꯀꯥꯞꯄ, ꯑꯗꯨ ꯀꯥꯞꯄ, ꯅꯣꯡꯃꯩ ꯀꯥꯞꯄꯗꯤ ꯂꯦꯞꯈꯤꯕ ꯌꯥꯏ, ꯂꯦꯞꯁꯨ ꯂꯦꯞꯈ꯭ꯔꯦꯅ ꯍꯧꯖꯤꯛꯀꯣ꯫ ꯃꯇꯝ ꯈꯔ ꯂꯦꯞꯄꯣ ꯂꯦꯞꯍꯜꯂꯤꯃꯤ ꯍꯧꯖꯤꯛꯀꯣ꯫ ꯃꯇꯝ ꯈꯔ ꯂꯦꯞꯄꯣ ꯂꯦꯞꯍꯜꯂꯤꯃꯤ꯫ ꯀꯅꯥ ꯂꯦꯞꯍꯜꯂꯤꯕꯁꯦ? ꯀꯨꯀꯤꯒꯤ MLA 10ꯗꯨꯅ ꯉꯥꯛꯇꯪ ꯂꯦꯞꯈꯣ, ꯉꯥꯛꯇꯪ ꯂꯩꯈꯣꯀꯣ꯫ ꯅꯣꯏ ꯁꯨꯝ ꯀꯥꯞꯄ ꯍꯦꯟꯖꯤꯜꯂꯛꯑꯗꯤ ꯑꯩꯈꯣꯏꯁꯨ ꯅꯨꯡꯉꯥꯏꯇ꯭ꯔꯦ꯫ ꯑꯩꯈꯣꯏ ꯈꯤꯇꯪ ꯂꯧꯕ ꯌꯥꯕ ꯈꯔ ꯂꯧꯍꯧꯈꯤꯒꯦ, ꯐꯛꯄ ꯌꯥꯕ ꯈꯔ ꯐꯛꯍꯧꯈꯤꯒꯦ꯫ ꯃꯅꯤꯄꯨꯔ ꯂꯩꯉꯥꯛꯀꯤ ꯇꯣꯂꯣꯞ ꯈꯔ ꯆꯥꯍꯧꯈꯤꯒꯦ꯫ ꯑꯗꯒꯤ ꯍꯧꯖꯤꯛ ꯍꯧꯅꯔꯛꯑꯦꯗꯅ ꯍꯧꯖꯤꯛ ꯀꯩꯅꯣ, ꯍꯧꯖꯤꯛ ꯀꯩꯅꯣ ꯑꯩꯈꯣꯏꯒꯤ, ꯀꯩꯅꯣ ꯑꯩꯈꯣꯏꯒꯤ, ꯀꯩꯅꯣ ꯍꯥꯏꯇꯥꯔꯦꯅꯦ, ꯁꯤꯗꯤ ꯇ꯭ꯔꯥꯏꯕꯦꯜ ꯀꯩꯅꯣ ꯍꯥꯏꯇꯥꯔꯦꯅꯦ, ꯑꯩꯈꯣꯏ ꯇ꯭ꯔꯥꯏꯕꯦꯜ ꯗꯤꯕꯂꯞꯃꯦꯟ ꯀꯩꯅꯣ ꯍꯥꯏꯇꯥꯔꯦꯅꯦ, ꯃꯣꯏꯒꯤ ꯁꯤꯒꯤ ꯇ꯭ꯔꯥꯏꯕꯦꯜ ꯗꯤꯕꯂꯞꯃꯦꯟ ꯀꯣꯔꯄꯣꯔꯦꯁꯟ, ꯍꯧꯖꯤꯛ ꯃꯣꯏꯒꯤ ꯀꯩꯅꯣꯒꯤ ꯁ꯭ꯇꯥꯐ ꯃꯌꯥꯝ ꯑꯃ ꯇꯣꯂꯣꯞ ꯄꯤꯗꯦ꯫ ꯇꯣꯂꯣꯞ ꯊꯥ 13 ꯁꯨꯔꯦ꯫ ꯑꯗꯨꯒ ꯅꯤꯝꯆꯥ ꯀꯤꯒꯦꯟ ꯎꯅꯅꯕ ꯍꯣꯠꯅꯕ ꯃꯇꯝꯗ ꯗꯦꯜꯂꯤ ꯆꯠꯀꯗ꯭ꯔꯥ? ꯃꯥꯏ ꯑꯌꯥꯕ ꯂꯧꯅꯕ ꯍꯣꯠꯅꯕꯗ ꯀꯥꯡꯄꯣꯛꯄꯤ ꯆꯠꯀꯗ꯭ꯔꯥ? ꯃꯥꯏ ꯑꯌꯥꯕ ꯂꯧꯅꯕ ꯍꯣꯠꯅꯕꯗ ꯒꯨꯍꯥꯇꯤ ꯆꯠꯀꯗ꯭ꯔꯥ ꯍꯥꯏꯅ ꯍꯧꯖꯤꯛ ꯀꯣꯏꯁꯟ ꯍꯪꯕ ꯍꯧꯅꯔꯛꯑꯦꯗꯅ꯫ ꯑꯗꯩ ꯇꯣꯂꯣꯞ ꯃꯣꯏꯅ ꯒꯨꯍꯥꯇꯤ ꯆꯠꯄ ꯅꯠꯇ꯭ꯔꯒꯅ ꯀꯥꯡꯄꯣꯛꯄꯤ ꯆꯠꯄ, ꯗꯦꯜꯂꯤ ꯆꯠꯄꯗꯣ ꯏꯁꯦꯡ ꯁꯦꯡꯅ ꯅꯣꯏꯒꯤ ꯑꯦꯅꯤ ꯁ꯭ꯇꯥꯐ, ꯑꯣꯐꯤꯁꯀꯤ ꯑꯦꯅꯤ ꯁ꯭ꯇꯥꯐ ꯈꯨꯗꯤꯡꯃꯛꯅ ꯑꯩ ꯎꯅ ꯂꯥꯛꯄ ꯃꯇꯝꯗ ꯑꯗꯨꯒꯤ ꯇꯦꯗꯦꯗꯣ, ꯐ꯭ꯂꯥꯏꯠ ꯚꯔꯥꯕꯨ ꯑꯣꯏꯔꯣ, ꯆꯠꯄꯒꯤ, ꯆꯥꯕꯒꯤ, ꯂꯩꯕꯒꯤ ꯈꯨꯗꯤꯡꯃꯛꯇꯣ ꯑꯩ ꯐ꯭ꯔꯤ ꯇꯧꯅꯤ, ꯑꯩꯅ ꯒꯣꯔꯃꯦꯟ ꯄꯨꯊꯣꯛꯀꯅꯤ ꯍꯥꯏꯒꯦ ꯍꯥꯏꯔꯣ꯫ ꯑꯗꯨꯗꯤ ꯁꯣꯝꯗ ꯁ꯭ꯇꯥꯐ ꯀꯥꯡꯕꯨꯁꯤꯡꯁꯦ ꯉꯁꯤꯗꯤ ꯀꯩꯗꯧꯔꯦ? ꯊꯥ 10 ꯇꯣꯂꯣꯞ ꯁꯨꯔꯦ ꯐꯪꯗꯕ꯫ ꯑꯗꯨꯒ ꯃꯥ ꯎꯅꯅꯕ ꯍꯣꯠꯅꯕ ꯃꯇꯝꯗ, ꯆꯤꯌꯔꯃꯦꯟ ꯅꯤꯝꯆꯥ ꯀꯤꯒꯦꯟ ꯎꯅꯅꯕ ꯍꯣꯠꯅꯕꯗ ꯀꯥꯡꯄꯣꯛꯄꯤ, ꯒꯨꯍꯥꯇꯤ ꯑꯃꯗꯤ ꯗꯦꯜꯂꯤ ꯆꯠꯀꯗ꯭ꯔꯥ ꯍꯥꯏꯕ ꯀꯣꯏꯁꯟ ꯍꯪꯕ ꯍꯧꯔꯦꯀꯣ꯫ ꯅꯨꯡꯉꯥꯏꯔꯦ ꯂꯤꯂꯥꯁꯦ ꯀꯩꯅꯣ꯫ ꯅꯨꯡꯉꯥꯏꯔꯦ꯫ ꯑꯗꯨꯅ ꯍꯧꯖꯤꯛꯁꯦ ꯑꯗꯨꯝ ꯀꯩꯅꯣ, ꯅꯤꯝꯆꯥ ꯀꯤꯒꯦꯟ ꯑꯃꯨꯛ, ꯑꯩ ꯃꯃꯤꯡꯗꯤ ꯄꯟꯅꯤꯡꯗꯕꯅꯤꯀꯣ꯫ ꯑꯩ ꯄꯟꯗꯤ ꯄꯟꯅꯤꯡꯗꯕꯅꯤ, ꯌꯥꯝ ꯀꯟꯅ ꯍꯥꯏꯅꯤꯡꯗꯦ꯫ ꯑꯗꯨꯅ ꯗꯤꯄꯨꯇꯤ CMꯗ ꯍꯥꯏꯔꯒꯦꯀꯣ꯫ ꯑꯩꯈꯣꯏꯒꯤ ꯀꯩꯅꯣꯒꯤ, ꯖꯣꯝꯕꯤꯒꯤ ꯗꯤꯄꯨꯇꯤ CM꯫ ꯃꯥ ꯆꯥꯎꯔꯦ ꯀꯩꯅꯣ, ꯍꯧꯖꯤꯛ ꯃꯥ ꯆꯥꯎꯕꯁꯨ ꯆꯥꯎꯔꯦ ꯀꯩꯅꯣ꯫ ꯆꯥꯎꯔꯦ꯫ ꯑꯗꯩ ꯍꯦꯟꯗꯣꯛꯇꯅ ꯉꯔꯥꯡ ꯅꯍꯥꯟꯗ ꯑꯩꯈꯣꯏꯒꯤ RDꯒꯤ, ꯔꯨꯔꯦꯜ ꯗꯤꯕꯂꯞꯃꯦꯟ ꯄꯟꯆꯥꯌꯇꯤ ꯔꯥꯖꯀꯤ, ꯗꯦꯜꯂꯤꯗ ꯃꯣꯏꯒꯤ ꯊꯤꯀꯥꯗꯥꯔ ꯃꯌꯥꯝ, ꯀꯟꯇ꯭ꯔꯦꯛꯇꯔ ꯃꯌꯥꯝ ꯀꯧꯗꯨꯅ ꯎꯅꯈ꯭ꯔꯦꯅ ꯃꯌꯥꯝ ꯑꯃꯁꯨ ꯄ꯭ꯔꯃꯥꯅꯤꯀꯣ꯫ ꯑꯗꯨꯅ ꯍꯧꯖꯤꯛ ꯂꯩꯔꯤꯕ ꯐꯤꯕꯝꯁꯤ, ꯌꯥꯔꯒꯅ ꯑꯗꯨꯝ ꯁꯦꯀ꯭ꯔꯦꯇꯔꯤꯁꯤꯁꯨ, ꯒꯣꯔꯃꯦꯟ ꯃꯅꯤꯄꯨꯔ ꯁꯦꯀ꯭ꯔꯦꯇꯔꯤꯁꯨ ꯌꯥꯔꯒꯅ ꯗꯦꯜꯂꯤꯗ ꯑꯣꯏꯅ ꯊꯥꯡꯕꯤꯔꯣ꯫ ꯊꯥꯡꯉꯒ ꯑꯣꯏꯅ ꯐꯝꯍꯟꯕꯤꯔꯣ ꯀꯩꯅꯣꯁꯦ ꯑꯣꯏꯅ꯫ ꯑꯩꯈꯣꯏ ꯇ꯭ꯔꯥꯏꯕꯦꯜ ꯑꯦꯐꯤꯌꯔꯁꯀ ꯑꯗꯩ RDꯒꯁꯦ ꯊꯥꯡꯉꯒ ꯗꯦꯜꯂꯤꯗ ꯑꯣꯏꯅ ꯐꯝꯍꯟꯕꯤꯔꯣ, ꯅꯠꯇ꯭ꯔꯒ ꯀꯥꯡꯄꯣꯛꯄꯤꯗ ꯊꯥꯡꯉꯒ ꯊꯥꯡꯕꯤꯔꯣ꯫ ꯃꯃꯥꯡꯗꯁꯨ ꯑꯃꯨꯛ ꯍꯥꯏꯔꯗꯥꯏꯅꯦ, ꯔꯤꯝꯁ ꯍꯣꯁꯄꯤꯇꯥꯜꯁꯦ ꯀꯥꯡꯄꯣꯛꯄꯤ ꯊꯥꯡꯕꯤꯔꯛꯑꯣꯅ꯫ ꯐꯥꯒꯤ ꯑꯣꯏ ꯀꯔꯤ ꯑꯣꯏ ꯃꯌꯥꯝꯅ ꯔꯤꯝꯁ ꯍꯣꯁꯄꯤꯇꯥꯜꯗꯣ ꯑꯩꯈꯣꯏꯒꯤ ꯀꯩꯅꯣꯗ, ꯇ꯭ꯔꯣꯂꯤꯗ ꯍꯥꯞꯄ, ꯀꯩꯅꯣꯗ ꯍꯥꯞꯄꯒ, ꯑꯩꯈꯣꯏꯒꯤ ꯀꯩꯅꯣꯗ ꯍꯥꯞꯄꯒ, ꯑꯩꯈꯣꯏꯒꯤ ꯀꯩꯅꯣ ꯒꯥꯔꯤꯗ ꯍꯥꯞꯄꯒ ꯀꯥꯡꯄꯣꯛꯄꯤꯗ ꯄꯨꯗꯣꯔꯦꯅ ꯇꯧꯕꯒꯤ ꯃꯑꯣꯡ ꯎꯠꯂꯛꯈꯤꯗꯥꯏꯅꯦ ꯄ꯭ꯔꯃꯥꯅꯦ꯫ ꯉꯥꯡꯕꯗ ꯌꯥꯗꯕ, ꯇꯥꯕꯗ ꯌꯥꯔꯣꯏꯗꯕ ꯁꯤꯒꯨꯝꯕ ꯁ꯭ꯇꯦꯠ ꯑꯃ ꯂꯩꯔꯤꯕ, ꯕꯤꯌꯣꯟ ꯂꯣꯒꯤ ꯃꯅꯨꯡꯗ ꯂꯩꯔꯤꯕ ꯑꯩꯈꯣꯏꯁꯦ ꯀꯔꯦꯝ ꯀꯊꯥꯏꯅ ꯃꯥꯟꯕ ꯑꯣꯏꯅ ꯉꯥꯡꯅꯤꯡ ꯉꯥꯡꯅꯤꯡꯕ ꯉꯥꯡꯕ ꯇꯧꯕ ꯊꯕꯛꯁꯤꯗꯤ ꯂꯩꯔꯤ꯫ ꯃꯁꯤ ꯇꯨ ꯃꯆ, ꯇꯨ ꯃꯆ꯫ ꯁꯤꯗꯤ ꯑꯩꯈꯣꯏꯅ, ꯃꯁꯤꯗꯗꯤ ꯑꯩꯈꯣꯏꯅ ꯁ꯭ꯋꯥꯏ ꯑꯦꯔꯤꯌꯥ ꯌꯧꯁꯤꯜꯂꯛ ꯇꯥꯔꯒꯗꯤ ꯋꯥꯁꯤꯡꯁꯦ ꯉꯥꯡꯅꯕ ꯐꯔꯛꯑꯦꯕꯀꯣ꯫ ꯉꯥꯁꯤꯡꯁꯦ ꯉꯥꯡꯗꯨꯅ ꯁꯤꯗꯩꯁꯤꯗ ꯁꯨꯝ ꯇꯥꯔꯒ ꯌꯥꯔꯒ ꯂꯩꯔꯤꯕ ꯀꯥꯡꯕꯨꯁꯤꯡꯁꯨ ꯑꯉꯛꯄꯅꯦꯕ ꯀꯣ꯫ ꯇꯥꯔꯒ ꯌꯥꯔꯒ ꯂꯩꯔꯤꯕ ꯀꯥꯡꯕꯨꯁꯤꯡꯁꯨ ꯑꯉꯛꯄꯅꯦꯕ꯫ ꯁꯤꯗꯒꯤ ꯑꯉꯛꯄ ꯁꯨꯗ꯭ꯔꯦ꯫ ꯁꯤꯗ ꯁꯨꯝ ꯉꯥꯡꯉꯤꯕ ꯁꯤ ꯃꯌꯥꯝꯁꯤꯗꯒꯤ ꯑꯣꯏꯅꯀꯣ, ꯑꯁꯤꯁꯨ ꯍꯣꯔꯦꯟ ꯑꯁꯤꯒꯤ ꯀꯔꯤꯕ, ꯇ꯭ꯔꯥꯏꯕꯦꯜ ꯗꯤꯕꯂꯞꯃꯦꯟ ꯀꯣꯔꯄꯣꯔꯦꯁꯟꯒꯤ ꯏꯝꯄ꯭ꯂꯣꯌꯤꯁ ꯃꯌꯥꯝꯅ ꯁꯤꯗ ꯃꯤꯌꯥꯝ ꯃꯥꯡꯗ ꯁꯤꯗ ꯈꯕꯔꯗꯒ ꯍꯥꯞꯇꯅ ꯈꯣꯠꯇꯅ ꯇꯧꯔꯛꯏ ꯄꯣꯠꯁꯛꯁꯦ, ꯍꯣꯔꯦꯟ ꯏꯝꯄ꯭ꯂꯣꯌꯤ ꯈꯔꯗꯤ ꯀꯩꯗꯧꯔꯅꯤ? "ꯅꯪ ꯀꯩꯗꯧꯕꯩ ꯑꯗꯨ ꯍꯥꯏꯔꯨꯔꯤꯅꯣ? ꯁꯁꯄꯦꯟ!" ꯍꯥꯏꯔꯛꯄꯁꯨ ꯌꯥꯔꯤꯀꯣ꯫ ꯁꯁꯄꯦꯟ ꯇꯧꯕꯤꯔꯛꯄꯁꯨ ꯌꯥꯔꯤꯀꯣ꯫ ꯍꯣꯏ, ꯁꯥꯔ꯫ ꯅꯤꯌꯣꯝ ꯇꯧꯕꯤꯌꯨꯅ ꯍꯥꯏꯕ ꯀꯥꯡꯕꯨꯁꯤꯡꯁꯨ ꯁꯁꯄꯦꯟ ꯇꯧꯕꯤꯅꯦꯃꯤ꯫ ꯀ꯭ꯔꯥꯏꯝ ꯇꯧꯔꯤꯕ, ꯃꯔꯝ ꯆꯥꯗꯦꯅ ꯈꯨꯠ ꯊꯤꯜꯂꯤ ꯀꯥꯡꯕꯨꯁꯤꯡꯗꯨꯅ ꯁꯨꯝ ꯄ꯭ꯔꯃꯣꯁꯟ ꯀꯥꯈꯤꯕ ꯑꯗꯨꯝ ꯀꯣ꯫ ꯍꯣꯏ, ꯁꯥꯔ꯫ ꯍꯧꯖꯤꯛ ꯀꯥꯔꯦ ꯊꯥꯡꯕꯣꯏ ꯍꯥꯏꯕ꯭ꯔꯥ ꯀꯩꯅꯣ, ꯃꯣꯏ ꯊꯥꯡꯇꯦꯛ ꯍꯥꯏꯕ꯭ꯔꯥ, ꯊꯥꯡꯕꯣꯏ ꯍꯥꯏꯕ꯭ꯔꯥ, ꯃꯣꯏꯒꯤ KNAꯒꯤ ꯂꯤꯗꯔꯗꯣ, ꯊꯥꯡꯕꯣꯏ ꯍꯥꯏꯕ꯭ꯔꯥ, ꯊꯥꯡꯀꯨꯞ ꯍꯥꯏꯕ꯭ꯔꯥ, ꯊꯥꯡꯇꯦꯛ ꯍꯥꯏꯕ꯭ꯔꯥ ꯀꯩꯅꯣ, ꯑꯗꯨꯁꯨ ꯍꯧꯖꯤꯛꯇꯤ ꯃꯤ ꯇꯔꯨꯛꯁꯨ ꯃꯀꯛ ꯃꯀꯛꯇ ꯍꯥꯠꯂꯦ꯫ ꯄ꯭ꯔꯃꯣꯁꯟ ꯀꯥꯔꯦ ꯍꯧꯖꯤꯛ ꯀꯣ꯫ ꯆꯥꯎꯔꯦ, ꯁꯥꯡꯈ꯭ꯔꯦ, ꯍꯧꯖꯤꯛ ꯂꯣꯏꯔꯦ, ꯃꯥ ꯑꯃꯨꯛ ꯆꯥꯎꯕ ꯂꯩꯈꯤꯗ꯭ꯔꯦꯀꯣ꯫ ꯈ꯭ꯋꯥꯏ ꯆꯥꯎꯕ ꯃꯤ ꯑꯣꯏꯔꯦ ꯀꯩꯅꯣꯁꯦ꯫ ꯑꯗꯨꯅ ꯂꯩꯔꯤꯕ ꯐꯤꯕꯝꯁꯦ, ꯍꯧꯖꯤꯛ ꯂꯩꯔꯤꯕ ꯊꯣꯡꯁꯨ ꯃꯉꯥꯏ ꯀꯣ, ꯊꯣꯡꯁꯨ ꯃꯉꯥꯏ, ꯑꯗꯨꯗꯩ ꯍꯦꯟꯗꯣꯛꯇꯅ ꯂꯩꯔꯤꯕ, ꯍꯧꯖꯤꯛ ꯂꯩꯔꯤꯕ ꯀꯨꯀꯤꯁꯤꯡꯒꯤ ꯌꯥꯝ ꯍꯤꯁꯇꯣꯔꯤꯀꯦꯜ ꯃꯣꯏꯒꯤ ꯃꯃꯤꯡ ꯃꯊꯥ ꯊꯣꯟ ꯊꯣꯟ ꯁꯤꯕ ꯃꯌꯥꯝꯁꯦ, ꯃꯁꯤ ꯃꯇꯝ ꯆꯥꯅ ꯃꯁꯤ ꯌꯦꯡꯁꯤꯜꯍꯧꯗ ꯇꯥꯔꯕꯀꯣ꯫ ꯃꯁꯤꯒꯤ ꯑꯦꯟ ꯑꯣꯐ ꯗꯦꯒꯤ ꯑꯔꯣꯏꯕ ꯂꯥꯟꯖꯥꯎꯁꯦ ꯁꯤꯗꯗꯤ ꯀꯩꯗꯧꯔꯦ? ꯌꯥꯝ ꯁꯥꯊꯤꯕ ꯑꯃ ꯂꯥꯛꯑꯅꯦꯕꯀꯣ꯫ ꯑꯗꯨꯒꯤ ꯃꯇꯝꯗꯣ ꯑꯩꯈꯣꯏꯒꯤ ꯃꯩꯇꯩ ꯄ꯭ꯔꯖꯥꯁꯤꯡꯅ ꯀꯩꯗꯧꯔꯦ? ꯈꯨꯠꯇ ꯅꯣꯡꯃꯩꯁꯨ ꯂꯩꯖꯗꯕ, ꯈꯨꯠꯇ ꯀꯩꯝꯇꯁꯨ ꯄ꯭ꯂꯥꯟ ꯇꯧꯍꯧꯗꯕ, ꯃꯤꯒꯤꯅ ꯅꯣꯡꯃꯩ, ꯕꯣꯝ, ꯇꯣꯞ, ꯗ꯭ꯔꯣꯟ ꯃꯌꯥꯝ ꯄꯩꯁꯤꯟ ꯊꯝꯃꯀꯥꯟꯗ ꯂꯥꯟꯊꯦꯡꯅꯕꯗꯨꯗꯤ ꯑꯩꯈꯣꯏ ꯃꯤꯑꯣꯏ ꯂꯥꯈ 15 ꯂꯩꯔꯦ, ꯕꯤꯒ ꯕ꯭ꯔꯗꯔꯒꯤ ꯔꯣꯜ ꯂꯧꯔꯤꯅꯦꯅ ꯐꯅ ꯍꯥꯏꯔꯒꯁꯨꯅꯦ, ꯕꯣꯝ ꯇꯣꯞ ꯃꯃꯥꯡꯉꯩꯒꯤ ꯏꯄꯥ ꯏꯄꯨꯅ ꯊꯝꯕꯤꯔꯝꯕ ꯉꯁꯥꯏꯒꯤ ꯊꯧꯅꯥ ꯐꯔꯕ ꯑꯗꯨꯒꯨꯝꯕ ꯕꯣꯝ ꯃꯩꯅꯥ ꯀꯩ ꯍꯥꯏꯕꯗꯣ, ꯑꯗꯨꯒꯤ ꯃꯇꯝꯗꯣ ꯅꯠꯇ꯭ꯔꯦꯕ ꯍꯧꯖꯤꯛꯇꯤ, ꯅꯠꯇ꯭ꯔꯥ? ꯍꯧꯖꯤꯛꯇꯤ ꯁꯨꯡꯌꯥꯎ ꯌꯥꯎꯗꯅ ꯗ꯭ꯔꯣꯡ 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 ꯄꯥꯏꯍꯜꯂꯒ, ꯅꯪ ꯀꯥꯏ ꯂꯩꯒꯦ, ꯂꯤꯔꯦꯟꯁꯦ ꯀꯥꯏ ꯂꯩꯒꯦ, ꯑꯗꯒꯤ ꯑꯗꯨ ꯇꯣꯝꯅ ꯀꯥꯏ ꯆꯥꯎ ꯀꯥꯏ ꯂꯩꯒꯦ ꯊꯤꯔꯒ, ꯃꯁꯥ ꯁꯨꯡꯌꯥꯎ ꯌꯥꯎꯗꯅ ꯄꯥꯏꯔꯒ ꯀꯣꯏꯇꯥꯟ ꯇꯥꯟꯅꯔꯒ ꯊꯥꯗꯣꯏꯅꯦ ꯕꯣꯝꯁꯦ, ꯅꯠꯇ꯭ꯔꯥ? ꯑꯗꯨꯒꯤ ꯊꯥꯛꯇ ꯌꯧꯔꯛꯑꯕꯅꯦꯕ꯫ ꯑꯗꯨꯒꯤ ꯊꯥꯛꯁꯤꯗꯩꯗ ꯑꯩꯈꯣꯏꯅ ꯕꯤꯒ ꯕ꯭ꯔꯗꯔꯒꯤ ꯔꯣꯜ ꯂꯧꯔꯤꯅꯦꯅ ꯃꯁꯤꯗꯩꯗ ꯑꯩꯈꯣꯏꯅ ꯉꯁꯥꯏꯒꯤ ꯈꯣꯡꯒ꯭ꯔꯥꯏꯁꯤꯗ ꯂꯩꯕ ꯃꯇꯝ ꯅꯠꯇ꯭ꯔꯦꯕ ꯁꯤ, ꯈꯪꯕ꯭ꯔꯥ? ꯑꯗꯨ ꯃꯌꯥꯝꯁꯤꯡꯗꯣ ꯍꯌꯦꯡꯅꯦ, ꯃꯣꯏ 5, 10, ꯃꯣꯏ 10,000, 20,000, 30,000ꯅ ꯆꯤꯡꯗꯣꯟꯁꯤꯗ ꯂꯦꯞꯄꯒꯅꯦ, ꯗ꯭ꯔꯣꯟꯁꯦ ꯍꯦꯛꯇ ꯄꯔ ꯂꯣꯏꯅ ꯄꯥꯏꯍꯜꯂꯒ ꯊꯥꯗꯔꯛꯄ ꯖꯒꯥꯗ ꯊꯥꯗꯔꯛꯄꯗꯅꯦ, ꯇꯨꯔꯥ ꯇꯨꯔꯥ ꯁꯤꯅꯦꯕꯀꯣ꯫ ꯑꯗꯣ ꯑꯗꯨ ꯑꯣꯏꯇꯥꯔꯒꯗꯤ ꯍꯧꯖꯤꯛ ꯑꯩꯈꯣꯏ ꯀꯩꯗꯧꯃꯤꯟꯅꯕ ꯇꯥꯏ ꯀꯣ꯫ ꯑꯗ ꯉꯁꯥꯏ ꯑꯦꯔꯤꯌꯥꯁꯤꯗ ꯀꯅꯥꯒꯨꯝꯕ ꯂꯤꯗꯔ ꯈꯔꯅ ꯃꯗꯨ ꯑꯦꯔꯤꯌꯥꯗꯨꯗ ꯉꯁꯥꯏꯒꯤ ꯀꯔꯤ ꯍꯥꯏꯅꯤ, ꯑꯩꯈꯣꯏꯅ ꯄꯪꯎ ꯁꯨꯝꯕ ꯅꯠꯇꯦꯀꯣ꯫ ꯍꯣꯏ, ꯁꯥꯔ꯫ ꯑꯣꯏꯔꯛꯄ ꯌꯥꯕ ꯄꯣꯠꯇꯨꯅꯤ ꯑꯩꯈꯣꯏ ꯍꯥꯏꯖꯔꯤꯁꯦ꯫ ꯒꯣꯔꯃꯦꯟꯒꯤ ꯑꯌꯥꯕ ꯌꯥꯎꯗꯅ ꯁꯥꯅꯤꯡ ꯁꯥꯅꯤꯡꯕ ꯊꯣꯡ ꯆꯠꯁꯤꯜꯂꯛꯑꯕ, ꯒꯣꯔꯃꯦꯟꯒꯤ ꯑꯌꯥꯕ ꯌꯥꯎꯗꯅ ꯊꯣꯟꯅꯤꯡ ꯊꯣꯟꯅꯤꯡ ꯃꯃꯤꯡ ꯊꯣꯟꯖꯜꯂꯛꯑꯕ, ꯒꯣꯔꯃꯦꯟꯒꯤ ꯑꯌꯥꯕ ꯌꯥꯎꯗꯅ ꯇꯧꯅꯤꯡ ꯇꯧꯅꯤꯡꯕ ꯇꯧꯔꯛꯑꯕ ꯀꯣ꯫ ꯑꯗꯨ ꯑꯣꯏꯇꯥꯔꯗꯤ ꯉꯁꯥꯏ ꯍꯧꯖꯤꯛꯁꯨ ꯍꯧꯖꯤꯛ ꯇꯧꯔꯤꯁꯦ ꯁꯦꯄꯔꯦꯠ ꯑꯦꯗꯃꯤꯅꯤꯁꯇ꯭ꯔꯦꯁꯟ ꯅꯠꯇ꯭ꯔꯒ ꯌꯨꯅꯤꯌꯟ ꯇꯦꯔꯤꯇꯣꯔꯤ, ꯃꯣꯏꯅ ꯇꯥꯜꯂꯤ ꯗꯤꯃꯥꯟ ꯀꯅꯥꯗꯅꯣꯕ ꯀꯣ? ꯗꯤꯃꯥꯟ ꯇꯥꯜꯂꯒ ꯗꯤꯃꯥꯟ ꯄꯤꯕ ꯌꯥꯏ ꯑꯣꯔ ꯌꯥꯗꯦꯅ ꯈꯟꯅꯒꯗꯧꯕ ꯃꯤꯁꯤꯡꯗꯨꯅ ꯅꯣꯡꯃꯩ ꯀꯥꯞꯅꯩ, ꯃꯣꯏꯅ ꯆꯥ ꯊꯛꯃꯤꯟꯅ ꯂꯩꯔꯦ ꯀꯣ, ꯃꯣꯏꯅ ꯆꯥ ꯊꯛꯃꯤꯟꯅ ꯂꯩꯔꯦ ꯀꯣ꯫ ꯁꯣꯝ ꯅꯥꯀꯟꯗ ꯗꯤꯄꯨꯇꯤ CMꯒ CMꯒ MLA ꯃꯌꯥꯝꯒꯅ AC ꯔꯨꯝꯗ ꯐꯝꯃ ꯆꯥ ꯊꯛꯃꯤꯟꯅ ꯂꯩꯔꯦ꯫ ꯑꯗꯨꯒ ꯁꯥꯏꯟ ꯇꯧꯕꯁꯨ ꯌꯥꯗꯕ, ꯑꯌꯥꯕ ꯌꯥꯗꯕ ꯄ꯭ꯔꯖꯥꯁꯤꯡꯅ ꯑꯣꯟꯊꯣꯛ ꯅꯣꯡꯃꯩ ꯀꯥꯞꯄꯤꯅꯦꯕ꯫ ꯄ꯭ꯔꯖꯥꯁꯤꯡꯅ ꯁꯥꯏꯟ ꯇꯧꯔ ꯄꯤꯕ ꯌꯥꯅꯤ ꯍꯥꯏꯇꯥꯔꯒꯗꯤ ꯃꯌꯥꯝꯒꯤꯗꯤ ꯍꯥꯏꯖꯔꯣꯏꯀꯣ꯫ ꯍꯣꯏ꯫ ꯑꯩꯅ ꯁꯥꯏꯟ ꯇꯧꯔꯒ ꯅꯣꯏꯒꯤ ꯁꯦꯄꯔꯦꯠ ꯑꯦꯗꯃꯤꯁꯟꯗ ꯄꯤꯕ ꯌꯥꯅꯤ ꯍꯥꯏꯇꯥꯔꯒꯗꯤ, ꯂꯥꯛꯑꯣ, ꯅꯣꯏ 30 40ꯃꯨꯛ ꯂꯥꯛꯑꯣ꯫ ꯀꯨꯀꯤꯒꯤ MLA 10 ꯂꯥꯛꯑꯣ, ꯏꯅꯥꯛꯇ ꯂꯥꯛꯑꯣ꯫ ꯀꯣ, ꯁꯥꯏꯟ ꯀꯌꯥ ꯄꯥꯝꯃꯤ ꯅꯣꯏ ꯁꯥꯏꯟ ꯄꯤꯒꯦ ꯂꯥꯛꯑꯣꯕ꯫ ꯑꯩꯅ ꯁꯥꯏꯟ ꯇꯧꯕ ꯆꯠꯄ ꯌꯥꯗꯕ ꯑꯣꯏꯇꯥꯔꯒꯗꯤ, ꯁꯥꯏꯟꯗꯨꯗꯤ ꯄ꯭ꯔꯖꯥ ꯆꯠꯄ ꯆꯠꯇꯦꯕꯀꯣ꯫ ꯁꯥꯏꯟ ꯆꯠꯄꯁꯨ ꯅꯠꯇꯕ, ꯄ꯭ꯔꯖꯥ ꯆꯠꯄꯁꯨ ꯅꯠꯇꯕ, ꯏꯆꯝ ꯆꯝꯕ ꯏꯅꯣꯁꯦꯟ ꯅꯣꯡꯃꯩ ꯄꯪꯀꯥꯞꯇ ꯀꯥꯞꯄ ꯃꯤ ꯄꯪꯀꯥꯞꯇ ꯍꯥꯠꯂꯒ ꯁꯦꯄꯔꯦꯠ ꯃꯤꯁꯟ ꯇꯥꯜꯂꯤꯅꯤ꯫ ꯑꯗꯨꯒ ꯁꯥꯏꯟ ꯄꯤꯕ ꯌꯥꯕ, ꯁꯥꯏꯟ ꯇꯧꯕ ꯉꯝꯕ, ꯑꯗꯒꯤ ꯂꯥꯎꯅꯕ ꯈꯣꯡꯅꯕ ꯉꯝꯕ ꯃꯤꯁꯤꯡꯗꯨꯅ ꯁꯣꯝꯗ ꯆꯥꯛ ꯆꯥꯃꯤꯟꯅ ꯂꯩꯔꯦꯀꯣ꯫ ꯑꯗꯨ ꯑꯣꯏꯇꯥꯔꯗꯤ ꯀꯩꯅꯣꯝ ꯆꯠꯂꯛꯑꯦꯕ ꯄꯣꯠꯁꯤ, ꯀꯩꯅꯣ, ꯂꯤꯔꯤꯟ꯫ ꯏꯁꯨꯁꯦ ꯏꯁꯨ ꯑꯃ ꯆꯠꯈꯠꯂꯛꯈ꯭ꯔꯦꯕ꯫ ꯍꯣꯏ, ꯁꯥꯔ꯫ ꯑꯗꯣ ꯁꯣꯝ ꯅꯥꯀꯟꯗꯅ ꯑꯃꯨꯛ ꯗꯦꯜꯂꯤꯗ ꯐꯝꯃꯒ ꯑꯃꯨꯛ ꯀꯩꯗꯧꯔꯦ? ꯃꯅꯤꯄꯨꯔ ꯊꯣꯛꯏ ꯏꯔꯥꯡꯗꯨꯗꯤ ꯏꯊꯅꯤꯛ ꯀ꯭ꯔꯥꯏꯁꯤꯁꯅꯤ ꯍꯥꯏꯖꯤꯟꯕ ꯑꯃꯨꯛꯀꯣ꯫ ꯀꯣ? ꯑꯗꯨ ꯏꯊꯅꯤꯛ ꯀ꯭ꯔꯥꯏꯁꯤꯁ ꯑꯗꯨꯗꯤ ꯃꯣꯏꯒꯤ ꯂꯩꯔꯤꯕ MLAꯗꯨꯒ ꯑꯩꯈꯣꯏꯒꯤ ꯂꯩꯔꯤꯕ MLAꯁꯤꯒꯗꯤ ꯀꯔꯝꯕ ꯀꯝꯃꯨꯅꯤꯇꯤ ꯑꯣꯏꯔꯤꯕ ꯃꯣꯏꯗꯨꯗꯤ? ꯑꯗꯣ ꯃꯅꯤꯄꯨꯔ ꯊꯣꯛꯂꯛꯏ ꯏꯔꯥꯡꯁꯤꯗꯤꯅꯦ, MLA ꯃꯁꯦꯟ, MLAꯒꯤ ꯏꯔꯥꯡ ꯅꯠꯇꯦꯀꯣ꯫ MLA ꯃꯁꯦꯟꯒꯤ ꯏꯔꯥꯡ ꯅꯠꯇꯦ, ꯃꯤꯆꯝ ꯃꯁꯦꯟꯒꯤ ꯏꯔꯥꯡꯅꯦ ꯍꯥꯏꯒꯦ ꯍꯥꯏꯔꯣ? ꯃꯌꯦꯛ ꯁꯦꯡꯅ ꯉꯥꯡꯅꯁꯦꯕꯀꯣ꯫ ꯍꯣꯏ꯫ ꯃꯅꯤꯄꯨꯔꯗ ꯊꯣꯛꯏꯕ ꯏꯔꯥꯡꯁꯤꯗꯤ ꯑꯩꯈꯣꯏꯒꯤ ꯀꯔꯤꯕ, ꯃꯣꯏꯒꯤ ꯃꯤ ꯍꯥꯠꯄꯗ ꯗꯥꯏꯇ ꯂꯧꯕ ꯉꯝꯃꯤꯕ ꯌꯨꯅꯤꯌꯟ ꯁꯦꯄꯔꯦꯠ ꯃꯤꯁꯟ ꯇꯥꯟꯅ ꯌꯥꯎꯔꯤꯕ ꯀꯨꯀꯤ MLA 10ꯒ ꯇꯝꯄꯥꯛꯇ ꯂꯩꯍꯧꯔꯤꯕ ꯃꯣꯏ ꯑꯇꯣꯞ ꯑꯇꯣꯞꯄ ꯀꯝꯃꯨꯅꯤꯇꯤ ꯃꯌꯥꯝꯒꯤ MLA 50ꯗꯨꯒ ꯈꯠꯅꯕ ꯅꯠꯇꯦꯀꯣ꯫ ꯁꯤꯗꯤ ꯅꯣꯏ ꯒꯣꯔꯃꯦꯟꯒ ꯃꯣꯏ ꯇꯧꯅꯕ ꯅꯠꯇꯦ, ꯅꯣꯏ ꯄ꯭ꯔꯖꯥ ꯃꯁꯦꯟ, ꯃꯤꯆꯝ ꯃꯁꯦꯟ ꯊꯥꯡ ꯌꯥꯅꯕꯅꯦ꯫ ꯃꯤꯆꯝ ꯃꯁꯦꯟ ꯊꯥꯡ ꯌꯥꯅꯕꯅꯦ ꯍꯥꯏ ꯇꯥꯔꯗꯤ ꯑꯗꯨꯗꯤ ꯌꯥꯅꯔꯤꯕ ꯑꯅꯤꯗꯨꯒꯤ ꯑꯣꯏꯕ ꯃꯔꯝꯗꯣ ꯄꯨꯊꯣꯛꯄꯤꯔꯣ, ꯑꯩꯈꯣꯏ ꯌꯦꯡꯉꯁꯦ꯫ ꯑꯗꯣ ꯃꯣꯏ ꯃꯁꯦꯟꯅ ꯁꯣꯝ ꯅꯥꯀꯟꯗ AC ꯔꯨꯝꯗ ꯐꯝꯃꯒ, ꯃꯣꯏ ꯃꯁꯦꯟꯅ AC ꯔꯨꯝꯗ ꯐꯝꯃꯒ, ꯉꯁꯥꯏ ꯀꯔꯤ ꯍꯥꯏꯅꯤ, ꯑꯍꯥꯎꯕ ꯆꯥꯃꯤꯟꯅꯔꯒ ꯇꯣꯂꯣꯞ ꯆꯥꯎ ꯆꯥꯎ ꯂꯧꯅꯔꯒ ꯊꯥꯒꯤ ꯂꯥꯛꯄ, ꯆꯍꯤꯒꯤ ꯂꯥꯛꯄ ꯐꯟ ꯃꯌꯥꯝ ꯀꯥꯏꯊꯔꯒ ꯅꯨꯡꯉꯥꯏꯔ ꯂꯩꯒꯦ ꯍꯥꯏꯕ꯫ ꯑꯗꯨꯒ ꯁꯣꯏ ꯆꯠꯄꯁꯨ ꯅꯠꯇꯕ, ꯁꯣꯏ ꯇꯧꯕꯁꯨ ꯌꯥꯕ ꯅꯠꯇꯕ ꯃꯤꯆꯝ ꯄ꯭ꯔꯖꯥꯁꯤ ꯑꯣꯟꯁꯤꯜꯂꯀꯥꯟꯗ ꯅꯣꯡꯃꯩ ꯀꯥꯞꯄ ꯀꯥꯞꯄꯤ ꯍꯥꯠꯄꯗꯨꯅ ꯑꯗꯨꯝ ꯌꯥꯒꯦ ꯍꯥꯏꯕ꯫ ꯁꯤꯗꯤ, ꯂꯤꯔꯤꯟ, ꯁꯤꯗꯤ ꯑꯩꯈꯣꯏꯅ ꯀꯩꯅꯣ ꯌꯥꯝ ꯍꯥꯏꯅꯤꯡꯗꯦꯀꯣ, ꯌꯥꯝ ꯍꯥꯏꯅꯤꯡꯗꯦ꯫ ꯑꯗꯣ ꯂꯩꯔꯤꯕ ꯐꯤꯕꯝꯁꯦ ꯂꯩꯉꯥꯛꯅ ꯌꯥꯝ ꯃꯨꯟꯅ ꯈꯟꯕꯤꯌꯨ ꯀꯣ, ꯂꯩꯉꯥꯛꯅ ꯌꯥꯝ ꯃꯨꯟꯅ ꯈꯟꯕꯤꯌꯨ꯫ ꯍꯧꯖꯤꯛꯁꯨ ꯂꯩꯔꯤꯕ ꯐꯤꯕꯝꯁꯦ, ꯍꯧꯖꯤꯛ ꯂꯩꯔꯤꯕ ꯐꯤꯕꯝꯁꯤ ꯑꯦꯟ ꯑꯣꯐ ꯗꯦ, ꯑꯩ ꯉꯁꯥꯏ ꯍꯥꯏꯖꯈ꯭ꯔꯦꯀꯣ, ꯑꯦꯟ ꯑꯣꯐ ꯗꯦꯗ ꯀꯔꯤꯝ ꯅꯠꯇꯦ꯫ ꯃꯅꯤꯄꯨꯔꯗ ꯆꯪꯁꯤꯜꯂꯒ ꯂꯩꯈ꯭ꯔꯤꯕ ꯃꯣꯏꯒꯤ ꯏꯂꯤꯒꯦꯜ ꯏꯃꯤꯒ꯭ꯔꯦꯟ ꯃꯌꯥꯝ, ꯏꯟꯐ꯭ꯂꯛꯁ ꯃꯌꯥꯝ ꯇꯧꯔꯤꯕ, ꯃꯁꯤꯡ ꯊꯤꯉꯝꯗꯅ ꯂꯣꯅ ꯌꯥꯗꯅ ꯊꯤꯡꯖꯤꯜꯂꯒ 1951 ꯕꯦꯆ ꯏꯌꯥꯔꯒꯤ ꯃꯃꯥꯡꯗꯒꯤ, ꯃꯃꯥꯡꯒꯤ ꯅꯠꯇꯕ, 1951 ꯕꯦꯆ ꯏꯌꯥꯔꯗꯒꯤ ꯍꯧꯔꯒ ꯃꯇꯨꯡꯗ ꯆꯪꯉꯛꯈ꯭ꯔꯤꯕ ꯃꯤ ꯃꯌꯥꯝꯁꯦ, ꯃꯁꯤ ꯂꯤꯒꯦꯂꯥꯏꯁ ꯇꯧꯊꯣꯛꯑꯀꯥꯟꯗ ꯀꯣ, ꯃꯣꯏꯒꯤ ꯃꯤꯑꯣꯏ, ꯃꯣꯏꯒꯤ ꯁꯤꯇꯤꯖꯟ, ꯏꯟꯗꯤꯌꯥꯒꯤ ꯁꯤꯇꯤꯖꯟ ꯑꯣꯏꯍꯜꯂꯀꯥꯟꯗ ꯃꯣꯏꯁꯦ ꯚꯣꯇꯔ ID ꯐꯪꯍꯜꯂꯀꯥꯟꯗ ꯃꯣꯏꯁꯦ ꯂꯩꯕꯗ ꯌꯥꯍꯜꯂꯣ ꯀꯣ꯫ ꯑꯗꯨꯒ ꯋꯥ ꯂꯣꯏꯁꯤꯟꯅꯔꯁꯤ, ꯃꯇꯝ ꯈꯔ ꯂꯣꯏꯁꯤꯟꯅꯔꯁꯤ꯫ ꯑꯩꯈꯣꯏ ꯃꯇꯝ ꯈꯔ ꯑꯩꯈꯣꯏ ꯌꯨꯅꯤꯌꯟ ꯇꯦꯔꯤꯇꯣꯔꯤ ꯇꯥꯟꯖꯔꯔꯣꯏ, ꯁꯦꯄꯔꯦꯠ ꯇꯥꯟꯖꯔꯔꯣꯏ꯫ ꯑꯩꯈꯣꯏ ꯃꯤꯁꯤꯡꯁꯤꯗꯤ ꯃꯇꯝ ꯈꯔ ꯂꯩꯕ ꯌꯥꯍꯜꯂꯣ꯫ ꯑꯗꯨꯗ ꯑꯊꯤꯡꯕ ꯄꯤꯕꯤꯔꯛꯑꯅꯨ ꯍꯥꯏꯔꯒ ꯃꯣꯏꯒꯤ ꯃꯤꯑꯣꯏ ꯂꯥꯈ 2-3 ꯂꯩꯔꯝꯕꯁꯤꯗꯒꯤ ꯂꯥꯈ 10ꯒꯤ ꯑꯌꯥꯕ ꯄꯤꯕꯤꯌꯨ, ꯂꯥꯈ 20ꯒꯤ ꯑꯌꯥꯕ ꯄꯤꯕꯤꯌꯨ ꯍꯥꯏꯔꯛꯄ ꯐꯤꯕꯝꯅꯦꯕ ꯂꯥꯛꯏ ꯄꯣꯠꯁꯦ, ꯅꯠꯇ꯭ꯔꯥ? ꯑꯗꯨ ꯄꯤꯊꯣꯛꯈ꯭ꯔꯁꯦ ꯍꯥꯏꯕ꯭ꯔꯥ ꯁꯤꯅꯤ ꯑꯩꯈꯣꯏ ꯍꯪꯅꯤꯡꯉꯤꯕ ꯄꯣꯠꯇꯣ꯫ ꯑꯗꯨ ꯄꯤꯊꯣꯛꯈ꯭ꯔꯁꯦ ꯍꯥꯏꯕ꯭ꯔꯥ? ꯑꯗꯨ ꯄꯤꯊꯣꯛꯈ꯭ꯔꯁꯦ ꯍꯥꯏꯔꯗꯤ ꯂꯣꯏꯔꯦ ꯂꯥꯟ꯫ ꯑꯗꯨ ꯗꯔꯀꯥꯔ ꯂꯩꯕ ꯂꯩꯇꯕꯁꯤꯡꯗꯣ ꯍꯥꯏꯕꯤꯌꯨ, ꯀꯩꯁꯨ ꯀꯥꯏꯗꯦꯕꯀꯣ꯫ ꯑꯗꯨ ꯄ꯭ꯔꯖꯥꯅꯗꯤ ꯃꯗꯨ ꯌꯥꯔꯣꯏ꯫ ꯄ꯭ꯔꯖꯥꯅꯗꯤ ꯃꯗꯨ ꯌꯥꯔꯣꯏꯕꯀꯣ꯫ ꯑꯗꯨꯗꯤ ꯂꯥꯛꯏꯕ ꯏꯁꯨꯁꯦ ꯏꯐꯨ ꯍꯧꯅ ꯈꯪꯅꯕ ꯄꯣꯠꯅꯤ ꯍꯥꯏꯕꯅꯤꯗ꯫ ꯑꯗꯨꯅ ꯂꯩꯔꯤꯕ ꯂꯣꯅ ꯌꯥꯗꯕ ꯃꯑꯣꯡꯗ, ꯌꯥꯝ ꯁꯥꯊꯤꯕ ꯃꯑꯣꯡꯗ, ꯗ꯭ꯔꯒꯀꯤ ꯃꯔꯤ ꯂꯩꯅꯕ ꯃꯑꯣꯡ ꯑꯃꯗ ꯆꯪꯁꯤꯜꯂꯛꯏꯕ ꯁꯤꯒꯨꯝꯕ ꯑꯟꯑꯣꯊꯣꯔꯥꯏꯁ ꯑꯣꯏꯕ ꯄꯣꯠ ꯃꯌꯥꯝ ꯑꯃ ꯇꯧꯁꯤꯜꯂꯛꯏꯁꯤꯡꯁꯦ, ꯊꯣꯡꯗ ꯅꯠꯇꯦ, ꯅꯨꯡꯄꯥꯛ, ꯅꯨꯡꯄꯥꯛ, ꯅꯨꯡꯄꯥꯛ ꯈꯤꯟꯗꯅ ꯃꯑꯣꯡ ꯃꯔꯤꯟ ꯇꯥꯗꯅ ꯇꯧꯁꯤꯜꯂꯛꯏ ꯃꯌꯥꯝꯁꯦ, ꯃꯁꯦ ꯒꯚꯔꯟꯃꯦꯟꯠꯅ ꯆꯞ ꯆꯥꯅ ꯃꯗꯨ ꯑꯦꯛꯁꯟ ꯂꯧꯈꯠꯄꯤꯌꯨ꯫ ꯆꯞ ꯆꯥꯅ ꯃꯗꯨꯒꯤ ꯑꯣꯏꯕ ꯊꯧꯗꯥꯡ, ꯊꯕꯛ ꯑꯃ ꯄꯥꯏꯈꯠꯄꯤꯍꯧ꯫ ꯅꯠꯇ꯭ꯔꯒꯗꯤ ꯋꯥꯟ ꯗꯦ, ꯋꯥꯟ ꯗꯦ ꯑꯆꯧꯕ, ꯑꯆꯧꯕ ꯀꯣ, ꯁꯥꯊꯤꯕ ꯂꯥꯟꯖꯥꯎ ꯑꯃ ꯊꯣꯛꯅꯅꯕ ꯁꯦꯝ ꯁꯥꯔꯒ ꯃꯣꯏꯅ ꯂꯩꯔꯦ꯫ ꯑꯗꯨꯅ ꯂꯩꯔꯤꯕ ꯄꯣꯠꯁꯤ ꯃꯇꯝ ꯆꯥꯅ ꯒꯚꯔꯟꯃꯦꯟꯠ ꯃꯁꯤ ꯂꯧꯕꯤꯕ ꯑꯃ ꯆꯪꯉꯦ ꯍꯥꯏꯕ ꯃꯐꯝꯁꯦ ꯁꯨꯃꯥꯏꯅ ꯊꯝꯖꯒꯦ꯫ ꯌꯥꯝ ꯑꯆꯨꯝꯕ ꯋꯥꯐꯝꯅꯦ ꯑꯣꯖꯥꯅ ꯊꯝꯕꯤꯈꯤꯕ꯫ ꯑꯣꯖꯥ, ꯂꯣꯏꯁꯤꯜꯂꯛꯄꯗ ꯇꯦꯟꯇꯛꯅ ꯑꯃꯨꯛ ꯂꯥꯛꯆꯒꯦ꯫ ꯑꯩꯈꯣꯏꯒꯤ ꯃꯅꯤꯄꯨꯔꯗ ꯁꯦꯟꯁꯁ ꯇꯧꯗ꯭ꯔꯤꯉꯩꯗ NRC ꯇꯧ ꯍꯥꯏꯗꯨꯅ ꯂꯦꯞꯇꯅ ꯈꯣꯡꯖꯪ ꯆꯪꯁꯤꯟꯗꯨꯅ ꯂꯥꯛꯈꯤꯕ ꯃꯅꯤꯄꯨꯔꯒꯤ ꯇꯣꯉꯥꯟ ꯇꯣꯉꯥꯟꯕ ꯁꯤꯚꯤꯜ ꯁꯣꯁꯥꯏꯇꯤ ꯑꯣꯔꯒꯅꯥꯏꯖꯦꯁꯟ 14ꯅ ꯄꯨꯟꯁꯤꯜꯂꯒ ꯁꯦꯝꯕ 14 CSO ꯀꯪꯂꯩꯄꯥꯛꯅ ꯗꯦꯜꯂꯤꯗ ꯆꯠꯇꯨꯅ ꯁꯦꯟꯁꯁ ꯃꯃꯥꯡꯗ NRC ꯇꯧꯅꯕ ꯇꯛꯁꯤꯜꯂꯨꯔꯕ ꯃꯇꯨꯡꯗ ꯏꯝꯐꯥꯜꯗ ꯊꯣꯛꯂꯛꯈꯤꯕꯒ ꯂꯣꯏꯅꯅ ꯄꯥꯎꯗꯝꯈ꯭ꯔꯦ ꯍꯥꯏꯕꯒꯤ ꯄꯥꯎꯁꯨ ꯌꯥꯎꯔꯦ꯫ ꯑꯣꯖꯥ, ꯃꯁꯤꯗ ꯑꯩꯈꯣꯏꯒꯤ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯃꯀꯣꯛ ꯊꯣꯡꯕ ꯑꯣꯐꯤꯁꯤꯌꯦꯜꯁꯤꯡꯒ ꯎꯅꯗꯨꯅ ꯗꯦꯜꯂꯤꯗ ꯇꯥꯡ 5ꯗ ꯐꯝꯈꯤꯕ ꯑꯩꯈꯣꯏꯒꯤ ꯃꯤꯐꯝꯗ ꯍꯥꯏꯕ ꯇꯥꯔꯦ, ꯃꯁꯤꯗ ꯎꯅꯕꯗ ꯑꯩꯈꯣꯏꯒꯤ ꯃꯅꯤꯄꯨꯔꯗ ꯆꯍꯤ ꯀꯌꯥꯒꯤ ꯃꯃꯥꯡꯗꯒꯤ ꯂꯦꯞꯇꯅ ꯆꯪꯁꯤꯜꯂꯛꯂꯤꯕ ꯏꯂꯤꯒꯦꯜ ꯏꯃꯤꯒ꯭ꯔꯦꯟꯠꯁꯤꯡꯅ ꯊꯣꯛꯍꯜꯂꯛꯂꯤꯕ ꯏꯁꯨꯁꯤꯡ ꯑꯁꯤ ꯑꯩꯈꯣꯏꯒꯤ ꯋꯥꯔꯣꯏꯁꯤꯟ ꯄꯨꯔꯛꯄ ꯇꯉꯥꯏ ꯐꯗꯕꯅꯤ꯫ ꯃꯅꯤꯄꯨꯔꯒꯤ ꯏꯁꯨ ꯑꯁꯤ ꯋꯥꯔꯣꯏꯁꯤꯟ ꯄꯨꯔꯛꯀꯦ ꯍꯥꯏꯔꯕꯗꯤ ꯀꯅꯥꯅ ꯃꯅꯤꯄꯨꯔꯤꯅꯣ, ꯀꯅꯥꯅ ꯃꯤꯇꯣꯞꯅꯣ ꯍꯥꯟꯅ ꯈꯪꯗꯣꯛꯄ ꯇꯉꯥꯏ ꯐꯗꯦ ꯍꯥꯏꯕꯒꯤ ꯋꯥꯐꯝꯁꯦ ꯊꯝꯕꯤꯔꯤ ꯑꯣꯖꯥ꯫ ꯃꯁꯤꯃꯛꯁꯨ ꯌꯥꯝꯅ ꯑꯆꯨꯝꯕ ꯋꯥꯐꯝꯅꯤ꯫ ꯍꯧꯖꯤꯛ ꯍꯧꯖꯤꯛꯁꯨ ꯐꯣꯡ ꯐꯣꯡ ꯁꯥꯅ ꯍꯧꯖꯤꯛ ꯌꯥꯝ ꯀꯟꯅ ꯅꯩꯅꯔꯤꯕꯅꯤ ꯑꯣꯖꯥ꯫ ꯁ꯭ꯋꯥꯏ ꯃꯇꯥꯡꯁꯦ ꯑꯣꯖꯥ ꯂꯣꯏꯔꯛꯄ ꯑꯣꯏꯅ ꯀꯃꯥꯏꯅ ꯊꯝꯕꯤꯅꯤ? ꯁꯦꯟꯁꯁꯀꯤ ꯃꯇꯥꯡꯁꯦ ꯉꯁꯥꯏ ꯑꯗꯨꯅꯤ ꯍꯥꯏꯖꯔꯤꯗꯣ, ꯀꯩꯅꯣ, ꯂꯤꯔꯤꯟ꯫ ꯍꯧꯖꯤꯛꯁꯦ ꯑꯩꯈꯣꯏ ꯃꯤꯌꯥꯝꯅ ꯁꯦꯟꯁꯁ ꯇꯧꯗ꯭ꯔꯤꯉꯩ ꯃꯃꯥꯡꯗ NRC ꯍꯥꯟꯅ ꯇꯧꯕꯤꯌꯨ ꯍꯥꯏꯔꯤꯁꯦ, ꯏꯔꯥꯡꯁꯤꯒꯤ, ꯍꯧꯔꯛꯏꯕ ꯏꯔꯥꯡꯁꯤꯒꯤ, ꯊꯣꯛꯏꯕ ꯏꯔꯥꯡꯁꯤꯒꯤ ꯇꯨꯡꯗ ꯊꯣꯛꯂꯛꯀꯗꯧꯕ ꯏꯔꯥꯡ ꯃꯌꯥꯝꯗꯨꯒꯤ ꯋꯥꯔꯣꯏꯁꯤꯟ ꯑꯃ ꯑꯣꯏꯍꯧꯕ ꯌꯥꯅꯅꯕꯒꯤ ꯂꯝꯕꯤꯗꯨꯅꯦꯕꯀꯣ꯫ ꯀꯅꯥꯒꯨꯝꯕ ꯃꯤ ꯑꯃꯒꯤ ꯁꯤꯗ ꯋꯥ ꯅꯠꯇꯦ, ꯑꯦꯅꯤ ꯀꯝꯃꯨꯅꯤꯇꯤ ꯑꯣꯏꯁꯅꯨꯕ, ꯑꯦꯅꯤ ꯀꯝꯃꯨꯅꯤꯇꯤ ꯃꯅꯤꯄꯨꯔꯗ ꯑꯟꯑꯣꯊꯣꯔꯥꯏꯁ ꯑꯣꯏꯅ 1951 ꯕꯦꯆ ꯏꯌꯥꯔꯗꯒꯤ ꯑꯩꯈꯣꯏꯅ ꯄꯥꯔ ꯃꯇꯨꯡꯗ, ꯑꯦꯅꯤ ꯀꯝꯃꯨꯅꯤꯇꯤ ꯑꯃꯗ ꯑꯟꯑꯣꯊꯣꯔꯥꯏꯁ ꯑꯣꯏꯅ ꯂꯩꯔꯝꯕ ꯃꯌꯥꯝꯁꯦ ꯗꯤꯄꯣꯔꯠ ꯅꯠꯇ꯭ꯔꯒꯅ ꯉꯁꯥꯏꯒꯤ ꯀꯩ ꯍꯥꯏꯇꯥꯔꯦ, ꯇꯥꯟꯊꯣꯛꯄ ꯅꯠꯇ꯭ꯔꯒꯅ ꯃꯗꯨ ꯂꯣꯏꯁꯤꯟꯈꯤꯕ ꯍꯥꯏꯇꯥꯔꯦꯀꯣ꯫ ꯇꯧꯕꯤꯌꯨ ꯍꯥꯏꯔꯤꯁꯤ ꯉꯁꯤ ꯍꯥꯏꯔꯤꯁꯤ ꯀꯔꯤꯝ ꯅꯠꯇꯦꯕ꯫ ꯇꯨꯡꯒꯤ ꯃꯤꯔꯣꯟꯁꯤꯡ ꯑꯃꯒꯤꯗꯃꯛ, ꯇꯨꯡꯒꯤ ꯃꯅꯤꯄꯨꯔ ꯑꯃꯒꯤꯗꯃꯛ ꯀꯣ, ꯇꯨꯡꯗ ꯏꯔꯥꯡ ꯊꯣꯛꯇꯅꯕꯒꯤꯗꯃꯛ ꯑꯗꯨꯒꯨꯝꯕ ꯊꯧꯗꯥꯡꯗꯣ ꯂꯧꯕꯤꯌꯨ ꯍꯥꯏꯕꯅꯦꯕ꯫ ꯏꯁꯝ ꯁꯝꯅꯀꯣ, ꯏꯁꯝ ꯁꯝꯅ ꯑꯗꯨ ꯂꯧꯕꯤꯌꯨ ꯍꯥꯏꯕꯅꯤ꯫ ꯂꯩꯔꯤꯕ ꯐꯤꯕꯝꯁꯦ ꯑꯩꯈꯣꯏꯅ ꯍꯥꯏꯖꯅꯤꯡꯉꯤꯁꯤ ꯀꯩꯅꯣꯅꯤ, ꯂꯩꯔꯤꯕ ꯐꯤꯕꯝꯁꯤ ꯀꯔꯤ ꯍꯥꯏꯅꯤ, ꯑꯩꯈꯣꯏ ꯀꯩꯁꯨ ꯀꯟꯅ ꯍꯥꯏꯅꯤꯡꯉꯥꯏ ꯂꯩꯇꯦ ꯀꯣ꯫ ꯑꯗꯣ ꯂꯩꯔꯤꯕ ꯐꯤꯕꯝꯁꯤ, ꯍꯧꯖꯤꯛ ꯂꯩꯔꯤꯕ ꯐꯤꯕꯝꯁꯤ ꯀꯩꯁꯨ ꯑꯩ ꯍꯥꯏꯅꯤꯡꯉꯥꯏ ꯂꯩꯖꯗꯦ꯫ ꯇꯧꯕꯇꯕꯨ ꯄꯣꯠꯁꯤ ꯂꯩꯔꯤꯕ ꯐꯤꯕꯝꯁꯦ, ꯀꯔꯤ ꯍꯥꯏꯅꯤ, ꯒꯚꯔꯟꯃꯦꯟꯠꯅ ꯆꯞ ꯆꯥꯅ ꯁꯤꯒꯨꯝꯕ ꯉꯁꯥꯏꯒꯤ ꯊꯧꯅꯥ ꯑꯃ ꯍꯥꯏꯇꯥꯔꯦꯀꯣ, ꯊꯧꯅꯥ ꯑꯃꯀꯣ, ꯑꯩꯈꯣꯏ ꯂꯧꯈꯠꯄꯤꯔꯀꯥꯟꯗ NRC ꯇꯧꯗ꯭ꯔꯤꯉꯩ ꯃꯃꯥꯡꯗ ꯑꯩꯈꯣꯏ ꯁꯦꯟꯁꯁ ꯇꯧꯗ꯭ꯔꯤꯉꯩ ꯃꯃꯥꯡꯗ NRC ꯇꯧꯅꯅꯕ ꯈꯣꯡꯖꯪ ꯆꯪꯁꯤꯜꯂꯛꯏꯁꯦ, ꯃꯁꯤꯗꯒꯤ ꯍꯦꯟꯅ ꯑꯩꯈꯣꯏ ꯇꯨꯡꯒꯤ ꯏꯪꯕ ꯇꯞꯄ ꯁꯥꯟꯇꯤ ꯂꯩꯕ ꯑꯗꯨꯒꯨꯝꯕ ꯄꯣꯠꯁꯛ ꯑꯃ ꯂꯩꯔꯣꯏ꯫ ꯑꯗꯨꯅ ꯂꯩꯔꯤꯕ ꯐꯤꯕꯝꯁꯦ ꯑꯩꯈꯣꯏ ꯃꯤꯌꯥꯝꯅ ꯄꯥꯝꯃꯤꯕ ꯗꯤꯃꯥꯟꯁꯦ ꯌꯥꯝ ꯀꯨꯞꯅ ꯈꯟꯕꯤꯔꯀꯥꯟꯗ, ꯌꯥꯝ ꯑꯩꯈꯣꯏ ꯁꯦꯟꯁꯁ ꯇꯧꯗ꯭ꯔꯤꯉꯩ ꯃꯃꯥꯡꯗ NRC ꯇꯧꯕꯤꯌꯨ ꯍꯥꯏꯕ ꯋꯥꯐꯝꯁꯦ ꯇꯧꯅꯅꯕꯒꯤꯗꯃꯛꯇ ꯒꯚꯔꯟꯃꯦꯟꯠꯅ ꯀꯩ ꯈꯣꯡꯊꯥꯡ ꯂꯧꯈꯠꯀꯗꯒꯦ, ꯀꯩꯗꯧꯃꯤꯟꯅꯒꯗꯒꯦ ꯍꯥꯏꯕ ꯄꯣꯠꯁꯦ ꯑꯗꯨ ꯈꯟꯊꯕꯤꯔꯀꯥꯟꯗ ꯊꯕꯛ ꯑꯣꯏꯅ ꯑꯣꯟꯊꯣꯛꯄꯤꯌꯨ ꯍꯥꯏꯕ ꯋꯥꯐꯝꯁꯦ ꯑꯩ ꯊꯝꯖꯒꯦ꯫ ꯌꯥꯝ ꯅꯨꯡꯉꯥꯏꯖꯩ ꯑꯣꯖꯥ, ꯑꯣꯖꯥꯅ ꯑꯆꯤꯟꯕ ꯀꯌꯥ ꯀꯥꯏꯊꯣꯛꯄꯤꯗꯨꯅ ꯅꯣꯔꯠ ꯏꯁ ꯋꯤꯟꯗꯣꯒꯤ ꯅ꯭ꯌꯨꯁ ꯑꯦꯅꯥꯂꯥꯏꯁꯤꯁꯇ ꯁꯔꯨꯛ ꯌꯥꯕꯤꯗꯨꯅ ꯃꯄꯨꯡ ꯐꯥꯍꯟꯕꯤꯕꯒꯤꯗꯃꯛꯇ ꯑꯣꯖꯥꯕꯨ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯊꯝꯖꯔꯦ꯫ ꯂꯣꯏꯅ ꯂꯣꯏꯅ ꯅꯣꯔꯠ ꯏꯁ ꯋꯤꯟꯗꯣ TVꯅ ꯁꯟꯗꯣꯛꯆꯔꯤꯕ ꯅ꯭ꯌꯨꯁ ꯑꯦꯅꯥꯂꯥꯏꯁꯤꯁ ꯃꯇꯥꯡ ꯑꯁꯤꯗ ꯂꯣꯏꯁꯤꯟꯖꯔꯤ꯫ ꯃꯤꯠꯌꯦꯡ ꯇꯥꯕꯤꯔꯤꯕ ꯄꯨꯝꯅꯃꯛꯄꯨ ꯑꯃꯨꯛꯀꯁꯨ ꯍꯟꯅ ꯈꯨꯔꯨꯝꯖꯔꯤ꯫ ꯅꯣꯔꯠ ꯏꯁ ꯋꯤꯟꯗꯣ ꯃꯤꯠꯌꯦꯡ ꯇꯥꯕꯤꯔꯤꯕ ꯃꯌꯥꯝ ꯄꯨꯝꯅꯃꯛꯄꯨ ꯇꯔꯥꯝꯅ ꯑꯣꯛꯆꯔꯤ꯫ ꯍꯧꯖꯤꯛ ꯃꯄꯥꯟ ꯂꯝꯒꯤ ꯊꯕꯛꯀꯤ ꯄꯥꯎ ꯄꯤꯖꯔꯤ꯫ ꯑꯍꯥꯟꯕꯗ, ꯑꯊꯨꯕꯒꯤ ꯑꯣꯏꯅ ꯗꯨꯕꯥꯏꯒꯤ ꯋꯦꯌꯔꯍꯥꯎꯁ ꯋꯥꯔꯀꯔꯒꯤ ꯊꯕꯛ ꯀꯧꯔꯤ꯫ ꯍꯥꯏꯔꯤꯕ ꯊꯕꯛ ꯑꯁꯤ ꯑꯦꯄ꯭ꯂꯥꯏ ꯇꯧꯕꯤꯅꯤꯡꯕ ꯃꯤꯑꯣꯏꯁꯤꯡꯅ presentable and good communication skill ꯂꯩꯕꯇ ꯅꯠꯇꯅ ꯃꯁꯥꯒꯤ ꯆꯍꯤ 21ꯗꯒꯤꯅ 37 ꯐꯥꯎꯕꯗ ꯂꯩꯕ ꯑꯣꯏꯕꯤꯒꯗꯕꯅꯤ꯫ ꯍꯥꯏꯔꯤꯕ ꯊꯕꯛ ꯑꯁꯤꯒꯤ ꯄꯤꯖꯔꯤꯕ ꯈꯨꯗꯣꯡꯆꯥꯕꯁꯤꯡ ꯑꯗꯨꯗꯤ per day 12 hours duty hours ꯑꯣꯏꯖꯒꯅꯤ꯫ ꯄꯔ ꯋꯤꯛꯇ 6 ꯗꯦꯖ ꯗ꯭ꯌꯨꯇꯤ ꯑꯣꯏꯖꯒꯅꯤ꯫ 2 ꯌꯔꯁ ꯋꯥꯔꯛ ꯚꯤꯖꯥ ꯄꯤꯖꯒꯅꯤ꯫ ꯂꯣꯏꯅꯅ ꯑꯦꯀꯣꯃꯣꯗꯦꯁꯟ ꯑꯦꯟ ꯇ꯭ꯔꯥꯟꯁꯄꯣꯔꯇꯦꯁꯟ ꯄꯤꯖꯕꯇ ꯅꯠꯇꯅ ꯃꯦꯗꯤꯀꯦꯜ ꯑꯦꯟ ꯏꯟꯁꯨꯔꯦꯟꯁꯁꯨ ꯄꯤꯖꯒꯅꯤ꯫ ꯍꯥꯏꯔꯤꯕ ꯊꯕꯛ ꯑꯁꯤꯒꯤ ꯊꯥꯒꯤ ꯑꯣꯏꯕ ꯁꯦꯂꯔꯤ 27,000ꯗꯒꯤ ꯍꯧꯖꯒꯅꯤ꯫ ꯑꯅꯤꯁꯨꯕꯗ, ꯌꯨꯅꯥꯏꯇꯦꯗ ꯑꯔꯕ ꯏꯃꯤꯔꯦꯠꯀꯤ ꯗ꯭ꯔꯥꯏꯚꯔꯒꯤ ꯊꯕꯛ ꯀꯧꯔꯤ꯫ ꯍꯥꯏꯔꯤꯕ ꯊꯕꯛ ꯑꯁꯤ ꯑꯦꯄ꯭ꯂꯥꯏ ꯇꯧꯕꯤꯅꯤꯡꯕ ꯃꯤꯑꯣꯏꯁꯤꯡꯅ ꯏꯟꯗꯤꯌꯟ ꯀꯥꯔ ꯂꯥꯏꯁꯦꯟꯁꯀ ꯂꯣꯏꯅꯅ ꯒꯜꯐꯀꯤ ꯂꯥꯏꯁꯦꯟꯁ ꯂꯩꯕ ꯑꯣꯏꯒꯗꯕꯅꯤ ꯑꯃꯁꯨꯡ ꯕꯦꯁꯤꯛ ꯏꯪꯂꯤꯁ ꯀꯝꯃ꯭ꯌꯨꯅꯤꯀꯦꯁꯟ ꯂꯩꯒꯗꯕꯅꯤ꯫ ꯍꯥꯏꯔꯤꯕ ꯊꯕꯛ ꯑꯁꯤꯒꯤ ꯏꯟꯗꯤꯌꯟ ꯂꯥꯏꯁꯦꯟꯁ ꯄꯥꯏꯕꯤꯕ ꯃꯤꯑꯣꯏꯁꯤꯡꯒꯤ ꯊꯥꯒꯤ ꯑꯣꯏꯕ ꯁꯦꯂꯔꯤꯗꯤ 50,000ꯗꯒꯤ ꯍꯧꯖꯒꯅꯤ꯫ ꯒꯜꯐ ꯂꯥꯏꯁꯦꯟꯁ ꯄꯥꯏꯕ ꯃꯤꯑꯣꯏꯁꯤꯡꯒꯤ ꯊꯥꯒꯤ ꯑꯣꯏꯕ ꯁꯦꯂꯔꯤ 55,000ꯗꯒꯤ ꯍꯧꯖꯒꯅꯤ꯫ ꯑꯍꯨꯝꯁꯨꯕꯗ, ꯕꯦꯍꯔꯟ ꯋꯥꯇꯔ ꯄꯥꯔꯛꯀꯤ ꯐꯤꯃꯦꯜ ꯔꯤꯇꯦꯜ ꯁ꯭ꯇꯥꯐ 10 ꯀꯧꯔꯤ꯫ ꯍꯥꯏꯔꯤꯕ ꯊꯕꯛ ꯑꯁꯤ ꯑꯦꯄ꯭ꯂꯥꯏ ꯇꯧꯕꯤꯅꯤꯡꯕ ꯃꯤꯑꯣꯏꯁꯤꯡꯅ ꯔꯤꯇꯦꯜ ꯑꯦꯛꯁꯄꯤꯔꯤꯌꯦꯟꯁ ꯂꯩꯕꯒ ꯂꯣꯏꯅꯅ ꯌꯥꯝꯗ꯭ꯔꯕꯗ 165 ꯁꯦꯟꯇꯤꯃꯤꯇꯔꯒꯤ ꯆꯥꯡꯗ ꯋꯥꯡꯕ ꯑꯣꯏꯕꯤꯒꯗꯕꯅꯤ꯫ ꯊꯕꯛ ꯑꯁꯤ ꯇꯧꯕ ꯃꯤꯑꯣꯏꯁꯤꯡꯅ ꯄꯤꯔꯤꯕ ꯈꯨꯗꯣꯡꯆꯥꯕꯁꯤꯡ ꯑꯗꯨꯗꯤ ꯑꯦꯀꯣꯃꯣꯗꯦꯁꯟ, ꯇ꯭ꯔꯥꯟꯁꯄꯣꯔꯇꯦꯁꯟ ꯑꯗꯨꯒ ꯗ꯭ꯌꯨꯇꯤ ꯃꯤꯜꯁꯨ ꯄꯤꯖꯒꯅꯤ꯫ ꯍꯥꯏꯔꯤꯕ ꯊꯕꯛ ꯑꯁꯤ ꯊꯥꯒꯤ ꯑꯣꯏꯕ ꯁꯦꯂꯔꯤ 97,000ꯇꯒꯤ ꯍꯧꯖꯒꯅꯤ꯫ ꯑꯀꯨꯞꯄ ꯃꯔꯣꯜꯒꯤꯗꯃꯛꯇ 7005273217 ꯅꯠꯇ꯭ꯔꯒ 9366230077 ꯅꯠꯇ꯭ꯔꯒ ꯑꯩꯈꯣꯏꯒꯤ office North East Window TV Building, ꯍꯠꯇꯥ, new Checkon ꯔꯣꯗꯇ ꯂꯦꯡꯁꯤꯟꯕꯤꯔꯛꯎ꯫ Sparkle educational ꯁꯔꯚꯤꯁꯀꯤ ꯀꯦꯔꯤꯌꯔ ꯀꯥꯎꯟꯁꯦꯂꯔꯒꯤ ꯐꯤꯃꯦꯜ ꯑꯃꯁꯨꯡ ꯃꯦꯜꯒꯤ ꯑꯍꯥꯡꯕ ꯄꯣꯁ꯭ꯠ ꯑꯅꯤ ꯀꯧꯔꯤ꯫ ꯑꯦꯖꯨꯀꯦꯁꯅꯦꯜ ꯀ꯭ꯋꯥꯂꯤꯐꯤꯀꯦꯁꯟ MBA ꯂꯣꯏꯕ ꯑꯣꯏꯒꯗꯕꯅꯤ꯫ ꯐ꯭ꯔꯦꯁꯔ ꯑꯃꯁꯨꯡ ꯑꯦꯛꯁꯄꯤꯔꯤꯌꯦꯟꯁ ꯂꯩꯔꯕ ꯃꯤꯑꯣꯏꯁꯤꯡꯅ ꯑꯦꯄ꯭ꯂꯥꯏ ꯇꯧꯕꯤꯕ ꯌꯥꯒꯅꯤ꯫ ꯍꯦꯟꯅ ꯑꯀꯨꯞꯄ ꯃꯔꯣꯜꯒꯤꯗꯃꯛ 7005063196 ꯅꯠꯇ꯭ꯔꯒꯅ 9366230077ꯗ ꯀꯟꯇꯦꯛ ꯇꯧꯕꯤꯔꯛꯎ, ꯅꯠꯇ꯭ꯔꯒꯅ ꯑꯩꯈꯣꯏꯒꯤ office Sparkle Educational Service, second floor, North East Window TV Building, ꯍꯠꯇꯥ, new Checkon road, Imphal ꯏꯁ꯭ꯠ, ꯃꯅꯤꯄꯨꯔꯗ ꯂꯦꯡꯁꯤꯟꯕꯤꯔꯛꯎ꯫ ꯅꯣꯔꯠ ꯏꯁ꯭ꯠ ꯋꯤꯟꯗꯣ ꯃꯤꯠꯌꯦꯡ ꯇꯥꯕꯤꯔꯤꯕ ꯃꯌꯥꯝ ꯄꯨꯝꯅꯃꯛꯄꯨ ꯇꯔꯥꯝꯅ ꯑꯣꯛꯆꯔꯤ꯫ ꯍꯧꯖꯤꯛ ꯃꯄꯥꯟ ꯂꯝꯒꯤ ꯊꯕꯛꯀꯤ ꯄꯥꯎ ꯄꯤꯖꯔꯤ꯫ ꯑꯍꯥꯟꯕꯗ, ꯑꯊꯨꯕꯒꯤ ꯑꯣꯏꯅ ꯗꯨꯕꯥꯏꯒꯤ ꯋꯦꯌꯔꯍꯥꯎꯁ ꯋꯥꯔꯀꯔꯒꯤ ꯊꯕꯛ ꯀꯧꯔꯤ꯫ ꯍꯥꯏꯔꯤꯕ ꯊꯕꯛ ꯑꯁꯤ ꯑꯦꯄ꯭ꯂꯥꯏ ꯇꯧꯕꯤꯅꯤꯡꯕ ꯃꯤꯑꯣꯏꯁꯤꯡꯅ presentable and good communication skill ꯂꯩꯕꯇ ꯅꯠꯇꯅ ꯃꯁꯥꯒꯤ ꯆꯍꯤ 21ꯗꯒꯤꯅ 37 ꯐꯥꯎꯕꯗ ꯂꯩꯕ ꯑꯣꯏꯕꯤꯒꯗꯕꯅꯤ꯫ ꯍꯥꯏꯔꯤꯕ ꯊꯕꯛ ꯑꯁꯤꯒꯤ ꯄꯤꯖꯔꯤꯕ ꯈꯨꯗꯣꯡꯆꯥꯕꯁꯤꯡ ꯑꯗꯨꯗꯤ per day 12 hours duty hours ꯑꯣꯏꯖꯒꯅꯤ꯫ ꯄꯔ ꯋꯤꯛꯇ 6 ꯗꯦꯖ ꯗ꯭ꯌꯨꯇꯤ ꯑꯣꯏꯖꯒꯅꯤ꯫ 2 ꯌꯔꯁ ꯋꯥꯔꯛ ꯚꯤꯖꯥ ꯄꯤꯖꯒꯅꯤ꯫ ꯂꯣꯏꯅꯅ ꯑꯦꯀꯣꯃꯣꯗꯦꯁꯟ ꯑꯦꯟ ꯇ꯭ꯔꯥꯟꯁꯄꯣꯔꯇꯦꯁꯟ ꯄꯤꯖꯕꯇ ꯅꯠꯇꯅ ꯃꯦꯗꯤꯀꯦꯜ ꯑꯦꯟ ꯏꯟꯁꯨꯔꯦꯟꯁꯁꯨ ꯄꯤꯖꯒꯅꯤ꯫ ꯍꯥꯏꯔꯤꯕ ꯊꯕꯛ ꯑꯁꯤꯒꯤ ꯊꯥꯒꯤ ꯑꯣꯏꯕ ꯁꯦꯂꯔꯤ 27,000ꯇꯒꯤ ꯍꯧꯖꯒꯅꯤ꯫ ꯑꯅꯤꯁꯨꯕꯗ, ꯌꯨꯅꯥꯏꯇꯦꯗ ꯑꯔꯕ ꯏꯃꯤꯔꯦꯠꯀꯤ ꯗ꯭ꯔꯥꯏꯚꯔꯒꯤ ꯊꯕꯛ ꯀꯧꯔꯤ꯫ ꯍꯥꯏꯔꯤꯕ ꯊꯕꯛ ꯑꯁꯤ ꯑꯦꯄ꯭ꯂꯥꯏ ꯇꯧꯕꯤꯅꯤꯡꯕ ꯃꯤꯑꯣꯏꯁꯤꯡꯅ ꯏꯟꯗꯤꯌꯟ ꯀꯥꯔ ꯂꯥꯏꯁꯦꯟꯁꯀ ꯂꯣꯏꯅꯅ ꯒꯜꯐꯀꯤ ꯂꯥꯏꯁꯦꯟꯁ ꯂꯩꯕ ꯑꯣꯏꯒꯗꯕꯅꯤ ꯑꯃꯁꯨꯡ ꯕꯦꯁꯤꯛ ꯏꯪꯂꯤꯁ ꯀꯝꯃ꯭ꯌꯨꯅꯤꯀꯦꯁꯟ ꯂꯩꯒꯗꯕꯅꯤ꯫ ꯍꯥꯏꯔꯤꯕ ꯊꯕꯛ ꯑꯁꯤꯒꯤ ꯏꯟꯗꯤꯌꯟ ꯂꯥꯏꯁꯦꯟꯁ ꯄꯥꯏꯕꯤꯕ ꯃꯤꯑꯣꯏꯁꯤꯡꯒꯤ ꯊꯥꯒꯤ ꯑꯣꯏꯕ ꯁꯦꯂꯔꯤꯗꯤ 50,000ꯗꯒꯤ ꯍꯧꯖꯒꯅꯤ꯫ ꯒꯜꯐ ꯂꯥꯏꯁꯦꯟꯁ ꯄꯥꯏꯕ ꯃꯤꯑꯣꯏꯁꯤꯡꯒꯤ ꯊꯥꯒꯤ ꯑꯣꯏꯕ ꯁꯦꯂꯔꯤ 55,000ꯗꯒꯤ ꯍꯧꯖꯒꯅꯤ꯫ ꯑꯍꯨꯝꯁꯨꯕꯗ, ꯕꯦꯍꯔꯟ ꯋꯥꯇꯔ ꯄꯥꯔꯛꯀꯤ ꯐꯤꯃꯦꯜ ꯔꯤꯇꯦꯜ ꯁ꯭ꯇꯥꯐ 10 ꯀꯧꯔꯤ꯫ ꯍꯥꯏꯔꯤꯕ ꯊꯕꯛ ꯑꯁꯤ ꯑꯦꯄ꯭ꯂꯥꯏ ꯇꯧꯕꯤꯅꯤꯡꯕ ꯃꯤꯑꯣꯏꯁꯤꯡꯅ ꯔꯤꯇꯦꯜ ꯑꯦꯛꯁꯄꯤꯔꯤꯌꯦꯟꯁ ꯂꯩꯕꯒ ꯂꯣꯏꯅꯅ ꯌꯥꯝꯗ꯭ꯔꯕꯗ 165 ꯁꯦꯟꯇꯤꯃꯤꯇꯔꯒꯤ ꯆꯥꯡꯗ ꯋꯥꯡꯕ ꯑꯣꯏꯕꯤꯒꯗꯕꯅꯤ꯫ ꯊꯕꯛ ꯑꯁꯤ ꯇꯧꯕ ꯃꯤꯑꯣꯏꯁꯤꯡꯅ ꯄꯤꯔꯤꯕ ꯈꯨꯗꯣꯡꯆꯥꯕꯁꯤꯡ ꯑꯗꯨꯗꯤ ꯑꯦꯀꯣꯃꯣꯗꯦꯁꯟ, ꯇ꯭ꯔꯥꯟꯁꯄꯣꯔꯇꯦꯁꯟ ꯑꯗꯨꯒ ꯗ꯭ꯌꯨꯇꯤ ꯃꯤꯜꯁꯨ ꯄꯤꯖꯒꯅꯤ꯫ ꯍꯥꯏꯔꯤꯕ ꯊꯕꯛ ꯑꯁꯤ ꯊꯥꯒꯤ ꯑꯣꯏꯕ ꯁꯦꯂꯔꯤ 97,000ꯇꯒꯤ ꯍꯧꯖꯒꯅꯤ꯫ ꯑꯀꯨꯞꯄ ꯃꯔꯣꯜꯒꯤꯗꯃꯛꯇ 7005273217 ꯅꯠꯇ꯭ꯔꯒ 9366230077 ꯅꯠꯇ꯭ꯔꯒ ꯑꯩꯈꯣꯏꯒꯤ office, North East Window TV Building, ꯍꯠꯇꯥ, new Checkon ꯔꯣꯗꯇ ꯂꯦꯡꯁꯤꯟꯕꯤꯔꯛꯎ꯫